ꯃꯌꯥꯝꯕꯨ ꯈꯨꯔꯨꯝꯖꯔꯤ꯫ ꯏꯝꯄꯦꯛ ꯇꯤꯚꯤꯅ ꯄꯔꯦꯡ ꯅꯥꯏꯅ ꯁꯟꯗꯣꯛꯆꯔꯤꯕ ꯈꯪꯃꯤꯟꯅꯁꯤ ꯃꯅꯤꯄꯨꯔꯒꯤ ꯊꯧꯔꯝ ꯑꯁꯤꯕꯨ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯑꯍꯥꯟꯕꯃꯛꯇꯗ ꯀꯔꯅꯦꯜ ꯁꯝꯕꯥꯟꯗꯨꯔꯥꯝꯅ ꯇꯔꯥꯝꯅ ꯑꯣꯛꯆꯔꯤ꯫ ꯉꯁꯤꯒꯤ ꯑꯦꯄꯤꯁꯣꯗ ꯑꯁꯤꯗꯁꯨ ꯑꯩꯈꯣꯏꯅ ꯌꯥꯝꯅ ꯁ꯭ꯄꯦꯁꯦꯜ ꯑꯣꯏꯕ ꯒꯦꯁ ꯑꯃꯈꯛ ꯃꯤꯌꯥꯝꯒꯤꯗꯃꯛꯇ ꯄꯨꯗꯨꯅ ꯂꯥꯛꯆꯔꯤ꯫ She is a fashion designer and she has redefined fashion designing in Manipur. Ladies and gentlemen, without further ado, please welcome Miss Richana Khumanthem, creative director of Khumanthem Designs. Thank you, Colonel. ꯌꯥꯝ ꯐꯖꯅꯁꯨ ꯍꯥꯏꯕꯤꯈ꯭ꯔꯦ꯫ ꯆꯦ, ꯑꯩꯈꯣꯏꯅ ꯍꯥꯏꯕꯗꯗꯤ ꯋꯥꯠꯍꯧꯕ ꯍꯥꯏꯕ ꯇꯥꯔꯦꯀꯣ꯫ ꯑꯗꯨꯕꯨ ꯆꯦ, ꯑꯩꯈꯣꯏꯅ ꯀꯨꯏꯔꯦ ꯑꯩꯅ ꯆꯦꯒꯤ ꯋꯔꯛꯁꯦ ꯁ꯭ꯇꯗꯤ ꯇꯧꯖꯔꯛꯄꯁꯦ ꯍꯥꯏꯕ ꯇꯥꯔꯦ꯫ ꯕꯠ ꯇꯟꯖꯥ ꯆꯥꯅꯈꯤꯗꯕ ꯍꯥꯏ ꯇꯥꯔꯦ꯫ ꯀꯣꯚꯤꯗ ꯑꯃꯨꯛ ꯂꯩꯁꯟꯒꯦ, ꯑꯃꯃꯨꯛ ꯂꯩꯁꯟꯒꯦꯀꯣ꯫ ꯑꯗꯣ ꯉꯁꯤꯗꯤ ꯐꯥꯏꯅꯦꯜꯂꯤ ꯆꯦꯒ ꯐꯝꯃꯤꯟꯅꯔꯒ ꯑꯩꯈꯣꯏ ꯋꯥꯔꯤ ꯋꯥꯇꯥꯏ ꯁꯥꯟꯅꯕꯒꯤ ꯇꯟꯖꯥꯁꯨ ꯐꯪꯖꯔꯦ꯫ Thank you so much for your time, ꯆꯦ꯫ Thank you for having me. ꯍꯣꯏ, ꯆꯦ, ꯑꯗꯣ ꯋꯥꯔꯤꯁꯦ ꯍꯧꯗꯣꯛꯄ ꯑꯣꯏꯅ ꯑꯩꯈꯣꯏꯅ ꯈꯪꯖꯅꯤꯡꯕꯁꯦ ꯆꯦꯒꯤ ꯈꯨꯃꯟꯊꯦꯝ ꯗꯤꯖꯥꯏꯟꯁꯦ, ꯍꯣꯏ꯫ ꯁꯤꯒꯤ ꯖꯔꯅꯤꯁꯦ ꯍꯥꯏꯕ ꯇꯥꯔꯦ, ꯀꯃꯥꯏꯅ ꯍꯧꯔꯛꯈꯤꯕꯅꯣ, ꯃꯥꯒꯤ ꯏꯅꯤꯁꯤꯌꯦꯜ ꯁ꯭ꯇꯦꯖꯇꯨꯗꯒꯤ ꯍꯧꯖꯤꯛ ꯐꯥꯎꯕ ꯁ꯭ꯇꯦꯟ ꯇꯧꯔꯒ ꯂꯩꯕꯤꯔꯤꯕꯁꯦ, ꯁꯤꯒꯤ ꯃꯇꯥꯡꯗ ꯑꯝꯇꯪ ꯋꯥꯔꯤ ꯂꯤꯕꯤꯌꯨ꯫ ꯍꯣꯏ꯫ ꯈꯨꯃꯟꯊꯦꯝꯁꯦ 2014ꯗ ꯍꯧꯖꯔꯛꯈꯤꯕꯅꯦ꯫ ꯑꯗꯣ ꯁꯤꯒꯤ ꯃꯃꯥꯡꯗ I always had an interest in the traditional textiles and stories and myths of Manipur. ꯍꯥꯏꯕꯗꯤ ꯑꯩꯈꯣꯏ ꯋꯥꯔꯤ, ꯑꯦꯅꯤ ꯑꯩꯈꯣꯏꯅ ꯐꯤ ꯑꯃ ꯍꯦꯛꯇ ꯂꯧꯈꯠꯁꯦꯕ, ꯇꯦꯛꯁꯇꯥꯏꯜꯁꯦꯀꯣ, ꯃꯩꯇꯩꯒꯤ ꯑꯣꯏꯔꯁꯨ, ꯑꯗꯒꯤ ꯑꯇꯩ ꯇ꯭ꯔꯥꯏꯕꯀꯤ ꯑꯣꯏꯔꯁꯨ꯫ ꯑꯗꯣ there's always a story behind it. ꯍꯥꯏꯗꯤ ꯀꯃꯥꯏꯅ ꯇꯧꯔꯒ ꯃꯥꯒꯤ ꯃꯌꯦꯛꯇꯣ ꯊꯣꯛꯂꯛꯈꯤꯕꯅꯣ, ꯐꯤꯁꯦ ꯀꯃꯥꯏꯅ ꯇꯧꯔꯒ ꯑꯣꯏꯔꯛꯈꯤꯕꯅꯣꯁꯦ, ꯁꯤꯗ ꯌꯥꯝꯅ ꯏꯟꯇꯔꯦꯁ ꯂꯩꯖꯔꯛꯄ꯫ ꯑꯗꯨꯒ 2013ꯗꯒꯤ ꯍꯧꯔꯒ 2014 ꯐꯥꯎꯗ NID ꯑꯍꯃꯗꯥꯕꯥꯗꯇ ꯑꯩꯁꯦ ꯄ꯭ꯔꯣꯖꯦꯛ ꯑꯃ ꯌꯥꯎꯖꯩ꯫ ꯁꯤꯗ ꯄ꯭ꯔꯣꯖꯦꯛꯁꯤꯅ IGNCAꯅ ꯐꯟ ꯇꯧꯕ ꯄ꯭ꯔꯣꯖꯦꯛ ꯑꯣꯏꯕ, ꯅꯣꯔꯠ ꯏꯁ ꯇꯦꯛꯁꯇꯥꯏꯜꯁꯀꯤ ꯃꯇꯥꯡꯗ ꯂꯥꯏꯔꯤꯛ ꯑꯃ ꯐꯣꯡꯕꯒꯤ꯫ ꯍꯥꯏꯗꯤ ꯃꯣꯏꯁꯦ ꯅꯣꯔꯠ ꯏꯁꯀꯤ ꯁ꯭ꯇꯦꯠ ꯃꯈꯜ ꯃꯈꯜꯗ ꯆꯠꯂꯒ ꯔꯤꯁꯔꯆ ꯇꯧꯋꯦꯕ, ꯚꯤꯂꯦꯖꯇ ꯆꯠꯂꯒ, ꯑꯗ ꯋꯤꯚꯔ ꯃꯌꯥꯝꯒ ꯇꯣꯠꯅ ꯆꯥꯟꯅꯔꯒ ꯂꯩꯔꯒ꯫ ꯑꯗꯨ ꯆꯍꯤ ꯑꯃꯒꯤ ꯄ꯭ꯔꯣꯖꯦꯛꯅꯦ꯫ ꯁꯤꯗ ꯑꯩꯅ ꯌꯥꯝ ꯂꯛꯀꯤꯂꯤ ꯑꯩꯁꯦ ꯃꯅꯤꯄꯨꯔꯒꯤ ꯐꯪꯉꯒ ꯁꯤꯗ ꯏꯟꯚꯣꯜꯚ ꯑꯣꯏꯈꯤꯕ꯫ ꯑꯗꯒꯤ ꯑꯗꯨꯗꯒꯤ ꯑꯃꯨꯛ ꯍꯦꯟꯅ ꯑꯩꯉꯣꯟꯗ ꯀꯩꯅꯣ ꯇꯧꯔꯦ, ꯏꯟꯇꯔꯦꯁꯁꯦ ꯂꯩꯍꯟꯈ꯭ꯔꯦꯕ꯫ ꯍꯥꯏꯕꯗꯤ ꯐꯝꯃꯤꯟꯅꯔꯒ ꯒ꯭ꯔꯥꯎꯟ ꯋꯔꯛꯇ ꯇꯧꯔꯛꯄ ꯀꯥꯟꯗꯗꯤ ꯗꯤꯐ꯭ꯔꯦꯟꯁ ꯑꯩꯈꯣꯏꯅ ꯎꯔꯤꯗꯨꯒ ꯌꯥꯝꯅ ꯂꯩꯔꯛꯄ꯫ ꯑꯗꯨꯅ 2014ꯒꯤ ꯑꯣꯒꯁꯇꯒꯤ ꯍꯧꯖꯔꯛꯈꯤꯕꯅꯦ ꯈꯨꯃꯟꯊꯦꯝꯒꯤꯁꯦ꯫ ꯍꯧꯔꯛꯄꯗꯗꯤ ꯑꯩꯅꯦ, ꯑꯗꯒꯤ ꯑꯩꯈꯣꯏꯒꯤ ꯃꯥꯁꯇꯔ ꯇꯦꯂꯔ ꯍꯥꯏꯇꯥꯔꯦ, ꯍꯧꯖꯤꯛꯁꯨ ꯑꯗꯨꯝ ꯌꯥꯎꯔꯤ, 9 years he has been with me, Master ꯁꯔꯠ꯫ ꯑꯗꯒꯤ ꯑꯦꯝꯕ꯭ꯔꯣꯏꯗ꯭ꯔꯤꯒꯤ ꯑꯉꯥꯡ ꯅꯨꯄꯤ ꯃꯆꯥ ꯑꯃꯈꯛꯇ, ꯑꯩꯈꯣꯏ ꯑꯍꯨꯝ ꯇꯧꯔꯒ ꯇꯧꯔꯛꯄꯅꯦ ꯍꯥꯟꯅ꯫ ꯑꯗꯣ ꯍꯧꯖꯤꯛꯁꯤꯅ ꯑꯃꯨꯛ ꯑꯩꯈꯣꯏ ꯃꯤ ꯂꯩꯔꯤꯁꯦ ꯃꯉꯥ ꯂꯩ, ꯄꯔꯃꯅꯦꯟꯠ ꯑꯣꯏꯅ꯫ ꯑꯗꯒꯤ ꯀꯣꯟꯇ꯭ꯔꯦꯛꯇꯅ 15 ꯁ꯭ꯇꯥꯐꯃꯨꯛ ꯑꯗꯨꯃꯥꯏꯅ ꯇꯧꯔꯒ ꯂꯩ꯫ ꯑꯗꯒꯤ ꯀꯣꯜꯀꯇꯥꯗꯁꯨ ꯐꯦꯛꯇ꯭ꯔꯤ ꯇꯥꯏ ꯑꯞ ꯇꯧꯔꯒ ꯂꯩꯕ ꯌꯥꯎꯋꯦ꯫ ꯁꯤꯒꯤꯁꯤꯅ ꯑꯃꯨꯛ ꯈꯨꯃꯟꯊꯦꯝꯒꯤ ꯕ꯭ꯔꯥꯟꯁꯤꯅ ꯍꯦꯟꯂꯨꯝ ꯐꯣꯀꯁ ꯑꯣꯏꯕ, ꯑꯗꯒꯤ women's wear, it's a very niche market. ꯑꯗꯨꯒ ꯑꯗꯨ ꯅꯠꯇꯕꯗ ꯑꯩꯈꯣꯏ ꯕ꯭ꯔꯥꯟꯆ ꯑꯃꯒ ꯂꯩ, ꯋꯥꯔꯤ ꯌꯨꯅꯤꯇꯦꯛꯁ ꯍꯥꯏꯅ꯫ ꯋꯥꯔꯤ ꯌꯨꯅꯤꯇꯦꯛꯁꯁꯤꯅ ꯑꯩꯈꯣꯏꯅ ꯀꯣꯚꯤꯗ ꯃꯅꯨꯡꯗ ꯍꯧꯖꯔꯛꯈꯤꯕ ꯄꯣꯠ ꯑꯣꯏꯕ꯫ ꯀꯣꯚꯤꯗ ꯃꯅꯨꯡꯁꯤꯗ ꯑꯩꯈꯣꯏꯅ PPE ꯁꯥꯕ ꯍꯧꯖꯔꯛꯈꯤ, and we were the first private firm in North East India ꯑꯩꯈꯣꯏ ꯁꯔꯇꯤꯐꯥꯏꯗ PPE ꯄꯤꯕ ꯍꯧꯕꯁꯦ꯫ ꯑꯗꯨꯅ ꯁꯤꯗꯒꯤ ꯍꯧꯔꯛꯄꯗꯒꯤ, ꯁꯤꯒꯤ ꯍꯤꯔꯝꯁꯤꯗ, ꯁꯤꯗ ꯀꯨꯝꯊꯔꯛꯄꯗꯒꯤ ꯑꯩꯈꯣꯏꯁꯦ ꯀ꯭ꯋꯥꯂꯤꯇꯤ ꯂꯩꯕ ꯌꯨꯅꯤꯐꯣꯔꯝꯁꯦ ꯃꯅꯤꯄꯨꯔꯗ, ꯑꯦꯁꯄꯦꯁꯦꯜꯂꯤ ꯍꯣꯁꯄꯤꯇꯥꯜꯒꯤ ꯑꯣꯏꯕ, ꯁꯤꯒꯤꯁꯦ ꯄꯥꯛꯅ ꯐꯪꯗꯕ, ꯑꯌꯥꯝꯕꯅ ꯃꯄꯥꯟꯗꯒꯤ ꯂꯣꯏ ꯆꯦꯜꯂꯦꯕ꯫ ꯁꯨꯔꯠꯀꯨꯝꯕ, ꯑꯗꯒꯤ ꯕꯜꯛꯇ ꯆꯦꯟꯕꯁꯦ, ꯁꯤꯒꯤ ꯒꯦꯞꯁꯤꯃ, ꯃꯥꯔꯀꯦꯠ ꯒꯦꯞꯁꯤꯃ ꯊꯦꯡꯅꯖꯔꯛꯄ꯫ ꯑꯗꯒꯤꯁꯨ ꯋꯥꯔꯤ ꯌꯨꯅꯤꯇꯦꯛꯁꯦ ꯍꯧꯖꯔꯛꯈꯤꯕꯅꯦ꯫ ꯑꯗꯨꯅ ꯍꯧꯖꯤꯛ ꯁ꯭ꯀꯨꯜ ꯑꯗꯒꯤ ꯍꯣꯁꯄꯤꯇꯥꯜ ꯃꯌꯥꯝ ꯇꯥꯏ ꯑꯞ ꯇꯧꯔꯒ ꯋꯥꯔꯤ ꯌꯨꯅꯤꯇꯦꯛꯁꯤꯅ ꯑꯩꯈꯣꯏꯒꯤ ꯌꯨꯅꯤꯠ ꯑꯃ ꯇꯣꯉꯥꯟꯅ ꯂꯩꯔꯦ꯫ ꯈꯨꯃꯟꯊꯦꯝꯒꯤꯁꯤꯅ ꯑꯦꯛꯁꯀ꯭ꯂꯨꯁꯤꯞ ꯑꯣꯏꯅ ꯇꯣꯉꯥꯟꯅ ꯑꯃ ꯂꯩꯔꯒ ꯁꯤꯒꯤ ꯕ꯭ꯔꯥꯟꯆ ꯑꯅꯤꯁꯦ ꯍꯧꯖꯤꯛ ꯑꯣꯄꯔꯦꯠ ꯇꯧꯔꯤ꯫ ꯌꯥꯝ ꯅꯨꯡꯉꯥꯏ ꯇꯥꯖꯕ ꯃꯇꯝꯗ, ꯌꯥꯝꯅꯁꯨ ꯁꯛꯁꯦꯁꯐꯨꯜꯂꯤꯁꯨ ꯑꯩꯈꯣꯏꯅ ꯑꯅꯤꯃꯛꯁꯦ ꯑꯗꯨꯝ ꯑꯣꯄꯔꯦꯠ ꯇꯧꯕꯁꯨ ꯑꯩꯈꯣꯏꯅ ꯎꯖꯩ ꯍꯥꯏꯕ ꯇꯥꯔꯦ꯫ ꯏꯟ ꯃꯦꯅꯤ ꯍꯣꯁꯄꯤꯇꯥꯜꯁ ꯃꯌꯥꯝꯗ, ꯃꯦꯅꯤ ꯁ꯭ꯀꯨꯜꯁ ꯃꯌꯥꯝꯗ ꯑꯩꯈꯣꯏꯒꯤ ꯈꯨꯃꯟꯊꯦꯝꯒꯤ ꯄ꯭ꯔꯣꯗꯛ ꯃꯌꯥꯝꯁꯦ ꯑꯩꯈꯣꯏꯅ ꯑꯗꯨꯝ ꯎꯖꯔꯤ ꯍꯥꯏꯕ ꯇꯥꯔꯦ꯫ ꯌꯥꯝ ꯅꯨꯡꯉꯥꯏꯖꯩ꯫ ꯑꯗꯨꯕꯨ ꯈꯨꯃꯟꯊꯦꯝꯗ ꯑꯃꯨꯛ ꯐꯣꯀꯁ ꯇꯧꯖꯔꯛꯄ ꯃꯇꯝꯗ, ꯆꯦ ꯔꯤꯆꯥꯅꯥ, ꯑꯩꯈꯣꯏꯒꯤ ꯈꯨꯃꯟꯊꯦꯝꯒꯤ ꯃꯥꯒꯤ ꯑꯦꯝꯁꯦ ꯁꯤꯗꯤ ꯀꯔꯤꯅꯣ ꯍꯥꯏꯕꯗꯣ ꯑꯝꯇ ꯍꯥꯏꯕꯤꯌꯨ꯫ ꯈꯨꯃꯟꯊꯦꯝꯒꯤ ꯑꯦꯝꯁꯦ, ꯑꯩꯈꯣꯏꯒꯤ ꯒꯥꯔꯃꯦꯟꯁꯦ ꯌꯥꯝ ꯀꯝꯐꯣꯔꯇꯦꯕꯜ ꯑꯣꯏꯕ ꯒꯥꯔꯃꯦꯟ, ꯏꯁꯥꯗ, it should, I feel ꯀꯝꯐꯔꯠꯁꯦ ꯁꯤꯅ ꯄ꯭ꯔꯥꯏꯌꯣꯔꯤꯇꯤ ꯑꯣꯏꯌꯦꯕ꯫ Fashion is again secondary. ꯐꯦꯁꯟꯗꯤ it all again depends on how you carry yourself. So ꯑꯩꯈꯣꯏꯒꯤ ꯍꯛꯆꯥꯡꯁꯤꯒ ꯆꯨꯁꯟꯅꯕ ꯌꯥꯕ ꯄꯣꯠ ꯍꯥꯏꯇꯥꯔꯦ, ꯁꯤꯟꯊꯦꯇꯤꯛꯀꯨꯝꯕ, ꯅꯥꯏꯂꯣꯟꯒꯨꯝꯕ, which contributes to pollution, ꯂꯦꯟꯐꯤꯜꯗ ꯆꯠꯇꯣꯏꯅꯦ ꯂꯣꯏꯅꯃꯛ ꯄꯣꯂꯤꯁꯇꯔꯒꯤ ꯄꯣꯠꯁꯦ꯫ ꯑꯗꯒꯤ ꯏꯁꯥꯗ ꯁꯦꯠꯄꯗꯁꯨ ꯅꯨꯡꯉꯥꯏꯇꯕ ꯄꯣꯠ ꯑꯣꯏꯕ, ꯁꯤꯒꯨꯝꯕꯁꯦ ꯑꯦꯚꯣꯏꯗ ꯇꯧꯔꯒ how to be more natural, ꯀꯃꯥꯏꯅ ꯇꯧꯔꯒ ꯐꯤꯁꯦ ꯀꯝꯐꯣꯔꯇꯦꯕꯜ ꯑꯣꯏꯕ, ꯕ꯭ꯔꯤꯗꯦꯕꯜ ꯑꯣꯏꯕ, ꯑꯗꯒꯤ when you move restrict ꯇꯧꯗꯕ꯫ ꯑꯗꯨꯅ ꯈꯨꯃꯟꯊꯦꯝꯒꯤꯁꯦ ꯐꯥꯔꯁ ꯑꯦꯟ ꯐꯣꯔꯃꯣꯁ ꯀꯝꯐꯔꯠꯁꯤꯅ ꯃꯥꯏꯟꯗ ꯊꯝꯃꯒ ꯗꯤꯖꯥꯏꯟ ꯇꯧꯖꯕ ꯄꯣꯠ ꯑꯣꯏ꯫ ꯁꯦꯀꯦꯟꯂꯤ, ꯅꯦꯆꯔꯦꯜ ꯑꯣꯏꯕ ꯄꯣꯠ, ꯅꯦꯆꯔꯦꯜ ꯑꯣꯏꯕ ꯇꯦꯛꯁꯇꯥꯏꯜꯁ ꯑꯩꯈꯣꯏꯁꯦ ꯑꯌꯥꯝꯕꯅ ꯀꯣꯇꯟ ꯌꯨꯁ ꯇꯧꯋꯦ꯫ ꯁꯤꯜꯛꯁꯨ ꯃꯔꯛ ꯃꯔꯛꯇ ꯇꯧꯋꯦ, but main focus is cotton. ꯑꯗꯨꯃꯥꯏꯅ ꯇꯧꯔꯒ ꯇꯧꯖꯩ꯫ ꯍꯣꯏ, ꯌꯥꯝ ꯅꯨꯡꯉꯥꯏꯖꯩ ꯆꯦ꯫ ꯑꯗꯨꯒ ꯑꯩꯈꯣꯏꯅ ꯁꯤꯒꯤ ꯃꯇꯥꯡꯁꯤꯗ ꯑꯩꯈꯣꯏꯅ ꯑꯃꯨꯛ ꯋꯥꯔꯤ ꯃꯈꯥ ꯇꯥꯖꯔꯛꯄ ꯃꯇꯝꯗ ꯍꯥꯏꯕ ꯇꯥꯔꯦꯀꯣ, ꯆꯦ, ꯁꯤꯒꯤ ꯈꯨꯃꯟꯊꯦꯝꯅ ꯍꯧꯖꯤꯛ ꯌꯨꯁ ꯇꯧꯔꯤꯕ ꯑꯩꯈꯣꯏꯒꯤ ꯇꯦꯛꯁꯇꯥꯏꯜ ꯍꯥꯏꯕ ꯇꯥꯔꯦꯀꯣ, ꯇꯦꯛꯁꯇꯥꯏꯜ ꯃꯌꯥꯝꯁꯤꯗ ꯑꯗꯨꯝ ꯑꯩꯈꯣꯏꯒꯤ ꯂꯣꯀꯦꯜꯂꯤ ꯃꯦꯗ ꯑꯣꯏꯕ ꯇꯦꯛꯁꯇꯥꯏꯜ ꯃꯌꯥꯝꯗꯒꯤ ꯑꯗꯨꯝ ꯀ꯭ꯔꯤꯌꯦꯠ ꯇꯧꯕꯤꯕ꯭ꯔꯥ, ꯅꯠꯇ꯭ꯔꯀꯥꯟꯗ ꯑꯩꯈꯣꯏ ꯁꯤꯒꯤ ꯇꯦꯛꯁꯇꯥꯏꯜꯁꯤꯁꯨ ꯁꯤꯒꯤ ꯃꯇꯥꯡꯗꯁꯨ ꯍꯥꯏꯕꯤꯌꯨ꯫ ꯑꯣꯀꯦ꯫ ꯑꯩꯈꯣꯏꯒꯤꯁꯦ ꯂꯣꯏꯅꯃꯛ ꯍꯦꯟꯂꯨꯝꯅꯦ꯫ ꯈꯨꯃꯟꯊꯦꯝꯒꯤꯗꯤ 100% ꯍꯦꯟꯂꯨꯝꯅꯦ꯫ ꯑꯗꯨꯒ ꯋꯥꯔꯤꯒꯤꯅ ꯑꯃꯨꯛ ꯇꯣꯉꯥꯟꯈꯔꯦ꯫ ꯃꯥꯒꯤꯗꯤ ꯑꯃꯨꯛ ꯍꯦꯟꯂꯨꯝ ꯑꯣꯏꯔꯛꯄ ꯌꯥꯗꯕꯒꯤ ꯑꯦꯔꯤꯌꯥ ꯑꯃ ꯂꯥꯛꯄ꯫ ꯋꯦꯌꯔ ꯑꯦꯟ ꯇꯤꯌꯔ ꯍꯦꯜꯂꯛꯄ, ꯑꯗꯒꯤ ꯀꯣꯟꯁꯇꯦꯟꯠꯂꯤ ꯋꯥꯁ ꯇꯧꯔꯛꯄ ꯄꯣꯠ ꯑꯣꯏꯕꯅꯤꯅ ꯌꯨꯅꯤꯐꯣꯔꯝꯒꯤꯗꯤ꯫ ꯑꯗꯨꯅ ꯀꯤꯄꯤꯡ ꯗꯦꯠ ꯑꯁꯥꯏꯠ, ꯈꯨꯃꯟꯊꯦꯝꯒꯤꯗꯤ it's 100% hand woven, ꯋꯤꯚꯔꯁꯅ ꯉꯥꯛꯇ ꯇꯧꯕꯅꯦ, ꯄꯥꯋꯔꯂꯨꯝꯒꯤꯁꯨ ꯌꯥꯎꯗꯦ ꯐꯤꯁꯦ꯫ ꯑꯗꯨꯒ ꯑꯩꯈꯣꯏꯅ ꯁꯣꯔꯁ ꯇꯧꯔꯤꯁꯦ ꯃꯅꯤꯄꯨꯔꯗꯒꯤꯁꯨ ꯑꯌꯥꯝꯕ ꯑꯣꯏꯔꯦ, ꯑꯗꯨꯒ ꯀꯣꯜꯀꯇꯥꯒꯤꯁꯨ ꯇꯧꯋꯦ꯫ ꯀꯣꯜꯀꯇꯥꯒꯤ ꯋꯤꯚꯔ ꯈꯔ ꯇꯥꯏ ꯑꯞ ꯇꯧꯕ꯫ ꯑꯩꯈꯣꯏꯅ ꯗꯤꯖꯥꯏꯅꯔ ꯆꯣꯄꯜ 2017ꯗꯒ ꯁ꯭ꯃ꯭ꯔꯤꯇꯤ ꯏꯔꯥꯅꯤꯅ ꯏꯟꯚꯥꯏꯠ ꯇꯧꯔꯒ ꯆꯠꯂꯨꯏ, ꯑꯗꯨꯗꯒ ꯊꯦꯡꯅꯔꯛꯄ ꯋꯤꯚꯔ ꯃꯌꯥꯝꯁꯦ꯫ ꯑꯗꯣ ꯁꯤꯒꯤ ꯒꯚꯔꯟꯃꯦꯟꯠꯀꯤ ꯁꯥꯏꯠꯇꯒꯤꯗꯤ ꯁꯤꯒꯤ ꯁꯞꯄꯣꯔꯠ ꯌꯥꯝ ꯂꯩ, ꯍꯥꯏꯕꯗꯤ ꯑꯩꯈꯣꯏ ꯋꯤꯚꯔ ꯏꯟꯇꯔꯦꯛꯁꯟ ꯇꯧꯕ, ꯑꯗꯣ ꯁꯤꯒꯤ ꯀꯅꯦꯛꯁꯟ ꯃꯌꯥꯝꯁꯦ ꯑꯗꯨꯝ ꯐꯪꯕ ꯉꯝꯃꯦꯕ ꯃꯣꯏꯒꯤ ꯏꯚꯦꯟꯠ, ꯑꯦꯅꯤ ꯏꯚꯦꯟꯠ ꯆꯠꯄ ꯀꯥꯟꯗ꯫ ꯑꯗꯨꯗ ꯊꯦꯡꯅꯔꯛꯈꯤꯕ ꯋꯤꯚꯔ ꯃꯌꯥꯝꯗꯨꯒ ꯇꯥꯏ ꯑꯞ ꯇꯧꯔꯒ ꯑꯗꯨꯝ ꯀꯣꯜꯀꯇꯥꯗꯁꯨ ꯋꯤꯚ ꯇꯧꯋꯦ, ꯑꯗꯒꯤ ꯑꯣꯔꯤꯁꯥꯗꯁꯨ ꯋꯤꯚ ꯇꯧꯕ ꯌꯥꯎꯋꯦ꯫ ꯑꯗꯨꯒ ꯃꯦꯟꯂꯤꯗꯤ ꯃꯅꯤꯄꯨꯔꯗ ꯑꯌꯥꯝꯕ ꯋꯤꯚ ꯇꯧꯕ ꯑꯣꯏꯕ꯫ ꯐꯣꯀꯁ ꯇꯧꯕꯁꯦ꯫ ꯍꯣꯏ꯫ ꯗꯦꯠ ꯃꯤꯟꯁ not ꯑꯣꯟꯂꯤ ꯑꯩꯈꯣꯏꯒꯤ ꯐꯦꯁꯟꯒꯤ ꯁꯤꯅꯥꯔꯤꯑꯣꯁꯤꯗꯁꯨ ꯑꯩꯈꯣꯏꯅ ꯀꯣꯟꯇ꯭ꯔꯤꯕ꯭ꯌꯨꯠ ꯇꯧꯕ ꯅꯠꯇꯅ ꯍꯥꯏꯕ ꯇꯥꯔꯦ, ꯋꯤꯚꯔꯁ ꯃꯌꯥꯝꯁꯤꯒ, ꯇ꯭ꯔꯦꯗꯤꯁꯅꯦꯜ ꯋꯤꯚꯔꯁ ꯍꯥꯏꯕ ꯇꯥꯔꯦꯀꯣ, ꯃꯥꯅꯦ꯫ ꯍꯦꯟ ꯋꯤꯚꯔꯁ ꯃꯌꯥꯝꯁꯤꯗꯁꯨ ꯑꯩꯈꯣꯏꯅ ꯌꯥꯝꯅ ꯐꯣꯀꯁ ꯇꯧꯔꯀꯥꯟꯗ ꯃꯣꯏꯒꯤ ꯁꯁꯇꯦꯅꯦꯕꯤꯂꯤꯇꯤ ꯍꯥꯏꯕ ꯇꯥꯔꯦ, ꯃꯥꯅꯦ, ꯁꯤꯗꯁꯨ ꯑꯩꯈꯣꯏꯅ ꯌꯥꯝ ꯀꯟꯇ꯭ꯔꯤꯕ꯭ꯌꯨꯠ ꯇꯧꯔꯤꯕ ꯑꯗꯨꯒꯨꯝꯕ ꯀꯣꯝꯄꯅꯤ ꯑꯃꯈꯛꯅꯤ ꯇꯥꯖꯕ ꯃꯇꯝꯗ꯫ ꯍꯣꯏ, ꯁꯔꯀꯨꯂꯔ ꯗꯤꯖꯥꯏꯟ ꯀꯧꯋꯦ, ꯍꯥꯏꯕꯗꯤ ꯑꯩꯈꯣꯏꯅ ꯑꯦꯅꯤꯊꯤꯡ ꯑꯩꯈꯣꯏꯅ ꯗꯤꯖꯥꯏꯟ ꯇꯧꯔꯛꯄ, ꯑꯦꯅꯤꯊꯤꯡ ꯑꯩꯈꯣꯏꯅ ꯇꯧꯔꯛꯄꯁꯦ ꯏꯝꯄꯦꯛ ꯂꯥꯛꯇꯣꯏꯅꯦꯕ꯫ ꯁꯣ ꯑꯗꯨꯅ ꯑꯩꯈꯣꯏꯒꯤ ꯀꯥꯔꯕꯟ ꯐꯨꯠꯄ꯭ꯔꯤꯟꯠ ꯌꯥꯔꯤꯈꯩ ꯍꯟꯊꯕ, ꯑꯗꯒꯤ ꯑꯩꯈꯣꯏꯅ ꯀꯩꯅꯣꯝꯃ ꯗꯤꯖꯥꯏꯟ ꯇꯧꯔꯛꯄ ꯀꯥꯟꯗ ꯀꯔꯤ ꯀꯔꯤ ꯀꯅꯥ ꯀꯅꯥ ꯏꯝꯄꯦꯛ ꯇꯧꯒꯦꯁꯦ, ꯍꯥꯏꯕꯗꯤ ꯑꯩꯈꯣꯏꯅ ꯑꯦꯅꯤ ꯃꯤꯜꯗꯒꯤ ꯂꯧꯕ ꯀꯥꯟꯗꯅ ꯀꯅꯥ ꯏꯝꯄꯦꯛ ꯇꯧꯏ, ꯑꯗꯨꯒ ꯋꯤꯚꯔꯗꯒꯤ ꯂꯧꯕ ꯀꯥꯟꯗꯅ ꯋꯤꯚꯔꯗꯣ ꯗꯥꯏꯔꯦꯛ ꯏꯝꯄꯦꯛ ꯇꯧꯗꯣꯏꯅꯦ, ꯃꯣꯏꯒꯤ ꯂꯥꯏꯚꯂꯤꯍꯨꯗꯇ ꯁꯞꯄꯣꯔꯠ ꯇꯧꯗꯣꯏꯅꯦ꯫ ꯁꯤꯒꯤ ꯄꯣꯠ ꯃꯌꯥꯝꯁꯦ ꯂꯣꯏꯅꯃꯛ ꯃꯥꯏꯟꯗ ꯊꯝꯃꯒ ꯑꯩꯈꯣꯏꯁꯦ ꯑꯦꯅꯤ ꯀꯂꯦꯛꯁꯟ ꯇꯧꯕ ꯀꯥꯟꯗ, ꯗꯤꯖꯥꯏꯟ ꯇꯧꯕ ꯀꯥꯟꯗ ꯀꯟꯁꯤꯗꯔ ꯇꯧꯋꯦ ꯍꯥꯏꯇꯥꯔꯦ꯫ ꯅꯣꯠ ꯑꯣꯟꯂꯤ ꯑꯩꯈꯣꯏꯒꯤ ꯃꯤꯠꯀꯤ ꯀꯨꯝꯍꯩ ꯈꯛꯇꯪ ꯅꯠꯇꯕꯤꯗ ꯍꯥꯏꯕ ꯇꯥꯔꯦ, ꯑꯩꯈꯣꯏꯒꯤ ꯏꯟꯚꯥꯏꯔꯟꯃꯦꯟꯠ ꯀꯣꯟꯁꯤꯌꯁ ꯌꯥꯝꯅ ꯑꯣꯏꯔꯀꯥꯟꯗ ꯑꯗꯨꯃꯥꯏꯅ ꯁꯨꯃꯥꯏꯅ ꯀꯣꯟꯇ꯭ꯔꯤꯕ꯭ꯌꯨꯠ ꯇꯧꯔꯒꯦ ꯇꯥꯖꯕ ꯃꯇꯝꯗ ꯍꯥꯏꯇꯥꯔꯦ꯫ ꯑꯩꯈꯣꯏꯗꯁꯨ ꯌꯥꯝ ꯅꯨꯡꯉꯥꯏꯖꯩ꯫ ꯇꯣꯀꯤꯡ ꯕꯦꯛ ꯑꯕꯥꯎꯠ this ꯈꯨꯃꯟꯊꯦꯝꯒꯤ ꯃꯇꯥꯡꯗ ꯑꯃꯨꯛ ꯂꯥꯛꯄ ꯃꯇꯝꯗ, ꯑꯩꯈꯣꯏꯅ ꯈꯨꯃꯟꯊꯦꯝꯗ ꯑꯩꯈꯣꯏꯅ ꯍꯦꯛ ꯌꯦꯡꯕ ꯃꯇꯝꯗ, "ꯑꯦ, ꯁꯤꯗꯤ ꯈꯨꯃꯟꯊꯦꯝꯅꯤ" ꯍꯥꯏ ꯈꯪꯍꯜꯂꯤꯁꯦ ꯆꯦ, ꯂꯣꯒꯣꯗꯅꯦꯕ꯫ ꯍꯣꯏ꯫ ꯑꯗꯣ ꯑꯩꯈꯣꯏꯅ ꯆꯦꯅ ꯉꯁꯥꯏ ꯍꯥꯏꯕꯤꯕꯗꯣ, ꯖꯁ ꯂꯥꯏꯛ ꯑꯩꯈꯣꯏꯒꯤ ꯇꯦꯛꯁꯇꯥꯏꯜꯁ ꯃꯌꯥꯝꯁꯤꯒꯤ ꯑꯩꯈꯣꯏꯅ ꯗꯤꯐ꯭ꯔꯦꯟ ꯁ꯭ꯇꯣꯔꯤꯁ ꯃꯌꯥꯝ ꯑꯃꯈꯛ ꯑꯗꯨꯃꯥꯏꯅ ꯀꯦꯔꯤ ꯇꯧꯕ ꯑꯗꯨꯃꯥꯏꯅ ꯈꯨꯃꯟꯊꯦꯝꯒꯤ ꯑꯣꯏꯅꯁꯨ ꯃꯥꯒꯤ ꯂꯣꯒꯣꯁꯤꯁꯨ ꯌꯥꯝꯅ ꯁ꯭ꯇꯣꯔꯤ ꯑꯃꯈꯛꯁꯨ ꯌꯥꯝ ꯀ꯭ꯔꯤꯌꯦꯠ ꯇꯧꯕꯤꯔꯝꯒꯗꯕ ꯃꯥꯜꯂꯦ꯫ ꯇ꯭ꯔꯦꯗꯤꯁꯅꯦꯂꯤꯁꯨ ꯌꯥꯝꯅ ꯏꯟꯀ꯭ꯂꯥꯏꯟ ꯇꯧꯔꯀꯥꯟꯗ ꯎꯖꯩ ꯍꯥꯏꯕ ꯇꯥꯔꯦ꯫ ꯁꯤꯒꯤ ꯂꯣꯒꯣꯁꯤꯒꯤ ꯃꯇꯥꯡꯗꯁꯨ ꯀꯅꯥꯅ ꯗꯤꯖꯥꯏꯟ ꯇꯧꯕꯤꯕꯅꯣ ꯑꯃꯁꯨꯡ meaning of the logo of the Khumanthem Designs ꯍꯥꯏꯕꯤꯌꯨ꯫ ꯂꯣꯒꯣꯁꯦ ꯑꯩꯒꯤ ꯍꯁꯕꯦꯟ ꯋꯥꯡꯂꯦꯟ ꯈꯨꯟꯗꯣꯡꯕꯝꯅ ꯗꯤꯖꯥꯏꯟ ꯇꯧꯈꯤꯕꯅꯦ꯫ He's a filmmaker, but he's a filmmaker cum businessman. So ꯍꯧꯔꯛꯄ ꯀꯥꯟꯗ ꯑꯩꯅ ꯄꯥꯝꯕ ꯄꯣꯠꯁꯤꯁꯨ ꯍꯦꯛ ꯇꯥꯗꯕ, ꯍꯥꯏꯗꯤ ꯑꯩꯅ ꯀꯩꯅꯣ ꯇꯧꯕ, ꯑꯥꯎꯠꯁꯣꯔꯁ ꯇꯧꯔꯨꯕ ꯀꯥꯟꯗ꯫ So he knows me well. So ꯑꯩꯅ ꯀꯔꯤ ꯄꯥꯝꯃꯤꯅꯣ ꯑꯗꯣ ꯈꯜꯂꯒ ꯃꯥꯅ ꯈꯥꯃꯦꯟ ꯆꯠꯄꯒꯤ ꯗꯤꯖꯥꯏꯟꯁꯦ, ꯈꯥꯃꯦꯟ ꯆꯠꯄꯒꯤ ꯗꯤꯖꯥꯏꯟꯁꯤꯗꯒꯤ ꯀꯩꯅꯣ ꯇꯧꯔꯒ, ꯑꯗꯨꯒꯤ ꯏꯟꯁꯄꯤꯔꯦꯁꯟ ꯂꯧꯔꯒ ꯀꯩꯅꯣ ꯇꯧꯈꯤꯕꯅꯤ, ꯗꯤꯖꯥꯏꯟ ꯇꯧꯈꯤꯕꯅꯦꯕ꯫ ꯑꯗꯣ ꯃꯤ ꯑꯃꯅ ꯑꯣꯕꯖꯔꯞ ꯇꯧꯕꯗ, ꯑꯩꯅ ꯏꯟꯇꯦꯟꯁꯅꯦꯜꯂꯤ ꯇꯧꯕꯗꯤ ꯅꯠꯇꯦ, ꯑꯗꯣ ꯃꯤ ꯑꯃꯅ ꯑꯣꯕꯖꯔꯞ ꯇꯧꯕ ꯀꯥꯟꯗ ꯑꯩꯈꯣꯏꯒꯤ ꯈꯨꯃꯟꯊꯦꯝꯒꯤ ꯂꯣꯒꯣꯒꯤ ꯑꯩꯈꯣꯏꯒꯤ ꯑꯦꯖꯦꯁꯇꯣ ꯄꯦꯔꯤꯁꯀꯤ ꯑꯥꯏꯐꯦꯜ ꯇꯥꯋꯔ ꯃꯥꯜꯂꯦ ꯀꯥꯏꯅ ꯍꯥꯏꯕꯁꯨ ꯌꯥꯎꯈꯤꯀꯣ꯫ ꯑꯗꯨꯅ ꯃꯤ ꯃꯤꯒꯤ ꯏꯟꯇꯔꯄ꯭ꯔꯤꯇꯦꯁꯟꯗꯣ, ꯍꯥꯏꯕꯗꯤ it's a local brand, it's something, ꯈꯥꯃꯦꯟ ꯆꯠꯄꯁꯦ ꯑꯩꯈꯣꯏ ꯌꯥꯝꯅ ꯇ꯭ꯔꯦꯗꯤꯁꯅꯦꯜ ꯑꯣꯏꯕ, one of the most ancient, one of the oldest pattern ꯃꯅꯤꯄꯨꯔꯒꯤ꯫ ꯑꯗꯨꯒꯤꯗꯣ we are taking it international ꯍꯥꯏꯕꯒꯤ ꯀꯩꯅꯣꯗ, ꯀꯣꯟꯁꯦꯞꯇ꯫ It was someone else's explanation, but I think that pretty much sums up what Khumanthem is about. It's about ꯑꯩꯈꯣꯏꯒꯤ ꯐꯖꯔꯕ ꯃꯅꯤꯄꯨꯔꯗ ꯂꯩꯕ ꯇꯦꯛꯁꯇꯥꯏꯜ, ꯑꯗꯒꯤ ꯃꯥꯒꯤ ꯃꯣꯇꯤꯚꯁ, ꯃꯥꯒꯤ ꯁ꯭ꯇꯣꯔꯤꯁ ꯃꯌꯥꯝꯗꯣ we are trying to take it international. We are trying to bring it, you know, to a wider audience. ꯑꯗꯨꯒꯤ ꯑꯦꯝꯗꯨꯅꯦ ꯍꯥꯏꯇꯥꯔꯦ꯫ ꯍꯥꯏꯕꯗꯤ ꯁꯤꯒꯤ ꯑꯦꯝꯁꯤꯁꯨ ꯑꯩꯈꯣꯏꯅ ꯍꯧꯖꯤꯛ ꯐꯥꯎꯕꯗ ꯑꯗꯨꯝ ꯐꯨꯜꯐꯤꯜꯁꯦ ꯌꯥꯝ ꯀꯟꯅ ꯇꯧꯕꯤꯔꯦ ꯍꯥꯏꯕ ꯇꯥꯔꯦꯀꯣ꯫ Thank you. When we look at your profile, ꯑꯩꯈꯣꯏꯅ ꯗꯤꯐ꯭ꯔꯦꯟ ꯗꯤꯐ꯭ꯔꯦꯟ ꯀꯟꯇ꯭ꯔꯤꯁꯀꯤ ꯇꯣꯉꯥꯟ ꯇꯣꯉꯥꯟꯕ ꯃꯐꯝꯁꯤꯡꯁꯤꯗ ꯂꯩꯕ ꯃꯤ ꯃꯌꯥꯝꯁꯤꯅꯁꯨ ꯑꯩꯈꯣꯏ ꯈꯨꯃꯟꯊꯦꯝꯒꯤ ꯋꯔꯛ ꯃꯌꯥꯝꯁꯦ ꯀꯩꯅꯣ ꯇꯧꯔꯀꯥꯟꯗ ꯃꯣꯏꯒꯤ ꯋꯥꯔꯗꯁ ꯑꯣꯐ ꯑꯦꯄ꯭ꯔꯤꯁꯤꯌꯦꯁꯟ ꯃꯌꯥꯝꯁꯨ ꯑꯩꯈꯣꯏꯅ ꯄ꯭ꯔꯣꯐꯥꯏꯜꯗ ꯂꯣꯏꯅ ꯊꯦꯡꯅꯖꯩ ꯍꯥꯏꯇꯥꯔꯦ꯫ I've been very lucky that way. Yeah, congratulations about that. Thank you, thank you. Moving on, ꯆꯦ, ꯑꯃꯨꯛ ꯑꯩꯈꯣꯏꯅ ꯈꯪꯖꯅꯤꯡꯕꯁꯦ, ꯆꯦ ꯔꯤꯆꯥꯅꯥ ꯈꯨꯃꯟꯊꯦꯝꯁꯤꯗꯤ ꯑꯩꯈꯣꯏꯅ ꯂꯣꯏꯅꯃꯛ ꯈꯪꯅ ꯂꯩꯔꯕ ꯃꯐꯝꯅꯦ, ꯕꯠ ꯕꯤꯍꯥꯏꯟ ꯗꯦꯠ ꯑꯩꯈꯣꯏꯅ ꯆꯦꯒꯤ ꯆꯥꯎꯔꯥꯛꯄ ꯕꯥꯏꯑꯣꯗꯥꯇꯥ ꯑꯃꯨꯛ ꯈꯪꯅꯤꯡꯉꯦ꯫ ꯍꯣꯏ꯫ ꯀꯔꯤ ꯂꯝꯗꯒꯤꯅꯣ, ꯍꯧꯖꯤꯛ ꯆꯦꯒꯤ ꯍꯁꯕꯦꯟꯕꯨꯗꯤ ꯍꯧꯖꯤꯛ ꯏꯟꯇ꯭ꯔꯣꯗ꯭ꯌꯨꯁ ꯇꯧꯕꯤꯈ꯭ꯔꯦꯀꯣ꯫ ꯍꯣꯏ꯫ ꯑꯗꯒꯤ ꯆꯦꯒꯤ ꯏꯃꯥ ꯏꯄꯥꯒꯤ ꯃꯤꯡ ꯆꯥꯎꯔꯥꯛꯄ ꯈꯤꯇꯪ ꯕꯥꯏꯑꯣꯗꯥꯇꯥ ꯃꯆꯥ ꯑꯝꯇꯪ ꯍꯥꯏꯕꯤꯌꯨ꯫ ꯑꯧ, ꯑꯩꯁꯦ ꯑꯣꯔꯤꯖꯤꯅꯦꯜꯂꯤ ꯁꯒꯣꯜꯕꯟ ꯃꯣꯏꯔꯥꯡ ꯂꯩꯔꯛꯇꯒꯤ ꯑꯣꯏꯕ꯫ ꯑꯗꯨꯒ ꯑꯩꯅ ꯌꯨꯝ ꯄꯥꯟꯕꯅ ꯋꯥꯡꯈꯩ ꯅꯤꯡꯊꯦꯝ ꯄꯨꯈ꯭ꯔꯤ ꯃꯄꯥꯟꯗ ꯄꯥꯜꯂꯦ꯫ ꯑꯗꯒꯤ ꯑꯩ ꯍꯁꯕꯦꯟ ꯋꯥꯡꯂꯦꯟ ꯈꯨꯟꯗꯣꯡꯕꯝ, he's a film maker. ꯑꯗꯒꯤ ꯑꯩꯈꯣꯏꯒꯤ we are blessed with a little boy. He is 3 years and 5 months now. ꯑꯗꯨꯒ ꯑꯩꯒꯤ ꯏꯃꯥ ꯏꯄꯥꯒꯤ ꯃꯃꯤꯡꯅ, ꯐꯥꯗꯔꯒꯤ ꯃꯃꯤꯡꯅ ꯗꯣꯛꯇꯔ ꯈꯨꯃꯟꯊꯦꯝ ꯔꯇꯟ ꯀꯨꯃꯥꯔ, ꯑꯗꯒꯤ ꯃꯗꯔꯅ ꯗꯣꯛꯇꯔ ꯔꯟꯖꯅꯥ ꯈꯨꯔꯥꯏꯖꯝ꯫ ꯍꯣꯏ, ꯑꯗꯒꯤ ꯑꯩꯒꯤ ꯁꯤꯁꯇꯔ, ꯑꯩꯈꯣꯏ, we are four sisters. So I'm the eldest. ꯑꯗꯨꯒ ꯑꯩꯒꯤ ꯃꯈꯥꯗ ꯑꯉꯥꯡ ꯃꯣꯏ ꯑꯍꯨꯝ ꯑꯃꯒ ꯂꯩ꯫ ꯌꯥꯝ ꯅꯨꯡꯉꯥꯏꯌꯦ ꯆꯦ꯫ ꯁꯨꯝ ꯇꯥꯖꯕ ꯃꯇꯝꯗ ꯍꯥꯏꯕ ꯇꯥꯔꯦꯀꯣ, ꯀꯃꯤꯡ ꯐ꯭ꯔꯣꯝ ꯃꯦꯗꯤꯀꯦꯜ ꯐꯦꯃꯤꯂꯤ ꯍꯥꯏꯕ ꯇꯥꯔꯦꯀꯣ, ꯗꯣꯛꯇꯔꯒꯤ ꯐꯦꯃꯤꯂꯤ ꯑꯃꯈꯛ ꯂꯩꯕ ꯀꯥꯟꯗ, ꯍꯥꯏꯕꯗꯤ ꯆꯦꯁꯤꯅ ꯌꯥꯝꯅ ꯌꯨꯅꯤꯛ ꯑꯣꯏꯔꯀꯥꯟꯗ ꯌꯥꯝꯅ ꯀ꯭ꯔꯤꯌꯦꯇꯤꯞ ꯑꯣꯏꯕ ꯁꯤꯒꯨꯝꯕ ꯐꯤꯜꯁꯤꯗ ꯁꯨꯃꯥꯏꯅ ꯀꯦꯔꯤꯌꯔꯁꯦ ꯆꯨꯁ ꯇꯧꯕꯤꯔꯛꯈꯤꯕ ꯃꯇꯝꯁꯦ, ꯁꯤꯁꯤꯗꯗꯤ ꯑꯩꯈꯣꯏꯒꯤ ꯐꯦꯃꯤꯂꯤꯒꯤ, ꯀꯩ ꯍꯥꯏꯅꯤ, ꯃꯣꯏꯒꯤ ꯋꯥꯈꯜꯂꯣꯟꯁꯦ ꯀꯃꯥꯏꯅ ꯂꯩꯒꯦ ꯍꯥꯏꯕꯗꯨꯒꯤ ꯃꯇꯥꯡꯗꯁꯨ ꯍꯥꯏꯕꯤꯌꯨ꯫ I have been very lucky, whether it comes to family, friends, and, you know, extended family. ꯑꯗꯒꯤ even with my career, ꯑꯗꯨꯝ I meet the right people at the right time. ꯑꯗꯨꯅ ꯑꯗꯨꯒꯤ ꯃꯇꯥꯡꯗꯗꯤ ꯌꯥꯝꯅ ꯂꯛꯀꯤ ꯑꯣꯏ꯫ ꯑꯩꯒꯤ ꯄꯦꯔꯦꯟꯠꯁ ꯌꯥꯝ ꯁꯞꯄꯣꯔꯇꯤꯞ ꯑꯣꯏꯈꯤ, ꯍꯥꯏꯕꯗꯤ ꯑꯩꯒꯤ ꯃꯣꯏꯅ ꯄꯥꯝꯕ ꯅꯠꯇ꯭ꯔꯒ ꯑꯩꯈꯣꯏꯅ ꯁꯤ ꯇꯧꯔꯕꯅꯤꯅ ꯁꯤ ꯇꯧꯗ ꯌꯥꯗꯦ ꯍꯥꯏꯕꯒꯤ ꯄꯣꯠꯇꯣ, ꯁꯣ ꯑꯗꯨ ꯂꯩꯇꯦꯕ꯫ ꯍꯥꯏꯕꯗꯤ ꯑꯩꯁꯦ ꯀꯩ, ꯑꯩꯒꯤ ꯁ꯭ꯀꯤꯜꯁꯦ ꯀꯩꯅꯣ, ꯑꯩꯒꯤ ꯑꯦꯔꯤꯌꯥ ꯑꯣꯐ ꯏꯟꯇꯔꯦꯁꯁꯦ ꯀꯗꯥꯏꯗ ꯂꯩꯒꯦ, ꯁꯤꯁꯨ ꯃꯣꯏꯅ ꯎꯕꯤꯕꯅꯤꯅ ꯑꯗꯨꯝ ꯁꯞꯄꯣꯔꯠ ꯇꯧꯕꯤ, ꯌꯥꯝ ꯐꯖꯅ ꯁꯞꯄꯣꯔꯠ ꯇꯧꯕꯤꯈꯤ꯫ ꯑꯗꯣ ꯑꯦꯅꯤꯊꯤꯡ ꯑꯩꯅ ꯗꯤꯁꯤꯖꯟ ꯂꯧꯕ ꯀꯥꯟꯗ ꯗꯤꯁꯃꯤꯁꯤꯞ ꯑꯣꯏꯗꯕ ꯍꯥꯏꯇꯥꯔꯦ꯫ ꯑꯉꯥꯡꯅꯦ, she knows her path, she knows where she has to go and we'll support her 100% ꯍꯥꯏꯕꯒꯤ ꯄꯣꯠꯁꯦ ꯑꯗꯨꯝ ꯄꯤꯛꯏꯉꯩꯗꯒꯤ ꯎꯔꯛꯄ ꯄꯣꯠ ꯑꯣꯏꯌꯦꯕ꯫ ꯑꯗꯨꯅ ꯁꯞꯄꯣꯔꯠꯀꯤꯗꯤ there was no lack of it. ꯁꯤꯃꯛꯅꯁꯨ ꯍꯥꯏꯕ ꯇꯥꯔꯦ, ꯆꯦ ꯔꯤꯆꯅꯥꯒꯤ ꯍꯧꯖꯤꯛ ꯐꯥꯎꯕꯒꯤ ꯖꯔꯅꯤꯁꯤꯗ ꯁꯛꯁꯦꯁ ꯃꯊꯪ ꯃꯊꯪ ꯁ꯭ꯇꯦꯞ ꯀꯥꯈꯠꯂꯛꯏꯁꯦ꯫ ꯁꯤꯃꯛꯅꯁꯨ ꯑꯦꯠ the ꯁꯦꯝ ꯇꯥꯏꯝ ꯑꯩꯈꯣꯏꯒꯤ ꯈꯨꯃꯟꯊꯦꯝ ꯅꯠꯇꯕ ꯑꯩꯈꯣꯏꯒꯤ ꯋꯥꯔꯤꯁꯤꯅꯁꯨ ꯍꯥꯏꯕ ꯇꯥꯔꯦ, ꯑꯩꯈꯣꯏꯒꯤ ꯃꯦꯗꯤꯀꯦꯜꯒꯤ ꯁꯤꯅꯥꯔꯤꯑꯣꯁꯤꯗꯁꯨ ꯑꯩꯈꯣꯏꯅ ꯏꯟ ꯁꯝ ꯋꯦ ꯀꯣꯟꯇ꯭ꯔꯤꯕ꯭ꯌꯨꯠ ꯌꯥꯝ ꯐꯖꯅ ꯇꯧꯔꯤꯗꯅ꯫ ꯑꯗꯨꯅꯁꯨ ꯑꯗꯨꯝ ꯌꯥꯝꯅꯁꯨ ꯅꯨꯡꯉꯥꯏ ꯁꯤꯒꯤ ꯋꯥꯔꯤ ꯇꯥꯖꯕ ꯃꯇꯝꯗ꯫ ꯆꯦ ꯁꯅꯥ, ꯃꯨꯚꯤꯡ ꯕꯦꯛ, ꯑꯩꯈꯣꯏꯅ ꯆꯦ ꯁꯅꯥꯒꯤ ꯑꯃꯨꯛ ꯑꯩꯈꯣꯏꯅ ꯈꯪꯖꯅꯤꯡꯕꯁꯦ, ꯑꯩꯈꯣꯏꯒꯤ ꯑꯦꯖꯨꯀꯦꯁꯅꯦꯜ ꯕꯦꯛꯒ꯭ꯔꯥꯎꯟ ꯀꯗꯥꯏꯗꯒꯤ ꯇꯝꯕꯤꯔꯛꯈꯤꯕꯒꯦ, ꯐꯦꯁꯟ ꯗꯤꯖꯥꯏꯅꯤꯡꯁꯦ ꯀꯗꯥꯏ ꯇꯝꯕꯤꯔꯛꯈꯤꯕꯒꯦ ꯍꯥꯏꯕꯗꯣ, ꯑꯗꯨꯒꯤ ꯃꯇꯥꯡꯗꯁꯨ ꯍꯥꯏꯕꯤꯌꯨ꯫ ꯑꯩꯁꯦ ꯀ꯭ꯂꯥꯁ 10 ꯐꯥꯎ ꯃꯔꯤꯌꯥ ꯃꯣꯟꯇꯦꯁꯣꯔꯤ ꯀꯣꯏꯔꯦꯡꯒꯩꯗ ꯂꯩꯕꯗꯣ, ꯑꯗꯨꯗ ꯇꯝꯖꯔꯛꯑꯦ꯫ ꯑꯗꯨꯒꯤ ꯃꯇꯨꯡꯗ ꯑꯩꯒꯤ 11 12ꯁꯦ ꯃꯍꯥꯔꯥꯅꯤ ꯒꯥꯌꯇ꯭ꯔꯤ ꯗꯦꯕꯤ, MGD ꯍꯥꯏꯅꯁꯨ ꯈꯪꯕꯅꯦ, ꯖꯩꯄꯨꯔꯗ ꯇꯝꯖꯔꯛꯑꯦ, ꯕꯣꯔꯗꯤꯡꯗꯅꯤꯀꯣ꯫ ꯑꯗꯨ ꯂꯣꯏꯔꯒ ꯔꯥꯏꯠ ꯑꯥꯐꯇꯔ ꯃꯥꯏ 12 ꯑꯩꯁꯦ ꯅꯤꯐꯇ ꯆꯪꯖꯕꯅꯦ, ꯗꯦꯜꯂꯤ꯫ ꯅꯤꯐ ꯗꯦꯜꯂꯤꯗ ꯆꯪꯉꯒ 4 ꯌꯔꯁ ꯀꯣꯔꯁꯅꯦ꯫ ꯑꯗꯨ 4 ꯌꯔꯁ ꯀꯣꯔꯁ ꯂꯣꯏꯔꯒ I worked for a bit in Delhi as an assistant designer. ꯑꯗꯨ ꯃꯇꯨꯡꯗ ꯑꯩꯁꯦ ꯍꯥꯟꯅꯗꯒꯤ ꯑꯗꯨꯝ ꯀꯣꯂꯦꯖ ꯃꯇꯝꯗꯒꯤ ꯏꯁꯥꯒꯤ ꯕ꯭ꯔꯥꯟ ꯍꯥꯡꯅꯤ ꯑꯗꯨꯝ ꯈꯟꯖꯔ ꯂꯩ꯫ ꯑꯗꯒꯤ ꯑꯦꯅꯤ ꯑꯩꯅ ꯀꯣꯂꯦꯖꯇ ꯗꯤꯖꯥꯏꯟ ꯇꯧꯔꯛꯄꯁꯦ ꯑꯩꯒꯤ ꯒ꯭ꯔꯦꯖꯨꯑꯦꯁꯟ ꯀꯂꯦꯛꯁꯟꯗꯁꯨ traditional design, traditional textiles, traditional ꯃꯣꯇꯤꯐꯇ ꯑꯗꯨꯝ ꯂꯣꯏꯅꯃꯛ ꯏꯟꯁꯄꯥꯌꯔ ꯑꯣꯏꯕ꯫ ꯑꯗꯨꯅ I was not moving out of that zone also, ꯍꯥꯏꯕꯗꯤ ꯀꯣꯔꯄꯣꯔꯦꯠ ꯆꯪꯅꯤꯡꯕꯒꯤ ꯑꯗꯨꯒꯤꯁꯨ ꯂꯩꯈꯤꯗꯦ, ꯑꯗꯒꯤ ꯗꯤꯖꯥꯏꯅꯔ ꯑꯃꯒꯤ ꯃꯈꯥꯗ ꯀꯨꯏꯅ ꯊꯕꯛ ꯇꯧꯅꯤꯡꯕꯒꯤ ꯑꯗꯨꯒꯤ ꯚꯥꯞ ꯀꯩꯅꯣꯗꯨꯁꯨ ꯂꯩꯈꯤꯗꯦ, ꯑꯥꯏꯗꯤꯌꯥꯗꯨꯁꯨ꯫ ꯑꯩꯒꯤꯕꯨ ꯑꯩꯅ ꯇꯧꯖꯅꯤꯡꯉꯤꯗꯨꯗꯤ ꯏꯟꯗꯁꯇ꯭ꯔꯤꯗ ꯊꯕꯛ ꯇꯧꯔꯁꯨ ꯌꯥꯔꯤꯈꯩ ꯑꯦꯛꯁꯄꯤꯔꯤꯌꯦꯟꯁ ꯒꯦꯟ ꯇꯧꯍꯧꯕ, ꯀꯃꯥꯏꯅ ꯇꯧꯔꯒ ꯏꯁꯥꯒꯤ ꯁ꯭ꯇꯥꯔꯠꯑꯞ ꯇꯧꯔꯀꯥꯟꯗ ꯀꯃꯥꯏꯅ ꯇꯧꯔꯒ ꯃꯦꯅꯨꯚꯔ ꯇꯧꯕ, ꯀꯃꯥꯏꯅ ꯇꯧꯔꯒ ꯗꯤꯐꯤꯀꯜꯇꯤꯁ ꯊꯦꯡꯅꯔꯛꯀꯅꯤ ꯍꯥꯏꯕꯗꯣ꯫ ꯑꯗꯣ ꯃꯤ ꯑꯃꯒꯤ ꯃꯈꯥꯗ ꯂꯩꯔꯤꯉꯩꯗ ꯇꯝꯍꯧꯕ, ꯑꯗꯨꯅ ꯑꯦꯝ ꯇꯧꯔꯒ ꯆꯪꯖꯕꯅꯦ ꯏꯟꯗꯁꯇ꯭ꯔꯤꯁꯤꯗ꯫ ꯑꯗꯨꯅ ꯑꯦꯁꯤꯁꯇꯦꯟ ꯗꯤꯖꯥꯏꯅꯔ ꯑꯣꯏꯅ ꯊꯕꯛ ꯇꯧꯖꯔꯝꯃꯦ꯫ ꯑꯗꯨꯒ ꯑꯗꯨꯒꯤ ꯃꯊꯪꯗ ꯑꯃꯨꯛ PR and marketing person ꯑꯣꯏꯅ, ꯕꯤꯀꯣꯖ ꯇꯧꯔꯀꯥꯟꯗꯗꯤ ꯏꯊꯟꯗ ꯇꯧꯔꯛꯇꯣꯏꯅꯦꯁꯦ ꯈꯪꯕꯒꯤ꯫ ꯑꯗꯨꯅ ꯑꯗꯨꯗꯁꯨ ꯌꯥꯝꯅ ꯂꯔꯟ ꯇꯧꯈꯤ, ꯅꯤꯀꯤ ꯃꯍꯥꯖꯟꯒꯤ ꯃꯈꯥꯗ, ꯑꯗꯨꯁꯨ ꯗꯦꯜꯂꯤꯗꯅꯤ, ꯒꯨꯔꯒꯥꯎꯗ꯫ ꯑꯗꯨꯗꯁꯨ 1 ꯌꯔꯃꯨꯛ ꯊꯕꯛ ꯇꯧꯔꯛꯈꯤ꯫ ꯑꯗꯨꯗ ꯑꯗꯨ ꯑꯩꯁꯦ ꯑꯗꯨꯀꯥꯟꯗꯗꯤ ꯈꯔ ꯏꯟꯇ꯭ꯔꯣꯚꯔꯇꯦꯠ ꯑꯣꯏ꯫ ꯑꯗꯨꯒ PR and marketing person ꯑꯣꯏꯅ ꯂꯩꯔꯛꯑꯕꯅꯤꯅ, you become the face of the brand. So ꯑꯩꯅ ꯏꯁꯥꯅ ꯄꯨꯁ ꯇꯧꯖꯔꯒ ꯀꯃꯥꯏꯅ ꯇꯧꯔꯒ ꯃꯤꯗꯤꯌꯥ ꯀꯩꯅꯣꯒ, ꯃꯤꯗꯤꯌꯥ ꯄꯔꯁꯟꯒ ꯀꯃꯥꯏꯅ ꯇꯧꯔ ꯏꯟꯇꯔꯦꯛ ꯇꯧꯅꯤ, PR ꯄꯦꯀꯦꯖꯦꯁ ꯀꯃꯥꯏꯅ ꯁꯦꯝꯒꯅꯤ, ꯑꯗꯒꯤ ꯀꯃꯥꯏꯅ ꯄꯤꯆ ꯇꯧꯒꯅꯤ ꯑꯥꯏꯗꯤꯌꯥ, ꯁꯤ ꯃꯌꯥꯝꯁꯦ ꯂꯔꯟ ꯇꯧꯖꯔꯛꯈꯤ꯫ It was a huge learning curve for me. ꯑꯗꯨ ꯂꯣꯏꯔ ꯃꯇꯨꯡꯗ ꯀꯩꯅꯣ, NIDꯒꯤ ꯄ꯭ꯔꯣꯖꯦꯛꯇꯣ ꯄꯥꯏꯕ ꯑꯣꯏꯗꯣꯏꯅꯦ꯫ ꯃꯔꯛꯇꯁꯨ ꯀꯩꯅꯣ ꯇꯧꯖꯈꯤ, ꯐꯦꯁꯟ ꯕꯤꯖꯤꯅꯦꯁꯁꯨ ꯅꯣꯇꯤꯡꯍꯝ ꯇ꯭ꯔꯦꯟ ꯌꯨꯅꯤꯚꯔꯁꯤꯇꯤ, UKꯗ, ꯅꯣꯇꯤꯡꯍꯝꯗ, ꯑꯗꯨꯗꯁꯨ ꯇꯝꯖꯔꯛꯈꯤ꯫ That was master's degree. ꯑꯗꯨꯗꯅ ꯑꯃꯨꯛ ꯑꯩꯒꯤ ꯕꯤꯖꯤꯅꯦꯁꯀꯤ ꯑꯥꯏꯗꯤꯌꯥꯁꯦ ꯀꯌꯥꯝ ꯚꯥꯏꯑꯦꯕꯜ ꯑꯣꯏꯒꯦ, ꯑꯗꯨꯒ ꯀꯔꯤ ꯀꯔꯤ ꯄ꯭ꯔꯤꯀꯟꯁꯤꯚ ꯅꯣꯁꯟ ꯀꯩ ꯂꯩꯒꯦ, ꯍꯥꯏꯕꯗꯤ ꯑꯩꯈꯣꯏꯅ ꯇꯧꯔꯤꯁꯤꯗꯤ ꯕ꯭ꯔꯥꯟꯁꯦ ꯏꯟꯇꯔꯅꯦꯁꯅꯦꯜ ꯑꯣꯏꯍꯜꯂꯛꯄꯒꯤ ꯄ꯭ꯂꯥꯟꯗ, ꯍꯥꯏꯕꯗꯤ ꯑꯩꯈꯣꯏꯒꯤ ꯐ꯭ꯌꯨꯆꯔꯒꯤ ꯌꯦꯡꯉꯒ ꯏꯟꯇꯔꯅꯦꯁꯅꯦꯜ ꯑꯣꯏꯍꯜꯂꯛꯄꯗ ꯏꯟꯗꯤꯌꯟ ꯕ꯭ꯔꯥꯟ, ꯏꯟꯗꯤꯌꯟ ꯐꯦꯁꯟ ꯕ꯭ꯔꯥꯟ ꯍꯥꯏꯔꯛꯄ ꯀꯥꯟꯗ ꯑꯩꯈꯣꯏ ꯃꯄꯥꯟꯒꯤ ꯏꯟꯇꯔꯅꯦꯁꯅꯦꯜ ꯄꯔꯁꯦꯞꯁꯟꯁꯦ ꯀꯃꯥꯏꯅ ꯇꯧꯔꯒ ꯂꯩꯒꯦ ꯍꯥꯏꯕꯒꯤ ꯑꯦꯛꯁꯄꯦꯔꯤꯃꯦꯟ ꯑꯃꯁꯨ, ꯍꯥꯏꯕꯗꯤ ꯊꯤꯁꯤꯁꯇꯣ ꯑꯗꯨꯗ ꯐꯣꯀꯁ ꯑꯣꯏꯈꯤꯕ꯫ ꯁꯤꯒꯤ ꯑꯦꯛꯁꯄꯤꯔꯤꯌꯦꯟꯁ ꯃꯌꯥꯝꯁꯤꯅꯁꯨ ꯍꯥꯏꯕ ꯇꯥꯔꯦꯀꯣ, ꯉꯁꯤ ꯑꯩꯈꯣꯏ ꯈꯨꯃꯟꯊꯦꯝꯁꯦ ꯁꯨꯃꯥꯏꯅ ꯄꯣꯛꯂꯛꯄ ꯃꯇꯝ ꯍꯥꯏꯕ ꯇꯥꯔꯦꯀꯣ, ꯍꯥꯏꯕꯗꯤ ꯌꯥꯝꯅ ꯃꯄꯨꯡ ꯐꯥꯕ ꯑꯗꯨꯒꯨꯝꯕ ꯑꯦꯟꯇꯤꯇꯤ ꯍꯥꯏꯕ ꯇꯥꯔꯦꯀꯣ, ꯑꯃ ꯑꯣꯏꯅ ꯁꯨꯃꯥꯏꯅ ꯄꯣꯛꯂꯛꯏꯁꯦ ꯁꯤ ꯌꯔꯁ ꯑꯣꯐ ꯑꯩꯈꯣꯏꯒꯤ, ꯀꯩ ꯍꯥꯏꯅꯤ, ꯑꯦꯛꯁꯄꯤꯔꯤꯌꯦꯟꯁ ꯃꯌꯥꯝꯁꯤꯅꯁꯨ ꯑꯣꯏꯔꯝꯒꯅꯤꯅ ꯍꯥꯏꯖꯒꯦ꯫ ꯌꯥꯝ ꯅꯨꯡꯉꯥꯏꯌꯦ ꯆꯦ ꯔꯆꯅꯥ ꯇꯥꯖꯕ ꯃꯇꯝꯗ꯫ ꯃꯈꯥ ꯇꯥꯅ ꯑꯩꯈꯣꯏꯅ ꯑꯃꯨꯛ ꯈꯨꯃꯟꯊꯦꯝꯒꯤ ꯃꯇꯥꯡꯗ ꯈꯪꯖꯅꯤꯡꯕꯁꯦ, ꯑꯩꯈꯣꯏꯅ ꯈꯨꯃꯟꯊꯦꯝꯒꯤ ꯋꯔꯛꯁ, ꯈꯨꯃꯟꯊꯦꯝꯒꯤ ꯑꯥꯔꯠ ꯍꯥꯏꯕ ꯇꯥꯔꯦ, ꯑꯩꯈꯣꯏꯒꯤ ꯀꯩꯅꯣ ꯃꯌꯥꯝꯁꯦ, ꯗ꯭ꯔꯦꯁꯦꯁ ꯃꯌꯥꯝꯁꯦ, ꯁꯤꯁꯦ ꯑꯩꯈꯣꯏꯅ ꯌꯦꯡꯕ ꯃꯇꯝꯗ ꯆꯦ, ꯍꯧꯖꯤꯛꯀꯥꯟ ꯃꯅꯤꯄꯨꯔꯗ ꯇꯧꯅꯔꯤꯁꯦ, ꯑꯩꯅ ꯉꯁꯥꯏꯁꯨ ꯍꯥꯏꯖꯈꯤꯕꯗꯣ, "Redefine fashion designing in Manipur" ꯍꯥꯏꯈꯤꯕꯗꯣ꯫ ꯑꯩꯈꯣꯏꯅ ꯑꯗꯨ ꯃꯌꯥꯝꯁꯦ ꯁꯤꯒꯨꯝꯕ ꯑꯦꯕ꯭ꯔꯤꯗꯦ ꯋꯦꯌꯔꯒꯨꯝꯕꯁꯤꯗꯤ ꯌꯥꯝꯅ ꯐꯣꯀꯁ ꯇꯧꯅꯗꯕ ꯍꯥꯏꯇꯥꯔꯦ꯫ ꯑꯩꯈꯣꯏꯅ ꯇ꯭ꯔꯦꯗꯤꯁꯅꯦꯜ ꯑꯣꯏꯕ ꯑꯩꯈꯣꯏꯒꯤ ꯏꯟꯅꯐꯤꯒꯨꯝꯕ, ꯐꯅꯦꯛꯀꯨꯝꯕ, ꯁꯤꯒꯨꯝꯕꯗ ꯑꯣꯏꯅ ꯌꯥꯝꯅ ꯐꯣꯀꯁ ꯇꯧꯅꯕ ꯍꯥꯏꯇꯥꯔꯦ꯫ Why settle for everyday wear, ꯆꯦ ꯔꯆꯅꯥ? Why settle for everyday wear? Because we are trying to change the way people look at fashion here. And options, ꯍꯥꯏꯕꯗꯤ ꯑꯣꯞꯁꯟꯁꯦ ꯑꯩꯈꯣꯏꯅ ꯑꯦꯕ꯭ꯔꯤꯗꯦ ꯋꯦꯌꯔ ꯍꯥꯏꯔꯛꯄ ꯀꯥꯟꯗ ꯀꯩ ꯂꯩꯔꯛꯀꯅꯤ? ꯐꯣꯔꯦꯚꯔ 21ꯒꯨꯝꯕ, ꯖꯥꯔꯥꯒꯨꯝꯕ, ꯑꯗꯒꯤ ꯃꯤꯟꯇ꯭ꯔꯥ ꯂꯩꯔꯤ, ꯁꯤꯟ, ꯍꯧꯖꯤꯛꯄꯨꯗꯤ ꯕꯦꯟ ꯇꯧꯈ꯭ꯔꯦꯀꯣ꯫ ꯑꯗꯣ ꯑꯌꯥꯝꯕꯅ ꯁꯤꯒꯤꯁꯤ ꯑꯣꯏꯌꯦꯕ꯫ ꯑꯗꯨꯒ ꯁꯤ ꯀ꯭ꯂꯥꯏꯟꯇꯦꯜꯕꯨꯗꯤ ꯈꯦꯠꯅꯔꯛꯑꯦꯀꯣ, ꯍꯥꯏꯕꯗꯤ ꯁꯤꯟ ꯂꯩꯒꯗꯕ, ꯑꯗꯒꯤ ꯃꯤꯟꯇ꯭ꯔꯥꯗꯒꯤ ꯂꯩꯕ ꯃꯤꯗꯨꯅ ꯑꯃꯨꯛ ꯑꯩꯈꯣꯏꯒꯤ ꯍꯦꯟꯂꯨꯝ ꯕꯦꯁ ꯑꯣꯏꯕ ꯄꯣꯠꯁꯦ ꯑꯃꯨꯛ ꯄꯥꯝꯗꯕ ꯌꯥꯏ꯫ ꯑꯗꯨꯅ it's everyone has their own opinions. But ꯑꯩꯈꯣꯏꯒꯤ ꯃꯥꯁ ꯐꯦꯁꯟꯒꯤ, ꯃꯥꯁ ꯄ꯭ꯔꯗꯛꯁꯟꯒꯤ, ꯑꯩꯈꯣꯏꯒꯤ ꯆꯥꯏꯜ ꯂꯦꯕꯔ ꯁꯤꯖꯤꯟꯅꯔꯒ, ꯑꯦꯊꯤꯀꯦꯜ ꯄ꯭ꯔꯦꯛꯇꯤꯁꯦꯁ ꯇꯧꯗꯅ ꯇꯧꯔꯛꯄ ꯃꯥꯁ ꯄ꯭ꯔꯗ꯭ꯌꯨꯁ ꯑꯣꯏꯕ, ꯑꯗ ꯑꯩꯈꯣꯏꯒꯤ ꯀꯩꯅꯣꯁꯦ, ꯗꯦꯂꯤ ꯋꯦꯌꯔ ꯍꯥꯏꯔꯛ ꯇꯥꯔꯗꯤ ꯑꯗꯨꯒꯨꯝꯕꯅ ꯑꯌꯥꯝꯕ ꯑꯣꯏꯌꯦꯕ꯫ ꯑꯣꯞꯁꯟꯁꯦ ꯑꯩꯈꯣꯏ ꯗꯦꯂꯤ ꯋꯦꯌꯔ ꯍꯥꯏꯔꯒ ꯁꯤꯒꯤ ꯑꯩꯈꯣꯏꯒꯤ ꯑꯦꯊꯤꯀꯦꯂꯤ ꯇꯧꯕ ꯅꯣꯟ ꯑꯦꯁꯊꯤꯠꯁ, ꯍꯧꯖꯤꯛꯇꯤ ꯈꯔꯗꯤ ꯊꯣꯛꯂꯛꯑꯦꯀꯣ, ꯅꯣꯟ ꯑꯦꯁꯊꯤꯠꯁ ꯀꯥꯏꯅ ꯑꯩꯅꯁꯨ ꯌꯥꯝ ꯂꯩꯕ, ꯇꯣꯏꯅ ꯂꯩꯕ ꯀꯩꯅꯣ ꯑꯣꯏ꯫ ꯃꯣꯏꯅ ꯇꯤ ꯁꯔꯠꯀꯨꯝꯕ ꯀꯩꯒꯨꯝꯕ ꯂꯩꯇꯦ ꯍꯥꯏꯕꯗꯤ ꯌꯥꯔꯔꯣꯏ꯫ ꯑꯗꯣ ꯍꯧꯖꯤꯛꯐꯥꯎ ꯑꯩꯅ 2014ꯗꯒꯤ ꯍꯧꯔꯛꯄꯗꯣ ꯍꯧꯖꯤꯛꯐꯥꯎꯁꯤꯗ ꯐꯅꯌꯥꯝꯗꯤ ꯊꯣꯛꯂꯛꯑꯦ꯫ And good quality products also. ꯑꯗꯨꯅ ꯅꯤꯀꯣꯕꯥꯔ ꯀꯥꯏꯅ ꯂꯩꯔꯤꯁꯦ, ꯑꯗꯣ ꯃꯣꯏꯁꯦ ꯗꯨꯗꯂꯦꯖ ꯀꯥꯏꯅ ꯌꯥꯝ ꯂꯩꯔꯤꯀꯣ ꯑꯗꯨꯒꯤꯗꯤ꯫ ꯑꯗꯣ ꯃꯤꯅ ꯑꯗꯨꯝ ꯈꯨꯃꯟꯊꯦꯝ ꯂꯩꯕ ꯃꯤꯅꯗꯤ ꯑꯗꯨꯝ ꯈꯪꯉꯝꯒꯅꯦꯕ ꯑꯩꯅ ꯄꯟꯖꯔꯤꯕ ꯕ꯭ꯔꯥꯟ ꯃꯌꯥꯝꯁꯦ꯫ ꯑꯗꯨꯅ ꯁꯤꯒꯤ ꯃꯥꯁ ꯄ꯭ꯔꯗ꯭ꯌꯨꯁ ꯑꯣꯏꯕꯒꯤ ꯇ꯭ꯔꯦꯟꯁꯦ, ꯃꯥꯁ ꯄ꯭ꯔꯗ꯭ꯌꯨꯁ ꯑꯣꯏꯕ ꯕ꯭ꯔꯥꯟ ꯃꯌꯥꯝꯁꯤꯒꯤ ꯑꯒꯦꯟꯁꯇ ꯍꯥꯏꯔꯛ ꯇꯥꯔꯦ꯫ ꯑꯒꯦꯟꯁꯇ ꯑꯩꯈꯣꯏꯅ ꯍꯣꯠꯅꯖꯔꯛꯄ ꯀꯩꯅꯣꯅꯦ, ꯑꯗꯨꯒꯤ ꯑꯒꯦꯟꯁꯇ ꯐꯥꯏꯠ ꯇꯧꯅꯕ ꯍꯧꯖꯔꯛꯄ ꯕ꯭ꯔꯥꯟꯅꯦ ꯍꯥꯏꯇꯥꯔꯦ꯫ ꯑꯗꯨꯒ ꯍꯣꯏ, ꯄ꯭ꯔꯥꯏꯁ ꯄꯣꯏꯟꯠꯀꯤ ꯃꯇꯥꯡꯗꯗꯤ ꯑꯗꯨꯒꯤ ꯀꯣꯏꯁꯟꯗꯣ ꯂꯥꯛꯄ ꯌꯥꯏꯀꯣ꯫ ꯑꯣꯕꯚꯤꯌꯁꯂꯤ ꯁꯤꯟ, ꯃꯤꯟꯇ꯭ꯔꯥꯒꯤ ꯄ꯭ꯔꯥꯏꯁ ꯄꯣꯏꯟꯠꯇꯨꯗꯤ ꯑꯩꯈꯣꯏꯅ ꯃꯤꯠ ꯇꯧꯕ ꯉꯝꯃꯣꯏ꯫ ꯉꯝꯃꯣꯏ꯫ ꯕꯤꯀꯣꯖ ꯑꯩꯈꯣꯏꯅ ꯑꯦꯊꯤꯀꯦꯜ ꯑꯣꯏꯅꯕ ꯍꯣꯠꯅꯔꯛꯄ ꯀꯥꯟꯗ what we do is weaver, ꯑꯩꯈꯣꯏꯅ ꯄꯩꯁꯥ ꯉꯥꯡꯅꯗꯦ꯫ ꯃꯣꯏꯒꯤ ꯂꯥꯏꯚꯂꯤꯍꯨꯗ ꯁꯁꯇꯦꯟ ꯇꯧ ꯌꯥꯕ ꯑꯗꯨ ꯄꯤ, ꯑꯗꯒꯤ ꯁ꯭ꯇꯥꯐꯄꯨ ꯑꯣꯏꯔꯣ, ꯑꯗꯒꯤ ꯑꯩꯈꯣꯏꯅ ꯁꯣꯔꯁ ꯇꯧꯔꯤꯕ ꯃꯐꯝ, ꯁꯤ ꯂꯣꯏꯅ ꯌꯦꯡꯉꯛꯄꯁꯤꯗ ꯑꯦꯟ ꯄ꯭ꯔꯗꯛꯇꯨꯗꯤ ꯑꯩꯈꯣꯏꯅ ꯁꯤꯗ ꯅꯣꯡꯃꯗ ꯗ꯭ꯔꯦꯁ ꯑꯃ ꯑꯅꯤ ꯇꯨꯕ ꯀꯥꯟꯗ ꯐꯦꯛꯇ꯭ꯔꯤꯗꯩ ꯆꯔꯟ ꯑꯥꯎꯠ ꯇꯧꯔꯛꯇꯣꯏꯁꯦ ꯍꯟꯗ꯭ꯔꯦꯗꯁ ꯑꯣꯐ ꯄꯤꯁꯦꯁ꯫ ꯑꯗꯨꯅ ꯄ꯭ꯔꯥꯏꯁ ꯗꯤꯐ꯭ꯔꯦꯟꯁꯇꯣ ꯂꯥꯛꯑꯦꯕ꯫ ꯑꯗꯨꯅ ꯁꯤꯒꯤ ꯏꯁꯨꯁꯤꯃ ꯂꯩꯔꯦ꯫ ꯍꯥꯏꯕꯗꯤ ꯑꯩꯈꯣꯏꯅ ꯔꯦꯗꯤ ꯇꯨ ꯋꯦꯌꯔ, ꯄ꯭ꯔꯦꯠ ꯋꯦꯌꯔꯅꯦ, ꯄ꯭ꯔꯦꯠꯅꯦ ꯍꯥꯏꯕ ꯀꯥꯟꯗ ꯄ꯭ꯔꯥꯏꯁ ꯄꯣꯏꯟꯠꯇꯨꯁꯨ ꯍꯟꯊꯔꯛꯅꯕꯗꯤ we are constantly trying to do that, but not at the, you know, not at the cost of harming the people in the line, right? Whoever is involved in the production. ꯑꯗꯨ ꯃꯣꯏ ꯁꯣꯛꯍꯟꯗꯕꯤꯗ ꯀꯃꯥꯏꯅ ꯇꯧꯔꯒ ꯍꯟꯊꯔꯛꯄ ꯌꯥꯅꯤꯅ꯫ ꯑꯗꯣ ꯌꯥꯝꯁꯨ ꯍꯧꯖꯤꯛꯇꯤ ꯈꯨꯃꯟꯊꯦꯝꯒꯤꯁꯨ ꯐꯅꯌꯥꯝꯗꯤ ꯉꯝꯕ꯭ꯔꯥ ꯍꯥꯏꯅ ꯈꯜꯂꯦ꯫ 2014ꯗ ꯑꯩꯈꯣꯏꯒꯤ ꯄ꯭ꯔꯥꯏꯁ ꯄꯣꯏꯟꯠꯇꯣ ꯈꯔ ꯀꯥ ꯍꯦꯟꯅ ꯈꯔ ꯍꯥꯏ ꯑꯣꯏꯕ꯫ ꯀꯩꯅꯣꯗ ꯑꯩꯈꯣꯏ ꯑꯗꯨꯀꯥꯟꯗ we were new and we didn't know how to go about costing. ꯑꯗꯨꯅ ꯑꯩꯈꯣꯏꯅ ꯀꯣꯁꯇꯤꯡꯗꯣ ꯍꯦꯟꯒꯠꯂꯛꯄꯅꯤꯅ ꯍꯧꯖꯤꯛꯇꯤ we are more experienced, we know where to cost cutting ꯇꯧꯔꯦꯅ, we don't compromise on the quality, we don't compromise on things that would affect the livelihood of our weavers and everyone involved in the production process. So ꯁꯤ ꯀꯃꯥꯏꯅ ꯇꯧꯔꯒ ꯃꯦꯅꯨꯚꯔ ꯇꯧꯅꯤ ꯍꯥꯏꯕ ꯀꯥꯟꯗ, ꯑꯗꯨ ꯌꯦꯡꯉꯒ ꯍꯧꯖꯤꯛꯇꯤ ꯐꯅꯌꯥꯝꯅ ꯀꯣꯁꯁꯦ ꯍꯟꯊꯔꯛꯄ, at par with other brands ꯑꯗꯨꯃꯥꯏꯅ ꯄꯨꯊꯔꯛꯄ ꯉꯝꯕ꯭ꯔꯥ ꯍꯥꯏꯅ ꯈꯜꯂꯦ꯫ And that too sitting in a small corner of Manipur like this. It's easier ꯗꯦꯜꯂꯤꯒꯨꯝꯕ ꯃꯨꯝꯕꯥꯏꯗ ꯕꯦꯁ ꯑꯣꯏꯔꯒ ꯊꯕꯛ ꯇꯧꯕꯁꯦ ꯌꯥꯝ ꯂꯥꯏꯌꯦꯕ꯫ ꯑꯁꯣꯝꯗ ꯕꯇꯟ ꯑꯃ ꯋꯥꯠꯂꯦ ꯍꯥꯏꯕꯗ ꯐꯠ ꯂꯥꯎꯅ ꯆꯠꯂꯒ 20 ꯃꯤꯅꯠꯁꯀꯤ ꯗꯤꯁꯇꯦꯟꯁꯇ ꯄꯨꯔꯛꯄ, and that also at half the price. ꯑꯩꯈꯣꯏ ꯁꯤꯗꯅ ꯑꯃꯨꯛ ꯕꯇꯟꯁꯦ months in advance plan ꯇꯧꯗ ꯌꯥꯗꯦꯕ꯫ If we are going to use a certain button in a certain collection, then ꯑꯗꯨꯒꯤꯗꯣ ꯕꯜꯛꯇ ꯆꯦꯟꯁꯤꯜꯂꯒ ꯊꯝꯕ, ꯑꯗꯨꯒꯨꯝꯕ꯫ So lots of pre-planning required, lots of, you know, extra cost. But I think we're getting there. Talking about the button, ꯑꯩꯅ ꯀꯨꯗꯥꯝꯒꯤ ꯃꯇꯥꯡꯁꯦ ꯌꯦꯡꯕ ꯃꯇꯝꯗ ꯑꯩꯈꯣꯏ ꯆꯦꯔꯣꯏ ꯆꯅꯥꯒꯤ ꯑꯩꯈꯣꯏꯒꯤ ꯋꯔꯛ ꯃꯌꯥꯝꯁꯤꯗ ꯍꯥꯏꯕ ꯇꯥꯔꯦ, ꯑꯩꯈꯣꯏꯅ ꯄ꯭ꯂꯥꯁꯇꯤꯛꯀꯨꯝꯕ ꯕꯇꯟꯁꯦ ꯎꯗꯕ ꯍꯥꯏꯇꯥꯔꯦ꯫ ꯁꯤꯒꯤꯁꯦ ꯗꯤꯖꯥꯏꯟꯗꯨꯅ ꯄ꯭ꯂꯥꯁꯇꯤꯛꯀꯨꯝꯕꯁꯦ ꯀꯩꯅꯣ ꯇꯧꯗ꯭ꯔꯤꯔꯥ? ꯀꯩ ꯍꯥꯏꯅꯤ, ꯗꯤꯃꯥꯟ ꯇꯧꯗꯕ꯭ꯔꯥ? ꯅꯠꯇ꯭ꯔꯒ ꯋꯨꯗꯀꯨꯝꯕ, ꯑꯗꯒꯤ ꯀꯣꯀꯣꯅꯠ ꯁꯦꯜꯒꯤ ꯕꯇꯟꯒꯨꯝꯕ, ꯑꯗꯨꯒꯨꯝꯕ ꯃꯌꯥꯝ ꯑꯃꯈꯛ ꯑꯣꯏꯅ ꯎꯏꯌꯦꯕ꯫ ꯁꯤꯒꯤ ꯃꯇꯥꯡꯁꯤꯁꯨ ꯍꯥꯏꯕꯤꯌꯨ, ꯀꯔꯤ ꯀꯣꯟꯁꯦꯞ ꯂꯩꯕꯒꯦ? ꯄ꯭ꯂꯥꯁꯇꯤꯛꯁꯦ ꯑꯩꯈꯣꯏꯅ ꯌꯥꯔꯤꯈꯩ ꯑꯦꯚꯣꯏꯗ ꯇꯧꯅꯕ ꯍꯣꯠꯅꯕ, ꯍꯥꯏꯕꯗꯤ ꯑꯩꯈꯣꯏꯒꯤ ꯑꯦꯅꯤ ꯑꯩꯈꯣꯏꯒꯤ ꯃꯦꯟ ꯒꯥꯔꯃꯦꯟꯠꯀꯤ ꯃꯦꯇꯤꯔꯤꯌꯦꯜꯗꯁꯨ ꯄꯣꯂꯤꯁꯇꯔ ꯌꯥꯎꯗꯦ꯫ ꯑꯗꯨꯒ ꯕꯇꯟꯒꯨꯝꯕ, ꯇ꯭ꯔꯤꯝꯁꯀꯨꯝꯕꯁꯤꯁꯨ ꯌꯥꯔꯤꯈꯩ ꯄ꯭ꯂꯥꯁꯇꯤꯛ ꯌꯥꯎꯗꯕ, ꯑꯩꯈꯣꯏ ꯍꯧꯔꯛꯄꯗꯒꯤ ꯑꯗꯨꯝꯅꯦ ꯁꯤꯗꯤ꯫ ꯀꯣꯀꯣꯅꯠ ꯁꯦꯜꯒꯨꯝꯕ, ꯑꯗꯒꯤ ꯁꯦꯜꯒꯨꯝꯕ, ꯅꯠꯇ꯭ꯔꯒ ꯋꯨꯗꯟ ꯕꯇꯟ, ꯅꯠꯇ꯭ꯔꯒ ꯃꯦꯇꯜ ꯕꯇꯟ, ꯁꯤꯅ ꯂꯣꯏꯅꯃꯛ ꯁꯤꯖꯤꯟꯅꯕ꯫ ꯀꯩꯒꯤꯅꯣꯗ, ꯒꯥꯔꯃꯦꯟꯁꯦ ꯀꯩꯒꯨꯝꯕ ꯑꯩꯈꯣꯏꯅ ꯄꯨꯔꯥ ꯁꯤꯖꯤꯟꯅꯔꯦ, ꯇꯨꯝꯈꯩ ꯁꯤꯖꯤꯟꯅꯔꯦ ꯍꯥꯏꯕ ꯀꯥꯟꯗ, ꯀꯩꯅꯣ ꯑꯣꯏꯅ, ꯂꯦꯟꯐꯤꯜ ꯑꯣꯏꯅ, ꯂꯦꯟꯐꯤꯜꯗ ꯆꯠꯄ ꯀꯥꯟꯗ ꯄ꯭ꯂꯥꯁꯇꯤꯛꯁꯤꯗꯤ ꯑꯗꯨꯝ ꯂꯩꯔꯗꯕꯅꯦ꯫ ꯑꯩꯈꯣꯏ ꯃꯊꯪ ꯖꯦꯅꯦꯔꯦꯁꯟ ꯃꯊꯪ ꯃꯊꯪ ꯂꯩꯔꯁꯨ ꯑꯗꯨꯝ ꯂꯩꯔꯗꯕꯅꯦ꯫ ꯑꯗꯨꯅ ꯑꯗꯨꯒꯤꯗꯣ, ꯍꯥꯏꯗꯤ, ꯑꯔꯠꯇꯒꯤ ꯂꯧꯔꯛꯄ ꯄꯣꯠꯅꯦ, ꯑꯔꯠꯇ ꯑꯃꯨꯛ ꯍꯟꯖꯈꯤꯕꯒꯤ ꯀꯣꯟꯁꯦꯞꯇꯨꯗꯅꯦꯕ ꯑꯩꯈꯣꯏꯅ ꯗꯤꯖꯥꯏꯟ ꯇꯧꯖꯩꯁꯦ꯫ So we don't think about cell ꯇꯧꯈ꯭ꯔꯒ ꯂꯣꯏꯗꯦꯕ꯫ ꯁꯤꯒꯤ ꯒꯥꯔꯃꯦꯟꯁꯦ, where is it going to end up? ꯃꯤꯅ ꯌꯨꯁ ꯇꯧꯕ ꯂꯣꯏꯔꯀꯥꯟꯗ, after loving the garment for 20 years, or if 20 years is too long, 10 years, ꯀꯗꯥꯏꯗ ꯆꯪꯈꯤꯅꯤ, ꯀꯗꯥꯏꯗ ꯑꯃꯨꯛ ꯀꯩꯅꯣ ꯇꯧꯗ, ꯗꯤꯁꯄꯣꯁ ꯇꯧꯕ ꯀꯥꯟꯗ ꯀꯔꯤ ꯑꯃꯨꯛ ꯑꯣꯏꯔꯛꯀꯅꯤ ꯍꯥꯏꯕꯒꯤ ꯊꯣꯠꯁꯦ ꯀꯩꯅꯣ ꯇꯧꯔꯒ, ꯈꯟꯗꯣꯛꯑꯒ ꯄ꯭ꯂꯥꯁꯇꯤꯛꯁꯤ ꯁꯤꯖꯤꯟꯅꯖꯗꯕꯅꯦ ꯍꯥꯏꯗꯤ꯫ ꯌꯥꯝ ꯐꯖꯩ ꯍꯥꯏꯕ ꯇꯥꯔꯦ, ꯆꯦꯒꯤ ꯁꯤꯒꯨꯝꯕ ꯀꯣꯟꯁꯦꯞꯁꯦ ꯍꯥꯏꯕ ꯇꯥꯔꯦ, ꯃꯤꯄꯨꯝ ꯈꯨꯗꯤꯡꯃꯛꯇ ꯂꯣꯏꯅꯃꯛ ꯂꯩꯕ ꯇꯥꯔꯒꯗꯤ, ꯉꯁꯤꯒꯤ ꯋꯥꯔꯜ ꯋꯥꯏꯗ ꯑꯣꯏꯅ ꯊꯦꯡꯅꯔꯤꯕ ꯁꯤꯒꯨꯝꯕ ꯏꯁꯨꯁ, ꯇꯣꯉꯥꯟ ꯇꯣꯉꯥꯟꯕ ꯏꯟꯚꯥꯏꯔꯣꯟꯃꯦꯟꯇꯦꯜ ꯏꯁꯨꯁ ꯃꯌꯥꯝ, ꯁꯤꯁꯦ ꯑꯩꯈꯣꯏꯅ ꯈꯤꯇꯪꯕꯨ ꯑꯣꯏꯔꯁꯨ ꯑꯩꯈꯣꯏꯅ ꯔꯤꯗ꯭ꯌꯨꯁ ꯇꯧꯕ ꯉꯝꯒꯅꯤ ꯍꯥꯏꯕ ꯋꯥꯈꯜꯂꯣꯟꯁꯦ ꯊꯝꯖꯒꯦ꯫ Thank you so much for being that innovative in this field, ꯆꯦ꯫ ꯑꯗꯨꯒ ꯆꯦ, moving back to your designꯒꯤ ꯃꯇꯥꯡꯗ ꯑꯃꯨꯛ ꯂꯥꯛꯆꯕ ꯃꯇꯝꯗ, ꯆꯦ, ꯑꯩꯈꯣꯏꯅ ꯈꯨꯃꯟꯊꯦꯝꯒꯤ ꯗꯤꯖꯥꯏꯟꯁꯤ ꯌꯦꯡꯕ ꯃꯇꯝꯗ ꯌꯥꯝꯅ ꯁꯁꯇꯦꯅꯦꯕꯤꯂꯤꯇꯤꯒꯤ ꯃꯇꯥꯡꯗꯁꯨ ꯌꯥꯝ ꯀꯟꯅ ꯄꯟꯕꯤꯔꯤꯀꯣ꯫ ꯌꯦꯠ ꯁ꯭ꯇꯤꯜ ꯑꯩꯈꯣꯏꯅ ꯚꯤꯖꯨꯋꯦꯂꯤ ꯌꯦꯡꯖꯕ ꯃꯇꯝꯗ ꯍꯥꯏꯕ ꯇꯥꯔꯦ, ꯌꯥꯝꯅ ꯃꯤꯅꯤꯃꯜ ꯑꯣꯏꯕ, ꯌꯥꯝꯅ ꯁꯇꯜ ꯑꯣꯏꯕ꯫ ꯏꯚꯟ ꯑꯩꯈꯣꯏꯅ ꯈꯨꯃꯟꯊꯦꯝꯒꯤ, when we look at all the design of Khumanthem, ꯑꯩꯈꯣꯏꯒꯤ ꯌꯥꯝꯅ ꯑꯌꯥꯛꯄ ꯗꯥꯔꯛ ꯀꯂꯔ ꯐꯥꯎꯕꯁꯨ ꯑꯃꯐꯥꯎ ꯎꯖꯗꯦ ꯍꯥꯏꯕ ꯇꯥꯔꯦ꯫ ꯁꯤꯒꯤ ꯃꯇꯥꯡꯗ ꯆꯦ, ꯏꯟꯁꯄꯤꯔꯦꯁꯟꯁꯤꯗꯤ ꯀꯗꯥꯏꯗꯒꯤ ꯂꯧꯕꯤꯕꯅꯣ? ꯍꯣꯏ, ꯏꯟꯁꯄꯤꯔꯦꯁꯟꯁꯦ ꯅꯦꯆꯔꯅꯦ꯫ ꯍꯥꯏꯕꯗꯤ ꯅꯦꯆꯔꯗ ꯑꯩꯈꯣꯏꯅ ꯎꯕꯁꯦ ꯑꯌꯥꯛꯄ, except for maybe few birds or animals. ꯑꯗꯨꯅ ꯃꯔꯛ ꯃꯔꯛꯇ ꯑꯗꯨꯝ ꯌꯥꯎꯔꯛꯄ ꯌꯥꯏ, ꯑꯩꯈꯣꯏ in form of embroidery ꯈꯔ ꯕ꯭ꯔꯥꯏꯠ ꯑꯣꯏꯕ ꯌꯥꯎꯔꯛꯄ ꯌꯥꯏ꯫ ꯑꯗꯨ ꯅꯠꯇꯕꯗꯗꯤ ꯑꯩꯈꯣꯏꯅ ꯃꯣꯁꯂꯤ ꯑꯩꯈꯣꯏꯅ ꯏꯟꯁꯄꯤꯔꯦꯁꯟ ꯂꯧꯔꯤꯁꯦ, ꯐꯣꯔ ꯑꯦꯛꯖꯥꯝꯄꯜ, ꯍꯟꯗꯛꯀꯤ ꯀꯂꯦꯛꯁꯟ ꯁꯅꯥ꯫ ꯁꯅꯥꯁꯦ ꯑꯩꯈꯣꯏꯒꯤ golden hues. I had a very good childhood. ꯍꯥꯏꯗꯤ ꯑꯩꯈꯣꯏ ꯀꯖꯟꯁ ꯃꯌꯥꯝ, like, it was a big family. ꯑꯌꯥꯝꯕꯅꯁꯨ ꯑꯩ ꯃꯃꯥꯒꯤ ꯃꯄꯥꯝꯗ ꯂꯩꯔꯦ꯫ ꯁꯣ ꯑꯗꯨꯒꯤ ꯃꯦꯃꯣꯔꯤꯁꯦ, it's everything is washed in a golden hue. ꯍꯥꯏꯗꯤ ꯑꯩꯈꯣꯏꯅ ꯁꯝꯃꯔ ꯚꯦꯀꯦꯁꯟꯗ ꯁꯟꯁꯦꯠꯇ ꯁꯥꯏꯀꯜ ꯊꯧꯔ ꯆꯠꯄ, ꯑꯗꯒꯤ ꯇꯦꯔꯦꯁꯇ ꯀꯖꯟ ꯃꯌꯥꯝꯒ ꯋꯥꯔꯤ ꯂꯤꯅꯔꯒ ꯅꯣꯛꯇꯅ ꯈꯣꯠꯇꯅ ꯇꯧꯕ꯫ ꯑꯗꯨꯅ ꯑꯗꯨꯒꯨꯝꯕ ꯃꯦꯃꯣꯔꯤꯁ ꯍꯥꯏꯇꯥꯔꯦ, ꯅꯣꯁꯇꯦꯜꯖꯤꯌꯥ, ꯑꯗꯒꯤ ꯅꯦꯆꯔ, ꯑꯗꯨꯗ ꯂꯣꯏꯅ ꯕꯦꯁ ꯇꯧꯔꯒ, ꯏꯟꯁꯄꯤꯔꯦꯁꯟ ꯂꯧꯔꯒ, ꯏꯟꯁꯄꯤꯔꯦꯁꯟ ꯗ꯭ꯔꯣ ꯇꯧꯔꯒ ꯗꯤꯖꯥꯏꯟ ꯇꯧꯕ ꯀꯂꯦꯛꯁꯟ ꯑꯣꯏꯕꯒꯤꯁꯨ ꯑꯌꯥꯝꯕꯅ ꯃ꯭ꯌꯨꯇꯦꯗ ꯀꯂꯔꯁ ꯑꯣꯏꯒꯅꯤ, ꯌꯥꯝ ꯕ꯭ꯔꯥꯏꯠ ꯑꯣꯏꯗꯕ꯫ ꯁꯅꯥꯁꯤꯗꯁꯨ ꯆꯦ, ꯑꯩꯈꯣꯏꯒꯤ ꯏꯚꯟ ꯀꯂꯔꯁꯤ ꯐꯥꯎꯕꯗ ꯍꯥꯏꯇꯥꯔꯦ, ꯅꯦꯆꯔꯗꯒꯤ ꯏꯟꯁꯄꯤꯔꯦꯁꯟ ꯂꯧꯕꯁꯨ ꯃꯥꯟꯈꯤ꯫ ꯑꯩꯈꯣꯏꯅ ꯁꯅꯥꯒꯤ ꯍꯟꯗꯛꯀꯤ ꯂꯦꯇꯦꯁ ꯗꯤꯖꯥꯏꯟ ꯑꯃꯈꯛ ꯌꯦꯡꯕ ꯃꯇꯝꯗ ꯑꯩꯈꯣꯏ ꯅ꯭ꯌꯨ ꯃꯨꯟ ꯀꯂꯔꯁꯦ ꯍꯥꯏꯕ ꯇꯥꯔꯦ, ꯑꯩꯈꯣꯏꯒꯤ ꯊꯥꯁꯤꯒꯤ ꯀꯂꯔ꯫ ꯊꯥꯁꯤ ꯀꯂꯔ꯫ ꯍꯣꯏ꯫ ꯏꯚꯟ ꯑꯩꯅ ꯁꯨꯝ ꯗꯤꯇꯦꯜꯁ ꯎꯖꯕ ꯃꯇꯝꯗ ꯃꯥꯒꯤ ꯏꯝꯕ꯭ꯔꯣꯏꯗꯔꯤꯗꯨꯁꯨ ꯍꯥꯏꯕ ꯇꯥꯔꯦ, ꯑꯩꯈꯣꯏꯒꯤ ꯁ꯭ꯃꯣꯜ ꯀꯕꯣꯛ ꯆꯥꯏꯕ ꯍꯥꯏꯒꯗ꯭ꯔꯥ? ꯀꯕꯣꯛ ꯆꯥꯏꯕ꯫ ꯑꯃꯈꯛꯇꯗ ꯑꯩꯈꯣꯏꯒꯤ ꯊꯥ ꯔꯥꯎꯟ ꯑꯣꯏꯕ ꯃꯥꯟꯕꯒꯤ ꯌꯥꯝ ꯐꯖꯕ ꯍꯥꯏꯇꯥꯔꯦ꯫ ꯑꯩꯈꯣꯏꯅ ꯌꯥꯝꯅ ꯌꯦꯡꯕ ꯃꯇꯝꯗ ꯍꯥꯏꯇꯥꯔꯦ, ꯌꯥꯝꯅ ꯄꯨꯛꯅꯤꯡ ꯌꯥꯝꯅ ꯏꯪꯕ ꯑꯗꯨꯒꯨꯝꯕ ꯀꯂꯦꯛꯁꯟ ꯑꯃꯈꯛꯁꯨ ꯑꯣꯏꯈꯤ ꯁꯅꯥꯁꯦ꯫ ꯆꯦ, ꯇꯣꯀꯤꯡ ꯑꯕꯥꯎꯠ ꯗ ꯁꯅꯥ, ꯁꯅꯥꯁꯤꯒꯤ ꯃꯇꯥꯡꯁꯦ ꯆꯦ, ꯌꯨ ꯍꯦꯚ ꯒꯤꯚꯟ, ꯀꯩ ꯍꯥꯏꯇꯥꯔꯦ, ꯑꯩꯈꯣꯏꯒꯤ ꯂꯥꯏ ꯐꯗꯕꯤꯁꯤꯗ ꯑꯦꯝꯐꯦꯁꯤꯁ ꯑꯃꯈꯛ ꯄꯤꯈꯤꯕ ꯃꯥꯜꯂꯦ꯫ Even the model itself, ꯃꯥꯒꯤ ꯃꯁꯛꯇꯣ ꯎꯠꯇꯕꯤꯗ ꯑꯩꯈꯣꯏꯒꯤ ꯂꯥꯏ ꯐꯗꯕꯤꯁꯤꯗ꯫ What's the connection of ꯂꯥꯏ ꯐꯗꯕꯤ? ꯂꯥꯏ ꯐꯗꯕꯤꯁꯦ ꯑꯩꯈꯣꯏ ꯑꯉꯥꯡ ꯑꯣꯏꯔꯤꯉꯩꯗ ꯌꯥꯝ ꯁꯥꯟꯅꯔꯛꯄ ꯄꯣꯠ ꯑꯣꯏ꯫ ꯁꯣ ꯂꯥꯏ ꯐꯗꯕꯤꯁꯤꯅ ꯑꯃꯨꯛ ꯔꯤꯄ꯭ꯔꯖꯦꯟ ꯇꯧꯔꯤꯁꯦ ꯗ ꯏꯅꯣꯁꯦꯟꯁ꯫ ꯑꯩꯈꯣꯏꯒꯤ the collection is based on nostalgia. When we were carefree, ꯍꯥꯏꯗꯤ ꯚꯦꯀꯦꯁꯟꯒ, ꯄꯤꯛꯏꯉꯩꯗ ꯚꯦꯀꯦꯁꯟꯒ ꯌꯧꯔꯛꯑꯗꯤ, that was like the heights of happiness, freedom. ꯑꯗꯨꯅ ꯑꯗꯨꯒꯤ ꯐꯤꯂꯤꯡ ꯑꯣꯐ ꯅꯣꯟꯆꯂꯥꯟꯁ, ꯐ꯭ꯔꯤꯗꯝꯒꯤ ꯐꯤꯂꯤꯡ, ꯑꯗꯒꯤ ꯑꯩꯈꯣꯏꯅ no worries in this world, ꯑꯗꯨꯒꯤ ꯁꯅꯥꯁꯤꯁꯨ ꯕꯤꯆ ꯋꯦꯌꯔꯁꯨ ꯑꯣꯏꯔꯦꯀꯣ꯫ ꯑꯌꯥꯝꯕꯅ ꯍꯥꯏꯗꯤ ꯕꯤꯆꯇ ꯁꯦꯠꯄ, ꯑꯗ ꯚꯦꯀꯦꯁꯟꯒꯨꯝꯕꯗ ꯁꯦꯠꯄ, ꯔꯤꯖꯣꯔꯠ ꯋꯦꯌꯔ ꯑꯣꯏꯔꯛꯇꯣꯏꯅꯦꯕ꯫ ꯑꯗꯨꯅ ꯑꯗꯨꯒꯤ ꯀꯦꯌꯔꯐ꯭ꯔꯤ ꯑꯣꯏꯕ ꯐꯤꯂꯤꯡꯗꯣ, ꯊꯥꯏꯅ ꯄꯤꯛꯏꯉꯩꯒꯤ, ꯍꯥꯏꯕꯗꯤ no worries in the world, ꯑꯗꯨꯒꯤꯗꯣ ꯑꯦꯟꯀꯝꯄꯁ ꯇꯧꯕ, ꯑꯗꯨꯒꯤꯗꯣ ꯀꯦꯞꯆꯔ ꯇꯧꯅꯕ ꯍꯣꯠꯅꯔꯛꯄꯗ ꯂꯥꯏꯐꯗꯤꯕꯤ ꯊꯣꯟꯈꯤꯕꯅꯦ꯫ ꯑꯗꯨꯒ ꯂꯥꯏꯐꯗꯤꯕꯤ ꯑꯩꯅ ꯐꯣꯇꯣꯁꯨꯠꯇꯁꯨ ꯎꯕꯤꯔꯝꯃꯅꯤ꯫ ꯑꯗꯨꯗ ꯌꯥꯎꯔꯤꯕ ꯂꯥꯏꯐꯗꯤꯕꯤꯒꯤ ꯃꯃꯥꯏꯗꯨꯁꯨ very talented artist Soni Thokchom, who also happens to be my friend, ꯃꯥꯒꯤ ꯑꯥꯔꯠ ꯋꯥꯔꯛꯅꯦꯕ꯫ ꯑꯗꯣ we are also thinking of doing something together, ꯍꯥꯏꯕꯗꯤ ꯌꯥꯝꯅ ꯏꯃꯔꯁꯤꯞ ꯑꯣꯏꯕ ꯏꯚꯦꯟꯠ ꯑꯃ ꯀꯩꯅꯣ ꯇꯧꯁꯦꯅ, not any time soon, but in the near future, ꯃꯥꯁꯨ ꯌꯥꯝ ꯇꯣꯏꯅ ꯊꯣꯛꯂꯛꯄ ꯑꯣꯏꯗꯕꯅꯤꯅ, ꯑꯗꯨꯃꯥꯏꯅ ꯇꯧꯁꯦꯅ ꯍꯥꯏꯅꯩ꯫ ꯑꯗꯨꯅ ꯂꯥꯏꯐꯗꯤꯕꯤꯒꯤ ꯔꯤꯄ꯭ꯔꯖꯦꯟꯇꯦꯁꯟꯁꯤꯗꯤ the innocence and the nostalgia of yesteryears ꯍꯥꯏ꯫ ꯍꯥꯏꯕꯗꯤ ꯗꯥ ꯁꯣꯅꯤꯁꯨ ꯍꯥꯏꯕ ꯇꯥꯔꯦꯀꯣ, ꯆꯦꯒꯁꯦ ꯌꯥꯝ ꯀꯨꯏꯅꯁꯨ ꯔꯤꯂꯦꯁꯟꯁꯤꯞ ꯂꯩꯃꯤꯟꯅꯔꯛꯄ ꯃꯥꯜꯂꯦ꯫ ꯃꯥꯅꯦ, ꯃꯥꯅꯦ꯫ ꯍꯥꯏꯕꯗꯤ ꯃꯃꯥꯡꯒꯤꯗ ꯑꯩꯈꯣꯏꯅ ꯐꯦꯁꯟ ꯏꯂꯁꯇ꯭ꯔꯦꯁꯟꯒꯤꯗ ꯆꯦꯒꯤ ꯀꯦꯔꯤꯌꯔꯁꯤꯅ ꯅꯧꯔꯤꯉꯩ ꯃꯇꯝꯗ ꯍꯥꯏꯕ ꯇꯥꯔꯦ, ꯑꯩꯈꯣꯏꯒꯤ ꯇꯣꯉꯥꯟ ꯇꯣꯉꯥꯟꯕ ꯑꯩꯈꯣꯏ ꯃꯌꯦꯛ ꯅꯥꯏꯕ ꯐꯅꯦꯛꯀꯤ ꯗꯥ ꯁꯣꯅꯤꯒꯤ ꯑꯩꯈꯣꯏꯅ ꯑꯥꯔꯠ ꯋꯥꯔꯛ ꯑꯅꯤꯒꯨꯝꯕꯗꯤ ꯎꯈꯤ ꯍꯥꯏꯕ ꯇꯥꯔꯦ꯫ ꯌꯥꯝꯅ ꯐꯖꯅ, ꯍꯥꯏꯕꯗꯤ ꯑꯥꯔꯇꯤꯁ ꯑꯅꯤꯈꯛꯁꯦ ꯍꯥꯏꯕ ꯇꯥꯔꯦ, ꯀꯣꯛ ꯆꯤꯡꯁꯤꯟꯅꯔꯀꯥꯟꯗ ꯑꯗꯨꯃꯥꯏꯅ ꯄꯨꯊꯣꯛꯈꯤꯕꯗꯣ ꯌꯥꯝꯅ ꯐꯖꯈꯤꯕꯁꯨ ꯑꯣꯏꯈꯤ ꯍꯥꯏꯕ ꯇꯥꯔꯦ꯫ ꯑꯩꯈꯣꯏꯗꯁꯨ, ꯑꯌꯦꯡꯕ ꯃꯤꯗꯁꯨ ꯍꯥꯏꯕ ꯇꯥꯔꯦ, ꯌꯥꯝꯅ ꯄꯨꯛꯅꯤꯡ ꯌꯥꯝꯅ ꯍꯨꯈꯤꯕ ꯑꯗꯨꯒꯨꯝꯕ ꯀꯩꯅꯣꯝꯈꯛ ꯑꯣꯏꯈꯤ꯫ ꯆꯦ, ꯂꯥꯏꯙꯤꯕꯤꯒꯤ ꯃꯇꯥꯡꯁꯦ, ꯁꯅꯥꯒꯤ ꯀꯂꯦꯛꯁꯟꯒꯤ ꯃꯇꯥꯡꯗꯁꯨ ꯑꯃꯨꯛ ꯍꯥꯏꯕꯤꯔꯦꯀꯣ꯫ ꯁꯅꯥꯁꯤ ꯄꯨꯊꯣꯔꯛꯇ꯭ꯔꯤꯉꯩꯗ ꯆꯦꯒꯤ ꯋꯥꯔꯛ ꯃꯌꯥꯝꯁꯦ ꯍꯥꯏꯕ ꯇꯥꯔꯦ, ꯑꯩꯈꯣꯏꯒꯤ ꯑꯦꯁ ꯑꯦꯟ ꯑꯦꯁꯦꯁꯔꯤꯁ ꯑꯣꯏꯅ ꯁ꯭ꯃꯣꯜ ꯁ꯭ꯃꯣꯜ ꯂꯥꯏꯙꯤꯕꯤꯁ ꯃꯌꯥꯝ ꯑꯃꯈꯛ ꯍꯤꯌꯔ ꯑꯦꯟ there ꯑꯗꯨꯃꯥꯏꯅ ꯄ꯭ꯂꯦꯁ ꯇꯧꯔꯒ ꯍꯥꯞꯈꯤꯕ ꯗ꯭ꯔꯦꯁꯦꯁ ꯃꯌꯥꯝ ꯑꯃꯈꯛ ꯂꯩꯈꯤꯕꯀꯣ꯫ ꯁꯤꯒꯤ ꯃꯇꯥꯡꯗꯗꯤ ꯃꯥꯒꯤ ꯁꯦꯝ ꯏꯅꯣꯁꯦꯟꯅꯦꯁꯁꯨ ꯑꯗꯨꯝ ꯀꯦꯔꯤ ꯇꯧꯒꯗꯣꯏꯔꯥ? ꯃꯥꯒꯤ ꯁꯤꯒꯤ ꯃꯤꯅꯤꯡꯁꯤꯅ ꯀꯩꯅꯣ ꯍꯥꯏꯕꯤꯌꯨ꯫ ꯑꯧ, ꯑꯦꯁꯊꯦꯇꯤꯛ ꯚꯦꯂ꯭ꯌꯨꯗꯨꯁꯨ ꯑꯣꯏꯔꯦ꯫ ꯑꯗꯒꯤ ꯍꯣꯏ, ꯑꯩꯒꯤ ꯀꯂꯦꯛꯁꯟꯁ ꯑꯌꯥꯝꯕꯅ ꯅꯨꯄꯤꯗ ꯕꯦꯁ ꯇꯧꯕ, ꯅꯠꯇ꯭ꯔꯒ ꯅꯨꯄꯤ ꯑꯦꯟ ꯅꯣꯁꯇꯦꯜꯖꯤꯌꯥ, ꯁꯤꯗ ꯑꯗꯨꯝ ꯕꯦꯁ ꯇꯧꯋꯦꯕ꯫ ꯑꯗꯨꯅ because I think woman is a very powerful creature. ꯍꯥꯏꯕꯗꯤ there's nothing she can't do. So anything I do, ꯅꯨꯄꯤꯗ ꯑꯣꯗ ꯑꯣꯏꯅ, ꯍꯥꯏꯕꯗꯤ, like, ꯑ ꯁꯦꯂꯨꯇꯦꯁꯟ ꯇꯨ ꯋꯨꯃꯦꯟ ꯑꯗꯨ ꯑꯣꯏꯕꯒꯤ꯫ ꯑꯗꯣ ꯂꯥꯏ ꯐꯗꯤꯕꯤꯅ ꯄ꯭ꯔꯖꯦꯟ ꯇꯧꯔꯤꯁꯦ, ꯍꯣꯏ, ꯏꯅꯣꯁꯦꯟꯁꯁꯨ ꯑꯣꯏꯔꯦ, ꯑꯗꯒꯤ ꯅꯨꯄꯤ ꯍꯥꯏꯕꯁꯦ ꯑꯗꯨꯁꯨ ꯑꯩꯈꯣꯏꯒꯤ ꯐꯥꯔꯁ ꯐ꯭ꯔꯦꯟꯁꯨ ꯑꯣꯏꯗꯣꯏꯅꯦ, ꯏꯇꯥ ꯂꯥꯏꯙꯤꯕꯤꯅ ꯍꯥꯏꯅꯩꯅꯦ꯫ ꯑꯗꯨꯅ ꯀꯝꯄꯦꯅꯤꯌꯟꯁꯤꯞ, ꯑꯗꯒꯤ so Khumanthem is basically a part of you. Like, ꯅꯪꯅ ꯈꯨꯃꯟꯊꯦꯝ ꯑꯃ ꯕꯥꯏ ꯇꯧꯕ ꯀꯥꯟꯗ, you're not just buying a piece of cloth, you're buying a friend. So ꯂꯥꯏ ꯐꯗꯤꯕꯤ, ꯏꯇꯥ ꯂꯥꯏ ꯐꯗꯤꯕꯤ ꯑꯦꯟ ꯈꯨꯃꯟꯊꯦꯝꯁꯨ, it's all connected. ꯌꯥꯝ ꯐꯖꯩ ꯍꯥꯏꯕ ꯇꯥꯔꯦ꯫ ꯁꯤꯒꯤ ꯑꯥꯏꯗꯤꯌꯥꯁꯤꯁꯨ ꯍꯥꯏꯕ ꯇꯥꯔꯦ, ꯑꯩꯈꯣꯏꯅ ꯍꯦꯛ ꯌꯦꯡꯕ ꯃꯇꯝꯗꯗꯤ ꯂꯥꯏꯙꯤꯕꯤ ꯌꯥꯎꯋꯦꯅꯦ ꯈꯣꯠꯂꯦꯅꯦ ꯈꯤꯇꯪ ꯌꯦꯡꯕ ꯃꯇꯝꯗ, ꯑꯥꯔꯇꯤꯁ ꯃꯁꯥꯃꯛꯇꯒꯤ ꯍꯥꯏꯕ ꯇꯥꯔꯦ, ꯁꯤꯒꯨꯝꯕ ꯏꯟꯇꯔꯄ꯭ꯔꯤꯇꯦꯁꯟꯁꯦ ꯇꯥꯖꯕꯁꯦ ꯑꯩꯈꯣꯏꯒꯤꯁꯨ ꯌꯥꯝꯅ ꯂꯥꯏꯕꯛ ꯐꯕꯅꯦ ꯍꯥꯏꯕ ꯇꯥꯔꯦ꯫ ꯏꯐ ꯄꯣꯁꯤꯕꯜ, ꯑꯩꯅ ꯁꯤꯒꯤ ꯁꯣꯁꯤꯗ, ꯑꯩꯒꯤ ꯁꯣꯁꯤꯗ ꯉꯁꯤ ꯉꯝꯖꯕ ꯇꯥꯔꯒꯗꯤ, ꯆꯦꯒꯤ small small attention to details ꯍꯥꯞꯄꯤꯔꯤꯕ ꯁꯤꯒꯨꯝꯕ ꯗ꯭ꯔꯦꯁ ꯃꯌꯥꯝꯁꯤꯁꯨ ꯑꯩ ꯃꯌꯥꯝꯗ ꯁꯣ ꯇꯧꯕꯁꯨ ꯉꯝꯖꯒꯦ꯫ ꯆꯦ ꯉꯝꯕꯁꯨ ꯄꯤꯅꯕꯤꯌꯨ ꯍꯥꯏꯇꯥꯔꯦ꯫ ꯆꯦ, ꯃꯨꯚꯤꯡ ꯑꯣꯟ, ꯑꯩꯈꯣꯏꯅ ꯋꯥꯔꯤꯁꯦ ꯑꯃꯨꯛ ꯇꯧꯖꯕ ꯃꯇꯝꯗ, ꯆꯦꯒꯤ ꯑꯩꯈꯣꯏꯒꯤ ꯀꯩꯅꯣꯁꯦ, ꯍꯥꯏꯕꯗꯤ ꯃꯃꯥꯡꯒꯤ ꯆꯍꯤꯁꯤꯡꯒꯤ ꯍꯥꯏꯕ ꯇꯥꯔꯦ, ꯄ꯭ꯔꯤ ꯀꯣꯚꯤꯗꯀꯤ ꯗꯤꯖꯥꯏꯟꯁ ꯃꯌꯥꯝꯗ ꯍꯥꯏꯕ ꯇꯥꯔꯦ, ꯑꯩꯈꯣꯏꯅ ꯁꯨꯝ ꯌꯦꯡꯖꯕ ꯃꯇꯝꯗ ꯑꯩꯈꯣꯏꯒꯤ ꯇ꯭ꯔꯦꯗꯤꯁꯅꯦꯜ ꯄꯦꯇꯔꯟ ꯍꯥꯏꯇꯥꯔꯦ, ꯗꯤꯐ꯭ꯔꯦꯟ ꯗꯤꯐ꯭ꯔꯦꯟ ꯇ꯭ꯔꯥꯏꯕꯁ ꯃꯌꯥꯝ, ꯅꯣꯔꯠ ꯏꯁꯀꯤ ꯇ꯭ꯔꯥꯏꯕꯁ ꯃꯌꯥꯝꯒꯤ ꯇ꯭ꯔꯦꯗꯤꯁꯅꯦꯜ ꯄꯦꯇꯔꯟꯁ, ꯃꯩꯇꯩꯒꯤꯗꯁꯨ ꯑꯩꯈꯣꯏꯒꯤ ꯇꯣꯉꯥꯟ ꯇꯣꯉꯥꯟꯕ ꯄꯦꯇꯔꯟꯁ ꯃꯌꯥꯝꯈꯛ ꯌꯨꯁ ꯇꯧꯕꯤꯔꯤ, ꯑꯗꯒꯤ ꯅꯥꯒꯥꯒꯤ ꯑꯥꯎ ꯀꯝꯃ꯭ꯌꯨꯅꯤꯇꯤꯒꯤ, ꯑꯪꯒꯥꯃꯤ ꯀꯝꯃ꯭ꯌꯨꯅꯤꯇꯤꯒꯤ ꯇꯣꯉꯥꯟ ꯇꯣꯉꯥꯟꯕ ꯑꯩꯈꯣꯏꯒꯤ ꯕ꯭ꯌꯨꯇꯤꯐꯨꯜ ꯄꯦꯇꯔꯟꯁ ꯃꯌꯥꯝꯁꯦ ꯌꯨꯁ ꯇꯧꯕꯤꯕꯀꯣ꯫ What's the connection of this traditional patterns and your design? Traditional ꯄꯦꯇꯔꯟꯁꯦ, everything is rooted in the traditional pattern, because ꯑꯩꯒꯤ ꯗꯤꯖꯥꯏꯟ ꯑꯣꯏꯅꯗꯤ ꯌꯥꯝꯅ ꯀꯥ ꯍꯦꯟꯅ ꯑꯦꯂꯥꯕꯣꯔꯦꯠ ꯑꯣꯏꯕ, ꯑꯗꯒꯤ ꯌꯥꯝꯅ ꯑꯦꯛꯖꯥꯖꯔꯦꯇꯦꯠ ꯑꯣꯏꯕ ꯑꯝꯇ ꯑꯣꯏꯖꯗꯦ꯫ ꯗꯤꯖꯥꯏꯟ ꯌꯥꯝ ꯁꯤꯝꯄꯜꯅꯦ, ꯑꯗꯣ ꯇꯧꯗꯕꯨ ꯑꯩꯈꯣꯏꯒꯤ ꯈꯨꯃꯟꯊꯦꯝꯒꯤ ꯑꯣꯏꯅ ꯆꯥꯎꯊꯣꯛꯅꯤꯡꯉꯥꯏ ꯑꯣꯏꯅ ꯑꯗꯨꯝ ꯌꯥꯝꯅ ꯄ꯭ꯔꯥꯎꯗꯂꯤ, ꯀꯣꯟꯐꯤꯗꯦꯟꯠꯂꯤ ꯍꯥꯏ ꯉꯝꯃꯤꯁꯦ ꯃꯥꯏ ꯐꯤꯅꯤꯁꯤꯡꯁꯦ꯫ ꯃꯥꯏ ꯐꯤꯅꯤꯁꯤꯡ ꯁꯤꯃꯗꯤ ꯏꯝꯄꯦꯀꯦꯕꯜ ꯑꯣꯏꯔꯅꯤ꯫ ꯑꯗꯒꯤ the story behind the garments. ꯑꯗꯨꯅ any kind of motif use ꯇꯧꯕ ꯀꯥꯟꯗ ꯌꯥꯝꯅ ꯀꯩꯅꯣ ꯇꯧꯅꯁꯨ ꯇꯧꯗꯦ, ꯍꯥꯏꯕꯗꯤ ꯌꯥꯝ ꯍꯪꯒꯣꯏꯅꯁꯨ ꯇꯧꯖꯩ꯫ ꯀꯩꯅꯣ, ꯑꯦꯅꯤ ꯃꯤ ꯑꯩꯈꯣꯏꯒꯤ ꯃꯩꯇꯩꯒꯤꯗꯤ ꯑꯩꯅ ꯔꯤꯁꯔꯆ ꯇꯧꯖꯔꯨꯔꯕꯅꯤꯅ ꯍꯥꯞꯄ ꯀꯥꯟꯗ ꯑꯗꯨꯝ ꯀꯩꯅꯣ ꯇꯧꯋꯦꯕ, ꯀꯣꯟꯐꯤꯗꯦꯟꯠꯂꯤ ꯍꯥꯞꯄ ꯉꯝꯃꯦꯕ꯫ ꯑꯗꯨ ꯅꯠꯇꯕꯗ ꯑꯇꯩ ꯑꯇꯩꯒꯤ ꯑꯩꯅ ꯔꯤꯁꯔꯆ ꯇꯧꯗ ꯇꯥꯔꯗꯤ ꯍꯦꯛꯇ ꯄꯥꯛ ꯄꯥꯛ ꯍꯥꯞꯆꯤꯟꯕꯁꯦ, ꯍꯥꯏꯕꯗꯤ the story behind a certain motif, ꯑꯗꯨꯒꯤꯗꯣ ꯈꯪꯗ꯭ꯔ ꯇꯥꯔꯗꯤ ꯄꯥꯛ ꯄꯥꯛꯅ ꯍꯥꯞꯄꯁꯨ ꯍꯥꯞꯇꯦ꯫ ꯑꯗꯨꯒ ꯕꯠ ꯇꯦꯛꯁꯇꯥꯏꯜ ꯑꯣꯏꯅꯗꯤ ꯇꯦꯛꯁꯇꯥꯏꯜꯗꯨꯒꯤ ꯁ꯭ꯇꯣꯔꯤꯗꯤ, for every piece there's a story, and then when the client ask about it, ꯑꯩꯈꯣꯏꯅ ꯑꯗꯨꯝ ꯄꯤꯌꯦꯕ ꯔꯥꯏꯠ ꯑꯞ ꯑꯣꯏꯅ ꯁꯥꯡꯅ ꯁꯥꯡꯅ paragraph. Just yesterday, this lady was asking me, ꯃꯥꯁꯦ ꯔꯦꯕꯦꯀꯥ ꯍꯨꯏꯅ ꯀꯩꯅꯣ, ꯃꯥꯅꯦ ꯀꯩꯅꯣꯅꯦ, ꯆꯥꯏꯅꯤꯁꯅꯦ꯫ So she wanted to source some of my pieces. So ꯃꯥꯅ ꯁꯅꯥꯒꯤ ꯃꯇꯥꯡꯗ ꯍꯪꯕꯁꯤꯗꯁꯨ ꯐꯖꯅ ꯑꯗꯨꯝ ꯑꯦꯛꯁꯄ꯭ꯂꯦꯟ ꯇꯧꯋꯦꯕ꯫ ꯁꯣ ꯍꯣꯏ, ꯀꯂꯦꯛꯁꯟ ꯑꯃꯗ 20 ꯒꯥꯔꯃꯦꯟꯁꯃꯨꯛ ꯌꯥꯎꯔꯛꯀꯅꯤ, and all 20 garments will have different stories, unless ꯐꯦꯕ꯭ꯔꯤꯛꯇꯨ repeat ꯇꯧꯔꯒ ꯌꯨꯁ ꯇꯧꯕ ꯑꯣꯏꯗ ꯇꯥꯔꯗꯤ꯫ ꯑꯗꯨꯅ we explain each and everything to the clients who is purchasing it, because ꯑꯩꯒꯤ ꯀ꯭ꯂꯥꯏꯟꯠꯇꯤ ꯃꯣꯏꯅ ꯂꯩꯔꯤꯁꯦ, they are not only buying the garment, they are buying the story behind the garments. ꯑꯗꯨꯒꯤ ꯀꯅꯦꯛꯁꯟꯗꯨ ꯂꯩꯕ꯫ Talking about the pattern, ꯌꯥꯝ ꯏꯟꯇꯔꯦꯁꯇꯤꯡ ꯑꯣꯏꯕ ꯆꯦꯒꯤ ꯗꯤꯖꯥꯏꯟ ꯑꯃꯈꯛ ꯑꯩꯅ ꯎꯖꯈꯤꯕ ꯍꯥꯏꯇꯥꯔꯦ꯫ I think that's a customized, ꯑꯩꯈꯣꯏꯒꯤ ꯀꯣꯠ, ꯀꯁꯇꯃꯥꯏꯁ ꯀꯣꯠ ꯑꯃꯈꯛ ꯑꯣꯏꯈꯤ꯫ ꯑꯩꯈꯣꯏꯅ ꯁꯤꯒꯤꯁꯤꯗ ꯑꯩꯈꯣꯏꯅ ꯁ꯭ꯇꯦꯔꯤꯑꯣꯇꯥꯏꯄꯤꯀꯦꯜ ꯊꯣꯠꯁ ꯑꯃꯈꯛ ꯆꯦꯅ ꯆꯦꯂꯦꯟꯖ ꯇꯧꯈꯤꯕ, ꯑꯣꯔ ꯆꯦꯂꯦꯟꯖ ꯇꯧꯕꯃꯛ ꯅꯠꯇ꯭ꯔꯒꯁꯨ ꯕ꯭ꯔꯦꯛ ꯇꯧꯈꯤꯕ ꯍꯥꯏꯕ ꯇꯥꯔꯦ, ꯑꯃꯈꯛ ꯎꯅꯈꯤ꯫ It's a men's wear. Okay. ꯁꯤꯒꯤꯁꯤꯗ ꯑꯩꯈꯣꯏꯒꯤ ꯃꯩꯇꯩꯒꯤ ꯃꯌꯦꯛ ꯅꯥꯏꯕ ꯐꯅꯦꯛꯇ ꯈ꯭ꯋꯥꯏꯗꯒꯤ ꯏꯝꯄꯣꯔꯇꯦꯟ ꯑꯣꯏꯅ ꯌꯥꯎꯔꯤꯕ ꯑꯩꯈꯣꯏ ꯈꯣꯏ ꯃꯌꯦꯛ ꯍꯥꯏꯕꯁꯦ, ꯁꯤꯒꯤꯁꯦ ꯑꯩꯈꯣꯏꯒꯤ ꯅꯨꯄꯥꯒꯤ ꯒꯥꯔꯃꯦꯟꯠꯁꯤꯗ ꯑꯩꯈꯣꯏꯅ ꯑꯦꯗ ꯇꯧꯔꯛꯈꯤꯕ ꯍꯥꯏꯇꯥꯔꯦ꯫ ꯅꯣꯔꯃꯦꯂꯤ ꯑꯩꯈꯣꯏꯒꯤ ꯁꯣꯁꯥꯏꯇꯤꯁꯤꯗꯤ ꯄꯦꯇ꯭ꯔꯥꯔꯀꯦꯜ ꯁꯣꯁꯥꯏꯇꯤꯗ ꯑꯩꯈꯣꯏꯅ ꯕ꯭ꯔꯣꯠ ꯑꯞ ꯇꯧꯔꯛꯄꯅꯤ ꯍꯥꯏꯕ ꯇꯥꯔꯦ꯫ ꯅꯨꯄꯥꯁꯤꯡꯁꯤꯅ ꯅꯨꯄꯤꯒꯤ ꯐꯅꯦꯛ ꯁꯣꯛꯄ ꯌꯥꯗꯕ, ꯁꯤꯔꯝꯗꯥꯏꯗꯤ ꯂꯣꯏꯔꯝꯗꯥꯏꯗꯤ ꯏꯃꯥꯒꯤ ꯐꯅꯦꯛꯅ ꯀꯨꯞꯄꯒ ꯑꯗꯨꯝ ꯂꯣꯏꯈꯤꯗꯣꯏꯅꯦꯕ, ꯅꯠꯇ꯭ꯔꯥ? ꯑꯗꯨꯕꯨ ꯑꯗꯨꯒꯨꯝꯕꯒꯤ ꯑꯥꯏꯗꯤꯌꯥ ꯑꯃꯈꯛ ꯂꯩꯕꯁꯤꯗ ꯍꯥꯏꯕ ꯇꯥꯔꯦ, ꯆꯦꯅ as a women, as a Meitei ꯅꯨꯄꯤ ꯑꯃꯈꯛ ꯑꯣꯏꯅ ꯑꯗꯨꯃꯥꯏꯅ ꯑꯗꯨꯒꯤ ꯁ꯭ꯇꯦꯔꯤꯑꯣꯇꯥꯏꯞ ꯊꯨꯒꯥꯏꯅꯕꯒꯤꯗꯃꯛꯇ ꯑꯩꯈꯣꯏꯒꯤ ꯁꯤꯒꯤ ꯋꯥꯔꯛ ꯑꯃꯈꯛ ꯍꯥꯄꯛꯈꯤꯕꯁꯦ ꯐꯅꯦꯛꯀꯤꯗ꯫ ꯁꯤꯒꯤ ꯃꯇꯥꯡꯁꯤꯗ ꯍꯥꯏꯕꯤꯌꯨ, ꯃꯥꯒꯤ ꯋꯥꯔꯤ ꯌꯥꯝ ꯐꯖꯕ ꯑꯃ ꯃꯅꯤꯡꯗ ꯂꯩꯔꯝꯒꯗꯕ ꯃꯥꯜꯂꯦ꯫ I want to hear. ꯈꯣꯏꯁꯦ ꯑꯩꯈꯣꯏꯅ ꯕꯤꯗꯒꯤ ꯏꯟꯁꯄꯤꯔꯦꯁꯟ ꯂꯧꯕꯅꯦꯁꯨ ꯍꯥꯏꯅꯩꯀꯣ꯫ ꯑꯗꯒꯤ ꯈꯣꯏ ꯃꯌꯦꯛꯁꯦ ꯏꯃꯥꯒꯤ ꯋꯨꯝꯗꯒꯤꯅꯦ ꯍꯥꯏ꯫ ꯑꯗꯨꯒꯤꯅ ꯑꯗꯨꯗ I don't think it's a taboo. ꯍꯥꯏꯗꯤ ꯋꯨꯝꯗꯒꯤ ꯊꯣꯛꯂꯛꯄ ꯉꯥꯛꯇꯅꯦ, ꯅꯨꯄꯤ ꯑꯣꯏꯔꯣ ꯅꯨꯄꯥ ꯑꯣꯏꯔꯣ꯫ ꯑꯗꯨꯅ ꯑꯗꯨꯗ ꯏꯁꯨ, ꯌꯥꯝ ꯀꯥ ꯍꯦꯟꯅ ꯏꯁꯨꯅꯦꯅꯁꯨ ꯈꯟꯖꯟꯗꯕ ꯐꯩꯌꯦꯅ ꯈꯟꯖꯩ꯫ ꯑꯗꯨ ꯅꯠꯇꯕꯗꯁꯨ ꯑꯩꯈꯣꯏꯒꯤ ꯊꯥꯏꯅꯒꯤ ꯋꯥꯔꯤꯌꯔ ꯀꯣ, ꯍꯧꯖꯤꯛꯇ ꯀꯩꯅꯣ ꯇꯧꯔꯛꯄꯩ ꯋꯥꯅꯦꯕ, ꯐꯅꯦꯛ ꯊꯦꯡ ꯌꯥꯗꯦ, ꯊꯦꯡꯗ ꯌꯥꯗꯦ ꯍꯥꯏꯕ ꯄꯣꯠꯁꯦ ꯍꯧꯖꯤꯛꯇ ꯂꯥꯛꯄ ꯑꯣꯏꯔꯝꯒꯗ꯭ꯔꯥꯅ ꯈꯟꯖꯩ꯫ ꯁꯤꯒꯤ ꯃꯇꯥꯡꯗ ꯌꯥꯝ ꯀꯥ ꯍꯦꯟꯅꯗꯤ ꯀꯩꯅꯣꯗꯤ ꯇꯧꯖꯔꯨꯗ꯭ꯔꯦ ꯔꯤꯁꯔꯆ꯫ ꯑꯗꯨꯏꯁꯨ ꯑꯦꯅꯤ ꯊꯥꯏꯅꯒꯤ ꯂꯥꯏꯔꯤꯛꯁꯦ ꯑꯗꯨꯝ ꯐꯥꯀꯠꯂ ꯌꯦꯡꯕꯤꯕ ꯀꯥꯟꯗ ꯀꯣ, ꯃꯨꯇꯨꯋꯥ ꯕꯍꯥꯗꯨꯔꯒꯤ ꯑꯣꯏꯇꯥꯔꯁꯨ, ꯈꯦ ꯁꯣꯕꯤꯇꯥ, ꯑꯩꯈꯣꯏꯒꯤ ꯑꯦꯛꯁ ꯗꯥꯏꯔꯦꯛꯇꯔ, ꯑꯥꯔꯠ ꯑꯦꯟ ꯀꯜꯆꯔꯒꯤꯀꯣ, ꯃꯣꯏꯅ ꯐꯣꯡꯈꯤꯕ ꯂꯥꯏꯔꯤꯛ, ꯃꯣꯏꯒꯤꯗꯗꯤ, ꯃꯣꯏꯒꯤ ꯂꯥꯏꯔꯤꯛꯁꯤꯗ ꯌꯥꯎꯔꯤꯁꯦ, ꯃ꯭ꯌꯨꯖꯤꯌꯝꯗꯁꯨ ꯂꯩꯔꯝꯒꯅꯤ ꯁꯤꯒꯤ ꯄꯤꯁꯁꯦ꯫ ꯋꯥꯔꯤꯌꯔꯁꯦ, ꯑꯩꯈꯣꯏ ꯃꯩꯇꯩꯒꯤ ꯋꯥꯔꯤꯌꯔꯁꯤꯅ ꯆꯠꯂꯝꯗꯥꯏꯁꯤꯗ ꯃꯃꯥꯒꯤ ꯐꯅꯦꯛꯁꯦ ꯃꯥꯒꯤ ꯀꯩꯅꯣꯗ ꯀꯤꯔꯒ ꯃꯈꯨꯠ꯫ ꯄ꯭ꯔꯣꯇꯦꯛꯁꯟ ꯑꯣꯏꯅ꯫ ꯑꯗ ꯑꯩꯈꯣꯏꯅ ꯂꯝ ꯆꯠꯄꯗꯁꯨ, ꯍꯥꯏꯕꯗꯤ ꯑꯩꯈꯣꯏ ꯃꯄꯥꯟꯗ ꯂꯥꯏꯔꯤꯛ ꯇꯝ ꯆꯠꯄꯗꯁꯨ ꯏꯃꯥꯒꯤ ꯐꯅꯦꯛ ꯑꯗꯨꯝ ꯄꯨꯔ ꯆꯠꯂꯦꯕ꯫ ꯍꯥꯏꯗꯤ ꯑꯗꯨꯒꯤ ꯄ꯭ꯔꯣꯇꯦꯛꯁꯟꯗꯣ, ꯃꯃꯥꯏ ꯃꯅꯝꯁꯤꯅ ꯂꯥꯏꯅ ꯂꯧ ꯉꯝꯗꯦ ꯀꯥꯏꯅ ꯍꯥꯏꯅꯕꯒꯤ ꯄꯣꯠ ꯑꯃ ꯂꯩꯕꯅꯦꯕ꯫ ꯑꯗꯨꯅ ꯋꯥꯔꯤꯌꯔ ꯃꯌꯥꯝꯁꯤꯅ ꯀꯩꯗꯧꯒꯦꯗ, ꯐꯤ ꯐꯅꯦꯛꯇꯒꯤ ꯑꯣꯏꯅꯅꯦ, ꯃꯃꯥꯒꯤ ꯐꯅꯦꯛꯇꯨꯗꯒꯤ ꯑꯣꯏꯅ ꯚꯦꯁ ꯁꯦꯝꯃꯦꯕ꯫ ꯃꯣꯏꯒꯤ ꯀꯩꯅꯣꯒꯤ, ꯃꯣꯏꯒꯤ ꯋꯥꯔꯤꯌꯔꯒꯤ ꯗ꯭ꯔꯦꯁꯇꯨꯒꯤ ꯃꯅꯨꯡꯗ ꯁꯦꯠꯅꯕꯕꯨ ꯑꯣꯏꯔꯣ, ꯅꯠꯇ꯭ꯔꯒ ꯑꯗꯨꯒꯤ ꯑꯦꯛꯖꯦꯛꯇꯨꯗꯤ ꯀꯃꯥꯏꯅ ꯁꯦꯠꯄꯅꯣꯗꯤ ꯈꯪꯗ꯭ꯔꯦ, ꯕꯠ ꯒꯥꯔꯃꯦꯟ ꯑꯣꯐ ꯚꯦꯁ ꯑꯣꯏꯅ ꯃꯃꯥꯡꯗ ꯍꯥꯏꯅ ꯕꯇꯟ ꯇꯧꯔꯒ ꯍꯥꯐ ꯁ꯭ꯂꯤꯞ ꯀꯩꯅꯣ ꯇꯧꯕ, ꯀꯩꯅꯣ ꯑꯣꯏꯕ, ꯍꯥꯐ ꯁ꯭ꯂꯤꯞ ꯑꯣꯏꯕ ꯗ꯭ꯔꯦꯁ ꯑꯃ ꯌꯥꯎꯕꯅꯦ꯫ ꯑꯗꯨꯁꯨ ꯃꯩꯇꯩ ꯃꯌꯦꯛ ꯐꯅꯦꯛꯇꯒꯤ ꯁꯦꯝꯕꯅꯦ꯫ ꯃꯩꯇꯩ ꯃꯌꯦꯛ ꯀꯩꯅꯣꯁꯨ ꯌꯥꯎꯋꯦ, ꯑꯩꯈꯣꯏꯒꯤ ꯈꯣꯏ ꯃꯌꯦꯛꯇꯣ ꯑꯗꯨꯁꯨ ꯌꯥꯎꯋꯦꯕ꯫ ꯁꯣ ꯑꯩꯈꯣꯏꯒꯤ ꯏꯄꯥ ꯏꯄꯨ ꯋꯥꯔꯤꯌꯔꯅ ꯁꯦꯠꯂꯝꯕ ꯄꯣꯠꯇꯣ ꯑꯩꯈꯣꯏꯅ who are we to say ꯁꯤ ꯃꯥꯡꯉꯤ ꯅꯨꯄꯤꯒꯤ ꯁꯦꯡꯉꯤ꯫ ꯃꯥꯡꯉꯤ ꯁꯦꯡꯉꯤ ꯍꯥꯏꯕ, who are we? ꯍꯥꯏꯗꯤ ꯑꯩꯈꯣꯏ ꯑꯦꯟꯁꯦꯁꯇꯔꯁꯦ ꯐꯪꯕ ꯉꯥꯛꯇꯅꯤꯅ꯫ ꯇꯦꯛꯁꯇꯥꯏꯜ ꯑꯣꯏꯔꯣ, ꯃꯣꯇꯤꯐ ꯑꯣꯏꯔꯣ, the stories, whatever we have right now, it's all from our ancestors. So this is something that they have done before. So ꯑꯩꯈꯣꯏꯅ ꯃꯥꯡꯉꯤ ꯁꯦꯡꯉꯤ ꯍꯥꯏꯕꯗꯨꯗꯤ ꯂꯥꯟꯒꯗ꯭ꯔꯥ ꯍꯥꯏꯅ ꯈꯟꯖꯩ꯫ ꯑꯗꯨꯒꯤ ꯀꯣꯟꯁꯦꯞꯇꯨꯗ ꯍꯥꯏꯕ ꯇꯥꯔꯦ, ꯁꯦꯝꯒꯠꯂꯛꯈꯤꯕ ꯑꯗꯨꯒꯤ ꯗꯤꯖꯥꯏꯟꯗꯨꯁꯨ ꯍꯥꯏꯕ ꯇꯥꯔꯦ, ꯍꯦꯛ ꯌꯦꯡꯕ ꯃꯇꯝꯗ ꯑꯩꯈꯣꯏ ꯏꯁꯥꯗꯁꯨ ꯊꯨꯛ ꯂꯥꯎꯕ ꯑꯃꯁꯨ ꯄꯣꯛꯆꯩ ꯍꯥꯏꯕ ꯇꯥꯔꯦ꯫ ꯑꯃꯁꯨ ꯌꯥꯝꯅ ꯐꯖꯈꯤꯕ ꯋꯥꯔꯛ ꯑꯃꯈꯛꯁꯨ ꯑꯣꯏꯈꯤ꯫ Thank you. And the one who is adorning here, or adorning that dress ꯑꯣꯏꯅ ꯀꯣꯡꯒ꯭ꯔꯦꯆꯨꯂꯦꯁꯟ ꯍꯥꯏꯖꯒꯦ꯫ ꯑꯃꯁꯨ ꯌꯥꯝꯁꯨ ꯀ꯭ꯔꯤꯌꯦꯇꯤꯞ ꯑꯣꯏꯈꯤ ꯍꯥꯏ ꯇꯥꯔꯦ꯫ ꯈꯨꯃꯟꯊꯦꯝꯅꯁꯨ ꯌꯥꯝꯅ ꯀ꯭ꯔꯤꯌꯦꯇꯤꯞ ꯑꯣꯏꯅ ꯑꯗꯨꯃꯥꯏꯅ ꯄꯨꯊꯣꯛꯄꯤꯈꯤꯕ ꯍꯥꯏ ꯇꯥꯔꯦ꯫ ꯍꯣꯏ꯫ ꯌꯥꯝ ꯅꯨꯡꯉꯥꯏꯖꯩ ꯆꯦ꯫ ꯃꯨꯚꯤꯡ ꯑꯣꯟ, ꯑꯩꯈꯣꯏꯒꯤ ꯆꯦꯒꯤ ꯗꯤꯖꯥꯏꯟꯗ ꯑꯃꯨꯛ ꯌꯦꯡꯖꯕ ꯃꯇꯝꯗ, ꯆꯦ, ꯑꯩꯈꯣꯏꯅ ꯇꯣꯉꯥꯟ ꯇꯣꯉꯥꯟꯕ ꯇ꯭ꯔꯦꯗꯤꯁꯅꯦꯜ ꯑꯩꯈꯣꯏꯒꯤ technique used in our textile of Manipur ꯍꯥꯏꯕ ꯇꯥꯔꯦ꯫ ꯁꯝꯅ ꯍꯥꯏꯔꯕꯗ ꯑꯦꯄ꯭ꯂꯤꯛ ꯌꯨꯁ ꯇꯧꯈꯤꯕ, ꯑꯗꯒꯤ ꯅꯦꯆꯔꯦꯜ ꯗꯥꯏ ꯃꯌꯥꯝ ꯑꯩꯈꯣꯏꯒꯤ ꯃꯌꯥꯝꯈꯛ ꯌꯨꯁ ꯇꯧꯈꯤ ꯍꯥꯏꯕ ꯇꯥꯔꯦ꯫ ꯁ꯭ꯄꯦꯁꯦꯜꯂꯤ ꯑꯩꯈꯣꯏꯅ ꯁꯤꯗꯁꯨ ꯑꯩꯈꯣꯏꯅ ꯎꯈꯤꯗꯕ ꯍꯥꯏ ꯇꯥꯔꯦ꯫ ꯖꯥꯄꯅꯤꯁ ꯇꯦꯛꯁꯇꯥꯏꯜꯗꯤ ꯑꯩꯈꯣꯏꯅ ꯌꯥꯝ ꯎꯈꯤ, ꯃꯣꯏ ꯀꯤꯃꯣꯅꯣ ꯁꯦꯝꯕ ꯃꯇꯝꯗ ꯑꯩꯈꯣꯏꯒꯤ ꯃꯗ ꯗꯥꯏꯌꯤꯡꯒꯨꯝꯕꯁꯦ, ꯍꯣꯏ꯫ ꯁꯤꯒꯤ ꯃꯇꯥꯡꯗꯁꯨ ꯌꯥꯝꯅ ꯎꯈꯤꯕꯀꯣ꯫ ꯍꯣꯏ꯫ ꯑꯦꯄ꯭ꯂꯤꯛ, ꯃꯗ ꯗꯥꯏꯌꯤꯡ, ꯅꯦꯆꯔꯦꯜ ꯗꯥꯏ, ꯁꯤꯒꯨꯝꯕ ꯃꯌꯥꯝꯁꯦ ꯂꯣꯏꯅꯃꯛ ꯏꯟꯀꯣꯔꯄꯣꯔꯦꯠ ꯇꯧꯔꯛꯏꯁꯦ ꯀꯔꯤ ꯋꯥꯈꯜꯂꯣꯟꯗꯒꯤꯅꯣ? ꯑꯗꯨꯁꯨ ꯍꯥꯏꯕꯤꯌꯨ꯫ ꯑꯒꯦꯟ, ꯅꯦꯆꯔꯗꯒꯤ ꯏꯟꯁꯄꯥꯌꯔ ꯑꯣꯏꯕꯒꯤ ꯍꯥꯏꯇꯥꯔꯦꯀꯣ꯫ ꯌꯥꯝ ꯃꯗ ꯗꯥꯏꯁꯦ ꯌꯥꯝ ꯐꯖꯕ ꯇꯦꯛꯁꯆꯔ ꯑꯃ ꯊꯣꯛꯑꯦ ꯃꯥꯏꯁꯦ꯫ ꯃꯗꯁꯦ ꯍꯥꯟꯅ ꯐꯤꯁꯤꯗ ꯀꯩꯅꯣ ꯇꯧꯔꯀꯥꯟꯗ ꯃꯁꯥꯏ ꯅꯦꯆꯔꯦꯜ ꯀ꯭ꯔꯦꯛ ꯗꯦꯕꯂꯞ ꯇꯧꯔꯛꯄꯗꯣ, ꯑꯗꯨꯅ ꯄꯦꯇꯔꯟ ꯊꯣꯛꯂꯛꯇꯣꯏꯅꯦꯕ꯫ ꯑꯗꯨꯅ ꯑꯩ ꯁꯤꯒꯤ ꯄꯣꯠꯁꯦ ꯃꯅꯤꯄꯨꯔꯗꯗꯤ ꯇꯧꯗꯦ꯫ ꯑꯗꯨꯅ ꯑꯩꯅ ꯖꯩꯄꯨꯔꯗ ꯒꯦꯁ ꯐꯦꯀꯜꯇꯤ ꯑꯣꯏꯅ ꯆꯠꯂꯨꯕꯅꯦ꯫ IICD ꯍꯥꯏꯅ ꯃꯣꯏꯒꯤ ꯗꯤꯖꯥꯏꯟ ꯏꯟꯁꯇꯤꯇ꯭ꯌꯨꯠ ꯑꯃ ꯂꯩꯌꯦꯕ꯫ ꯑꯗꯨꯗ ꯑꯩꯈꯣꯏ ꯃꯅꯤꯄꯨꯔꯒꯤ ꯇꯦꯛꯁꯇꯥꯏꯜꯒꯤ ꯃꯇꯥꯡꯗ ꯂꯦꯛꯆꯔ ꯇꯧꯕꯒꯤ ꯆꯠꯂꯨꯕ ꯀꯥꯟꯗ ꯃꯣꯏ ꯋꯤꯚꯔ ꯈꯔ ꯎꯅꯔꯛꯄ ꯑꯩꯅ꯫ ꯎꯅꯔꯛꯄꯁꯤꯗ ꯃꯗ ꯗꯥꯏꯠ ꯑꯣꯏꯕ ꯐꯤ ꯌꯥꯝ ꯐꯖꯩ꯫ ꯑꯩꯈꯣꯏꯒꯤ ꯔꯥꯖꯁꯊꯥꯟꯒꯤ ꯗꯦꯖꯔꯠꯇ ꯀ꯭ꯔꯦꯛ ꯆꯠꯄ ꯑꯗꯨꯃꯥꯏꯅ ꯆꯞ ꯃꯥꯟꯅꯅ ꯇꯥꯕ ꯉꯝꯃꯦꯕ ꯐꯤꯗꯨꯗ꯫ ꯑꯗꯨꯒꯤꯗꯣ ꯁꯦꯝꯄꯜ ꯑꯣꯏꯅ ꯄꯨꯔꯛꯑꯒ ꯁꯤꯗꯒꯤ ꯀꯩꯗꯧꯕ ꯌꯥꯒꯦꯅ ꯌꯦꯡꯖꯕ ꯀꯥꯟꯗ ꯇꯨ ꯊ꯭ꯔꯤ ꯋꯥꯁ ꯂꯩꯔꯒ ꯃꯥꯁꯦ ꯐꯦꯗ ꯇꯧꯕꯩ ꯇꯥꯏꯞꯇ ꯇꯧꯕ꯫ ꯑꯗꯨꯅ ꯁꯤꯁꯦ, I think it's an area that can be explored. ꯁꯣꯝꯅꯁꯨ ꯍꯥꯏꯕꯤꯈꯤꯕ ꯖꯄꯥꯟꯅꯗꯤ ꯇꯧꯔꯤꯕꯅꯤꯅ, ꯑꯗꯒꯤ ꯃꯣꯏꯒꯤꯗꯤ ꯀ꯭ꯋꯥꯂꯤꯇꯤ ꯏꯁꯨꯁꯨ ꯂꯩꯇꯦ꯫ ꯑꯗꯨꯅ ꯁꯤꯁꯦ ꯑꯦꯛꯁꯄ꯭ꯂꯣꯔ ꯇꯧꯅꯤꯡꯕ ꯑꯦꯔꯤꯌꯥꯗꯤ ꯑꯣꯏ, because the pattern that gets created using mud dye is like nothing else. ꯑꯗꯨꯅ ꯍꯣꯏ, ꯁꯤꯒꯤꯁꯦ ꯈꯤꯇꯪ ꯑꯦꯛꯁꯄ꯭ꯂꯣꯔ ꯇꯧꯔꯒ ꯀꯃꯥꯏꯅ ꯇꯧꯔꯒ ꯃꯆꯨꯗꯣ ꯀꯩꯅꯣ ꯇꯧꯍꯟꯅꯤ, ꯂꯥꯁ ꯇꯧꯍꯟꯒꯅꯤꯁꯦ ꯑꯦꯛꯁꯄ꯭ꯂꯣꯔ ꯇꯧꯕ ꯑꯃ ꯗꯔꯀꯥꯔ ꯇꯥꯕ꯭ꯔꯥ ꯍꯥꯏꯗꯤ ꯈꯜꯂꯦ꯫ ꯑꯗꯣ ꯐ꯭ꯌꯨꯆꯔ ꯀꯂꯦꯛꯁꯟꯗꯁꯨ ꯌꯨꯁ ꯇꯧꯕ ꯉꯝꯅꯕ ꯉꯝꯕ ꯑꯣꯏꯖꯒꯦꯅ ꯍꯥꯏ꯫ ꯑꯣꯏꯕꯤꯌꯨ ꯆꯦ꯫ ꯍꯥꯏꯕꯗꯤ ꯑꯗꯨꯁꯨ ꯌꯥꯝꯅ ꯌꯨꯅꯤꯛ ꯑꯣꯏꯒꯗꯣꯏꯅꯦꯕ꯫ ꯍꯥꯏꯕꯗꯤ ꯑꯩꯈꯣꯏꯒꯤ ꯋꯔꯛꯁꯦ ꯄꯨꯊꯣꯔꯛꯄ ꯃꯇꯝꯗ ꯍꯥꯏꯕꯗ꯫ ꯆꯦ, ꯑꯩꯈꯣꯏꯒꯤ ꯅꯦꯆꯔꯦꯜ ꯗꯥꯏꯒꯤ ꯃꯇꯥꯡꯗꯁꯨ ꯍꯥꯏꯕꯤꯌꯨ, ꯆꯦꯒꯤ ꯋꯔꯛꯁꯦ꯫ ꯅꯦꯆꯔꯦꯜ ꯗꯥꯏꯁꯦ ꯃꯥꯏꯕꯝ ꯂꯩꯀꯥꯏꯗ ꯑꯩ ꯆꯠꯂꯒ ꯎꯅꯔꯒ ꯅꯦꯁꯅꯦꯜ ꯑꯦꯋꯥꯔꯗꯤ ꯑꯃ ꯂꯩꯕꯅꯦ꯫ ꯎꯅꯔꯒ ꯀꯩꯅꯣ ꯇꯧꯔꯝꯃꯦ, ꯋꯔꯛ ꯇꯧꯔꯝꯃꯦꯕ ꯈꯔ꯫ ꯑꯗꯨ ꯅꯦꯆꯔꯦꯜ ꯗꯥꯏꯒꯤ ꯏꯁꯨꯁꯤꯅ ꯑꯃꯨꯛ ꯌꯥꯝꯅ ꯇꯦꯝꯄꯔꯃꯦꯟꯇꯦꯜ ꯑꯣꯏꯕ ꯄ꯭ꯔꯣꯁꯦꯁꯁꯦ, ꯍꯥꯏꯕꯗꯤ ꯃꯇꯝ, ꯎꯔꯩꯔꯣꯝꯕ ꯁꯥꯠꯄ ꯃꯇꯝ, ꯑꯗꯒꯤ ꯃꯥꯁꯦ ꯇꯤꯡꯕ ꯌꯥꯗꯕ ꯃꯇꯝ, ꯑꯗꯒꯤ ꯀꯨꯝ ꯄꯨꯝꯍꯟꯕ ꯃꯇꯝ, ꯕ꯭ꯂꯦꯛ ꯃꯆꯨꯒꯤ ꯑꯩꯈꯣꯏꯒꯤ ꯀꯨꯝ ꯗꯥꯏꯁꯦ, ꯁꯤꯗꯤ ꯌꯥꯝꯅ ꯚꯔꯁꯦꯇꯥꯏꯜ ꯑꯣꯏꯕ ꯗꯥꯏꯅꯦꯕ꯫ ꯍꯥꯏꯕꯗꯤ ꯃꯉꯣꯟꯗꯒꯤ ꯊꯣꯛꯂꯛꯏ ꯃꯆꯨꯁꯦ ꯂꯥꯏꯠ ꯒ꯭ꯔꯤꯟ, ꯌꯥꯝ ꯐꯖꯕ ꯒ꯭ꯔꯤꯟ, ꯑꯃꯦꯡꯕ ꯒ꯭ꯔꯤꯟ, ꯑꯗꯒꯤ ꯒ꯭ꯔꯦ, ꯕ꯭ꯂꯦꯛ, ꯑꯗꯩ ꯑꯗꯨꯃꯥꯏꯅ ꯇꯧꯔꯒ ꯃꯈꯜ ꯃꯈꯜ ꯊꯣꯛꯄ ꯌꯥꯏ꯫ ꯑꯗꯣ ꯀꯨꯝꯒꯤꯁꯦ ꯌꯥꯝ ꯂꯨꯕ, ꯅꯣꯡꯖꯨ ꯊꯥꯗ ꯇꯧꯕ ꯌꯥꯗꯕ, ꯑꯗꯨꯒꯤ ꯁꯤꯒꯤ ꯔꯦꯁꯇ꯭ꯔꯤꯛꯁꯟ ꯈꯔꯗꯤ ꯂꯩꯕ꯫ ꯃꯣꯏꯁꯆꯔꯒꯨꯝꯕ, ꯍ꯭ꯌꯨꯃꯤꯗꯤꯇꯤꯒꯨꯝꯕꯗ꯫ ꯀꯩꯅꯣꯗ ꯃꯉꯣꯟ ꯃꯥꯗꯤ ꯐꯔꯃꯦꯟ ꯇꯧꯔꯒ ꯊꯝꯒꯗꯕ ꯄꯣꯠ ꯑꯣꯏꯕꯅꯦꯕ꯫ ꯑꯗꯨꯅ ꯁꯤꯒꯨꯝꯕ ꯏꯁꯨꯁꯦ, I think, ꯁꯤꯒꯤ limitation is also a beauty of the process. ꯍꯥꯏꯕꯗꯤ ꯅꯦꯆꯔꯒ ꯂꯣꯏꯅꯅ ꯆꯠꯂꯣ ꯍꯥꯏꯕꯅꯦꯕ꯫ ꯅꯦꯆꯔꯦꯜ ꯗꯥꯏ ꯀꯩꯅꯣ ꯇꯧꯒꯦ ꯍꯥꯏ ꯇꯥꯔꯗꯤ, ꯅꯦꯆꯔꯦꯜ ꯗꯥꯏꯗꯣ ꯀꯨꯝꯊꯔꯛꯀꯦ ꯍꯥꯏ ꯇꯥꯔꯗꯤ, ꯅꯦꯆꯔꯒ ꯂꯣꯏꯅꯅ ꯆꯠꯂꯣ, ꯅꯦꯆꯔꯅ ꯄꯤꯕ ꯃꯆꯨꯗꯣ ꯑꯗꯨꯗꯣ ꯅꯪꯒꯤ ꯀꯂꯦꯛꯁꯟꯗ ꯏꯟꯀꯣꯔꯄꯣꯔꯦꯠ ꯇꯧꯑꯣꯅ ꯍꯥꯏꯕꯅꯦ꯫ ꯑꯗꯣ ꯍꯧꯖꯤꯛ ꯂꯥꯔꯖ ꯁ꯭ꯀꯦꯜ ꯀꯂꯦꯛꯁꯟ ꯑꯣꯏꯅ ꯄꯨꯊꯣꯛꯄꯗꯤ ꯅꯦꯆꯔꯦꯜ ꯗꯥꯏ ꯉꯥꯛꯇ ꯌꯨꯁ ꯇꯧꯔꯒ ꯄꯨꯊꯣꯛꯄꯗꯤ ꯌꯥꯎꯗ꯭ꯔꯤ꯫ ꯑꯗꯨꯁꯨ ꯐ꯭ꯌꯨꯆꯔ ꯁ꯭ꯀꯣꯞꯇꯗꯤ ꯂꯩ, because ꯑꯗꯨꯒꯨꯝꯕ ꯀꯂꯦꯛꯁꯟ ꯄꯨꯊꯣꯛꯄ ꯉꯝꯕ ꯍꯥꯏꯁꯦ needs to be planned way in advance. ꯈꯨꯃꯟꯊꯦꯝꯒꯤ ꯑꯣꯏꯅꯁꯨ ꯌꯥꯝꯅ ꯁꯛꯁꯦꯁꯁꯨ ꯑꯣꯏꯒꯗꯣꯏꯅꯤ ꯍꯥꯏꯕ ꯇꯥꯔꯦ꯫ ꯍꯣꯏ, ꯃꯥꯅꯦ꯫ ꯑꯃꯁꯨꯡ ꯃꯌꯥꯝ ꯍꯧꯖꯤꯛ ꯇꯧꯅꯔꯤꯕ ꯇ꯭ꯔꯦꯟꯁꯤꯗꯒꯤ ꯑꯣꯏꯅꯁꯨ ꯑꯩꯈꯣꯏ ꯈꯤꯇꯪ ꯇꯣꯞ ꯇꯣꯞꯄ ꯑꯃ ꯑꯣꯏꯅꯁꯨ ꯄꯨꯊꯣꯔꯛꯀꯗꯕ ꯃꯥꯜꯂꯦ꯫ ꯃꯥꯒꯤ ꯑꯥꯔꯠ, ꯈꯨꯃꯟꯊꯦꯝꯒꯤ ꯑꯥꯔꯇꯤꯁꯇꯤꯛ ꯚꯦꯂ꯭ꯌꯨꯗꯨꯁꯨ ꯏꯟꯀꯣꯔꯄꯣꯔꯦꯠ ꯇꯧꯔꯛꯄ ꯇꯥꯔꯗꯤ ꯍꯦꯟꯅꯁꯨ ꯐꯖꯒꯗꯕ ꯃꯥꯜꯂꯦ꯫ ꯆꯦ ꯔꯤꯆꯅꯥ, ꯍꯦꯟꯅ ꯍꯦꯟꯅ ꯉꯝꯕꯤꯌꯨ ꯍꯥꯏꯖꯒꯦꯀꯣ꯫ Thank you so much. Impact ꯇꯤꯚꯤ ꯃꯥꯏꯀꯩꯗ ꯑꯩꯈꯣꯏꯁꯨ ꯉꯥꯏꯔꯒ ꯂꯩꯒꯦ ꯍꯥꯏꯕ ꯇꯥꯔꯦ꯫ ꯆꯦ, ꯃꯨꯚꯤꯡ ꯑꯣꯟ, ꯑꯩꯈꯣꯏꯅ ꯑꯦꯁ ꯑꯦ ꯗꯤꯖꯥꯏꯅꯔ ꯑꯃ ꯑꯣꯏꯅꯀꯣ, ꯆꯦ ꯄꯦꯄꯔ ꯋꯥꯔꯛꯇꯤ ꯐꯖꯅ ꯇꯧꯕꯤꯔꯦ, ꯇꯣꯉꯥꯟ ꯇꯣꯉꯥꯟꯕ ꯄꯦꯄꯔꯁꯤꯗ ꯑꯩꯈꯣꯏꯒꯤ ꯆꯦꯒꯤ ꯗꯤꯖꯥꯏꯟꯁꯤ ꯌꯦꯛꯄꯤꯔꯦ꯫ ꯕꯠ ꯑꯩꯈꯣꯏꯅ ꯔꯤꯌꯦꯂꯤꯇꯤꯗ ꯂꯥꯛꯄ ꯃꯇꯝꯗ ꯑꯩꯈꯣꯏꯒꯤ ꯆꯦꯒꯤ ꯇꯦꯂꯔꯁ ꯃꯌꯥꯝ ꯂꯩꯕꯤꯔꯤꯕ, ꯑꯗꯒꯤ ꯋꯤꯚꯔꯁ ꯃꯌꯥꯝ ꯂꯩꯕꯤꯔꯤꯕ, ꯁꯤꯒꯤ ꯃꯌꯥꯝꯁꯤꯒ ꯃꯣꯏꯅ ꯇꯥꯏ ꯑꯞ ꯇꯧꯅꯔꯛꯄ ꯃꯇꯝꯗ ꯍꯥꯏꯕ ꯇꯥꯔꯦ, ꯁꯝꯇꯥꯏꯝꯁ ꯀꯩꯅꯣꯒꯨꯝꯕꯁꯦ, ꯗꯤꯖꯥꯏꯟꯁꯤꯗꯤ ꯈꯤꯇꯪ ꯀꯩꯅꯣ ꯇꯧꯕ, ꯀꯝꯄ꯭ꯔꯣꯃꯥꯏꯁ ꯇꯧꯔꯛꯄꯒꯤ ꯃꯇꯥꯡꯗ ꯌꯥꯎꯕ꯭ꯔꯥ, ꯀꯃꯥꯏꯅ ꯇꯧꯋꯤ? ꯀꯝꯄ꯭ꯔꯣꯃꯥꯏꯁ ꯇꯧꯕꯁꯦ, ꯀꯝꯄ꯭ꯔꯣꯃꯥꯏꯁꯁꯦ ꯀ꯭ꯋꯥꯂꯤꯇꯤꯗꯗꯤ ꯀꯝꯄ꯭ꯔꯣꯃꯥꯏꯁ ꯇꯧꯗ꯭ꯔꯦ, ꯍꯥꯏꯕꯗꯤ ꯐꯤꯅꯤꯁꯤꯡꯗꯀꯣ꯫ ꯑꯗꯨꯒ ꯗꯤꯖꯥꯏꯟ ꯑꯣꯏꯅ ꯑꯩꯅ ꯆꯦꯗ ꯀ꯭ꯔꯤꯌꯦꯠ ꯇꯧꯔꯛꯄꯗꯣ ꯌꯥꯝꯅ ꯄꯦꯟꯅ ꯇꯧꯔꯒ ꯄ꯭ꯔꯦꯛꯇꯤꯀꯦꯂꯤ ꯀꯩꯅꯣ ꯇꯧꯗꯕ, ꯇꯧꯕ ꯌꯥꯔꯣꯏꯗꯕ, ꯍꯥꯏꯕꯗꯤ ꯑꯩꯈꯣꯏꯒꯤ ꯃꯥꯁꯇꯔ ꯁꯔꯠ ꯍꯥꯏꯅ ꯂꯩꯔꯤꯁꯦ, 9 years he has been with me. ꯑꯗꯨꯅ ꯑꯩꯅ ꯀꯩꯅꯣꯝ ꯍꯥꯏꯕꯗ ꯐꯠ ꯂꯥꯎꯅ ꯐꯥꯕ ꯉꯝꯃꯦꯕ, ꯀꯝꯃ꯭ꯌꯨꯅꯤꯀꯦꯁꯟ ꯌꯥꯝꯅ ꯔꯤꯀ꯭ꯋꯥꯌꯔꯠ ꯑꯣꯏꯗꯕꯗꯣ, ꯍꯥꯏꯕꯗꯤ ꯌꯥꯝꯅ ꯑꯣꯜꯃꯣꯁ ꯇꯦꯂꯤꯄꯦꯊꯤꯛ꯫ ꯑꯗꯨꯅ ꯑꯩꯅ ꯁꯨꯃꯥꯏ ꯁꯨꯃꯥꯏꯅ ꯇꯧꯅꯤꯡꯉꯦ ꯀꯥ ꯍꯥꯏꯕ ꯀꯥꯟꯗ ꯃꯥꯅ, "ꯑꯣ, ꯁꯤꯗꯤ ꯁꯦꯠꯄꯗ ꯅꯨꯡꯉꯥꯏꯔꯣꯏ, ꯀꯩꯅꯣ ꯇꯧꯔꯣꯏ" ꯍꯥꯏꯕꯒꯨꯝꯕ, ꯍꯥꯏꯕꯗꯤ ꯄ꯭ꯔꯦꯛꯇꯤꯀꯦꯜ, ꯑꯩꯒꯤꯅ ꯀ꯭ꯔꯤꯌꯦꯇꯤꯕꯤꯇꯤꯗ ꯄꯨꯂꯞ ꯑꯣꯏꯅ ꯐꯣꯀꯁ ꯇꯧꯕꯅꯤꯅ ꯃꯥꯅ ꯑꯃꯨꯛ ꯄ꯭ꯔꯦꯛꯇꯤꯀꯦꯜ ꯁꯥꯏꯠ ꯑꯣꯏꯔꯛꯄꯗꯣ, ꯑꯗꯨꯅ ꯌꯤꯟ ꯑꯦꯟ ꯌꯦꯡ ꯍꯥꯏꯇꯥꯔꯦ꯫ ꯑꯗꯨꯅ ꯑꯗꯨꯃꯥꯏꯅ ꯕꯦꯂꯦꯟꯁ ꯇꯧꯔ ꯆꯠꯂꯦ꯫ ꯑꯗꯨꯅ ꯇꯤꯝꯒꯤ ꯑꯣꯏꯅꯗꯤ ꯌꯥꯝ ꯅꯨꯡꯉꯥꯏ꯫ It's a small team, but it's a solid team. ꯑꯗꯨꯅ ꯑꯩꯅ ꯆꯦꯗ ꯌꯦꯛꯄ ꯈꯨꯗꯤꯡꯃꯛ ꯇꯥꯅꯤ ꯍꯥꯏꯕꯗꯨꯁꯨ ꯂꯩꯇꯦ꯫ ꯑꯗ ꯇꯥꯗꯕꯒꯤ ꯅꯨꯡꯉꯥꯏꯇꯕꯁꯨ ꯂꯩꯇꯦ, ꯕꯤꯀꯣꯖ ꯑꯗꯨꯅ ꯑꯜꯇꯤꯃꯦꯠꯂꯤ ꯃꯥꯅ ꯁꯨꯃꯥꯏꯅ, ꯁꯨꯃꯥꯏ ꯁꯨꯃꯥꯏꯅ ꯇꯧꯁꯦ ꯍꯥꯏꯔꯛꯄꯗꯨꯅ ꯍꯦꯟꯅ ꯐꯖꯕ ꯑꯣꯏꯔꯛꯄꯁꯨ ꯌꯥꯎꯋꯦ ꯑꯌꯥꯝꯕ ꯃꯇꯝꯗ꯫ ꯌꯥꯝ ꯅꯨꯡꯉꯥꯏꯖꯩ, ꯍꯥꯏꯕꯗꯤ ꯆꯦꯅ ꯍꯧꯖꯤꯛ ꯍꯥꯏꯕꯤꯈꯤꯕꯗꯨꯁꯨ ꯌꯥꯝ ꯐꯖꯩ, ꯍꯥꯏꯗꯤ ꯌꯤꯟ ꯑꯦꯟ ꯌꯦꯡ ꯄꯨꯂꯞ ꯕꯦꯂꯦꯟꯁ ꯇꯧꯔꯒ ꯆꯠꯃꯤꯟꯅꯈꯤꯕꯗꯣ꯫ ꯑꯗꯣ ꯁꯤꯒꯤ ꯇꯥꯖꯕꯗꯨꯁꯨ ꯌꯥꯝ ꯅꯨꯡꯉꯥꯏꯖꯩ꯫ ꯍꯣꯏ, ꯑꯩꯅ ꯁꯤꯃ ꯇꯧꯗ ꯌꯥꯗꯦ ꯍꯥꯏꯔ ꯁ꯭ꯇꯤꯛ ꯇꯧ ꯂꯩꯇꯥꯔꯗꯤ, we won't, I mean, we won't be here right now. ꯃꯥꯅꯦ, ꯍꯥꯏꯕꯗꯤ ꯇꯤꯝ ꯋꯥꯔꯛꯇꯣ ꯐꯖꯅ ꯋꯥꯔꯛ ꯇꯧꯃꯤꯟꯅꯕꯗꯣ꯫ ꯌꯥꯝ ꯅꯨꯡꯉꯥꯏ ꯆꯦ꯫ ꯑꯗꯣ ꯆꯦꯒꯤ ꯋꯥꯔꯛ ꯃꯌꯥꯝꯁꯦ ꯉꯁꯤ ꯐꯥꯎꯕꯗ, ꯁ꯭ꯇꯥꯔꯇꯤꯡ ꯐ꯭ꯔꯣꯝ ꯆꯦꯒꯤ ꯕꯤꯒꯤꯅꯤꯡ ꯑꯣꯐ your career ꯑꯗꯒꯤ ꯉꯁꯤ ꯐꯥꯎꯕꯗ ꯍꯥꯏꯇꯥꯔꯦ, ꯈꯨꯃꯟꯊꯦꯝꯒꯤ ꯋꯥꯔꯛ ꯃꯌꯥꯝꯁꯤꯗꯤ ꯀꯔꯝ ꯀꯔꯝꯕ ꯄ꯭ꯂꯦꯠꯐꯣꯝꯁꯤꯡꯗ ꯑꯗꯨꯃꯥꯏꯅ ꯁꯣ ꯀꯦꯁ ꯇꯧꯕꯤꯔꯨꯔꯦ? ꯑꯝꯇ ꯍꯥꯏꯕꯤꯌꯨ꯫ 2017ꯗ ꯂꯦꯛꯃꯦ ꯐꯦꯁꯟ ꯋꯤꯛꯇ ꯀꯩꯅꯣ ꯇꯧꯔꯨꯏꯀꯣ, ꯁꯣ ꯀꯦꯁ ꯇꯧꯔꯨꯏ꯫ ꯑꯗꯨꯃꯗꯤ ꯌꯥꯝ ꯆꯥꯎꯕ ꯏꯚꯦꯟꯠ ꯑꯃ ꯑꯣꯏꯈ꯭ꯔꯦ꯫ ꯑꯗꯨꯒꯤ ꯃꯇꯨꯡꯗ ꯇꯦꯛꯁꯇꯥꯏꯜꯁ, ꯏꯟꯗꯤꯌꯥ ꯇꯦꯛꯁꯇꯥꯏꯜꯁ ꯑꯅ ꯀꯩꯅꯣ ꯒꯥꯟꯙꯤꯅꯒꯔꯗꯁꯨ ꯑꯃꯨꯛ ꯇꯧꯈꯤ꯫ ꯑꯗꯨꯅ that was the platform was shared with some of the biggest names in Indian fashion industry, Rohit Bal, ꯑꯗꯒꯤ ꯃꯅꯤꯁ ꯃꯜꯍꯣꯇ꯭ꯔꯥ, ꯃꯅꯤꯁ ꯑꯔꯣꯔꯥ, ꯁꯕ꯭ꯌꯁꯥꯆꯤ꯫ ꯑꯗꯣ ꯃꯣꯏ ꯃꯔꯛꯇ ꯌꯥꯎꯕꯗꯁꯨ ꯌꯥꯝꯅ ꯂꯛꯀꯤ ꯑꯣꯏꯕ ꯀꯩꯅꯣ ꯑꯃ ꯑꯣꯏꯈꯤ, ꯕ꯭ꯔꯦꯛ ꯑꯃ ꯑꯣꯏꯈꯤ ꯑꯩꯒꯤ ꯑꯣꯏꯅ꯫ ꯑꯗꯨ ꯃꯇꯨꯡꯗꯗꯤ ꯑꯌꯥꯝꯕꯅ ꯇꯧꯔꯤꯁꯦ ꯔꯤꯇꯦꯂꯔꯁꯀ ꯇꯥꯏ ꯑꯞ ꯇꯧꯔꯒ ꯑꯩꯒꯤ ꯏꯁꯥꯒꯤ ꯋꯦꯕꯁꯥꯏꯠꯁꯨ ꯂꯩꯖꯩ꯫ ꯋꯦꯕꯁꯥꯏꯠ ꯃꯃꯤꯡꯗꯨꯁꯨ? www.khumanthem.in꯫ ꯑꯗꯨꯗ ꯑꯣꯟꯂꯥꯏꯟ ꯔꯤꯇꯦꯜꯁꯨ ꯇꯧꯔꯦ, ꯑꯗꯒꯤ ꯔꯤꯇꯦꯂꯔ ꯈꯔꯁꯨ ꯇꯥꯏ ꯑꯞ ꯇꯧꯋꯦ꯫ ꯃꯨꯝꯕꯥꯏꯗ ꯑꯣꯟꯁꯣꯝ, ꯑꯗꯒꯤ ꯍꯥꯏꯗ꯭ꯔꯕꯥꯗꯇ ꯑꯦꯅꯣꯅꯤꯝ, ꯑꯗꯨꯒ ꯁ꯭ꯇꯨꯗꯤꯑꯣ ꯂꯛꯁ ꯍꯥꯏꯅ ꯑꯅꯧꯕ ꯑꯃꯁꯨ ꯇꯥꯏ ꯑꯞ ꯇꯧꯋꯦ, ꯑꯗꯨꯁꯨ ꯍꯥꯏꯗ꯭ꯔꯕꯥꯗꯇ ꯑꯣꯏꯗꯣꯏꯅꯦ꯫ ꯑꯗꯨꯅ ꯑꯗꯨꯗꯗꯤ ꯁꯦꯜꯁꯨ ꯌꯥꯝ ꯐꯖꯅ ꯇꯧꯋꯦ꯫ ꯑꯗꯨ ꯃꯣꯏꯗꯒꯤ ꯑꯦꯕ꯭ꯔꯤ ꯀꯂꯦꯛꯁꯟꯁꯦ ꯃꯣꯏꯗ ꯊꯥꯔ ꯊꯥꯔꯒ ꯃꯣꯏꯅ ꯑꯗꯨꯝ ꯁꯦꯜ ꯇꯧꯕꯤꯕ, ꯑꯗꯨꯒ ꯃꯣꯏꯅ ꯀꯃꯤꯁꯟ ꯈꯔ ꯂꯧꯕ, ꯑꯗꯨꯃꯥꯏꯅ ꯇꯧ꯫ ꯌꯥꯝ ꯅꯨꯡꯉꯥꯏ ꯆꯦ, ꯇꯥꯖꯕ ꯃꯇꯝꯗ꯫ ꯑꯗꯣ ꯆꯦ, ꯈꯨꯃꯟꯊꯦꯝꯁꯦ ꯑꯩꯈꯣꯏꯒꯤ ꯃꯥꯅ ꯄꯣꯛꯆꯔꯛꯄ ꯃꯇꯝ ꯍꯥꯏꯕ ꯇꯥꯔꯦ, 2014ꯁꯤꯗ ꯃꯥꯅ ꯄꯣꯛꯆꯔꯛꯄ ꯃꯇꯝꯁꯤꯗꯗꯤ ꯍꯧꯖꯤꯛ ꯂꯩꯔꯤꯕ ꯑꯩꯈꯣꯏꯒꯤ ꯁ꯭ꯇꯥꯔꯠ ꯑꯞꯀꯤ ꯇ꯭ꯔꯦꯟ, ꯁ꯭ꯇꯥꯔꯠ ꯑꯞꯀꯤ ꯄꯣꯂꯤꯁꯤꯒ ꯍꯧꯖꯤꯛ ꯇꯣꯉꯥꯟ ꯇꯣꯉꯥꯟꯕ ꯃꯌꯥꯝꯗꯤ ꯁꯦꯝꯃꯤ꯫ But back in 2014 ꯑꯗꯨꯒꯨꯝꯕꯁꯤꯗꯤ ꯌꯥꯝꯅ, it's a very new thing ꯍꯥꯏꯕ ꯇꯥꯔꯦ꯫ ꯃꯥꯅꯤ꯫ ꯁ꯭ꯇꯥꯔꯠ ꯑꯞ ꯑꯣꯏꯅ ꯍꯥꯏꯕ ꯃꯇꯝꯗ ꯑꯩꯈꯣꯏꯒꯤ ꯇꯣꯉꯥꯟ ꯇꯣꯉꯥꯟꯕ ꯍꯦꯟꯂꯨꯝ ꯏꯟꯗꯁꯇ꯭ꯔꯤꯒꯨꯝꯕ ꯈꯛꯇꯪ ꯅꯠꯇꯅ ꯀꯥꯟꯗ ꯑꯗꯨ ꯌꯥꯝ ꯀꯥ ꯍꯦꯟꯅ ꯈꯪꯅꯔꯝꯗꯦ ꯍꯥꯏꯇꯥꯔꯦ ꯃꯅꯤꯄꯨꯔꯗ꯫ ꯑꯗꯣ ꯆꯦꯒꯤ ꯖꯔꯅꯤꯁꯦ ꯍꯧꯔꯛꯄ ꯃꯇꯝꯗ, ꯕꯦꯛ ꯏꯟ 2014ꯗ ꯀꯔꯤ ꯀꯔꯤ ꯁ꯭ꯇ꯭ꯔꯒꯜꯒꯨꯝꯕꯗꯤ ꯊꯦꯡꯅꯔꯛꯀꯦ, ꯑꯗꯨꯁꯨ ꯍꯥꯏꯕꯤꯌꯨ꯫ Oh, 2014, I was quite young. ꯑꯗꯨꯅ ꯑꯩꯅ ꯀꯩꯅꯣ ꯊꯤꯔꯛꯄ ꯉꯝꯕ, ꯑꯩꯒꯤ ꯇꯤꯝ ꯁꯥꯒꯠꯂꯛꯄ ꯃꯇꯝꯗ, ꯍꯥꯏꯗꯤ, for few months I was alone, ꯍꯥꯏꯕꯗꯤ ꯀꯠꯇꯤꯡꯁꯨ ꯑꯩꯅ ꯇꯧꯅꯤ, ꯗ꯭ꯔꯦꯞꯁꯨ ꯑꯩꯅ ꯇꯧꯅꯤ, ꯑꯗꯒꯤ ꯃꯥꯔꯀꯦꯇꯤꯡꯁꯨ ꯇꯧꯅꯤ, ꯑꯗꯨꯃꯥꯏꯅ ꯇꯧꯔꯝꯃꯦ꯫ ꯑꯗꯨꯒ ꯇꯞꯅ ꯇꯞꯅ ꯃꯤꯁꯦ ꯏꯟꯇꯔꯚ꯭ꯌꯨ ꯇꯧꯔ ꯇꯧꯔꯒ, ꯌꯥꯝꯃꯦ ꯏꯟꯇꯔꯚ꯭ꯌꯨ ꯇꯧꯔꯤꯁꯤꯁꯨ꯫ ꯑꯗꯨꯒꯤ ꯃꯇꯨꯡꯗ ꯑꯩꯒꯤ ꯇꯤꯝꯁꯦ ꯐꯣꯔꯝ ꯇꯧꯔꯛꯄꯅꯦ꯫ ꯑꯗꯨꯅ ꯍꯧꯔꯛꯄꯗꯗꯤ ꯍꯣꯏ, ꯕꯤꯡ ꯑ ꯌꯪ ꯒꯔꯜ, ꯑꯗꯨꯒꯤ ꯈꯤꯇꯪ ꯁꯤꯔꯤꯌꯁꯂꯤ ꯂꯧꯗꯕꯒꯤ ꯄꯣꯠ ꯑꯃꯗꯤ ꯊꯦꯡꯅꯖꯈꯤ꯫ But that changed with time, ꯍꯥꯏꯗꯤ, because my work started speaking for itself. So ꯑꯗꯨꯃ ꯂꯩꯈꯤ꯫ ꯑꯗꯨꯒ ꯂꯣꯖꯤꯁꯇꯤꯛ ꯏꯁꯨ, ꯍꯥꯏꯕꯗꯤ ꯍꯧꯖꯤꯛꯇꯤ ꯚꯦꯟꯗꯔ ꯃꯌꯥꯝꯁꯦ ꯇꯥꯏ ꯑꯞ ꯇꯧꯔꯕꯅꯤꯅ ꯑꯗꯨꯒꯤ ꯏꯁꯨꯗꯤ ꯈꯤꯇꯪ ꯑꯃꯨꯛ ꯍꯟꯊꯔꯦ꯫ ꯍꯥꯏꯕꯗꯤ ꯑꯣꯕꯚꯤꯌꯁꯂꯤ ꯀꯩꯅꯣꯒꯤ ꯃꯦꯇ꯭ꯔꯣꯄꯣꯂꯤꯇꯟ ꯁꯤꯇꯤꯗ ꯂꯩꯕ ꯁ꯭ꯇꯨꯗꯤꯑꯣꯒꯗꯤ ꯈꯔꯕꯨꯗꯤ ꯑꯗꯨꯗꯒꯤ ꯍꯦꯟꯅꯗꯤ ꯁ꯭ꯇ꯭ꯔꯒꯜ ꯇꯧꯔꯤ, ꯕꯠ 2014-15ꯗ ꯇꯧꯈꯤꯕ ꯁ꯭ꯇ꯭ꯔꯒꯜꯗꯨꯗꯤ ꯍꯧꯖꯤꯛꯇꯤ ꯌꯥꯝ ꯌꯥꯝ ꯊꯤꯅ ꯁ꯭ꯇ꯭ꯔꯤꯝꯂꯥꯏꯟ ꯇꯧꯔꯦꯕ꯫ ꯍꯥꯏꯕꯗꯤ ꯑꯗꯨꯀꯥꯟꯗ ꯚꯦꯟꯗꯔ ꯊꯤꯗꯣꯏꯅꯦ, ꯚꯦꯟꯗꯔꯁꯦ ꯄꯣꯠ ꯗꯤꯐꯦꯛꯇꯤꯚ ꯑꯣꯏꯕ ꯊꯥꯖꯤꯜꯂꯛꯀꯅꯤ, ꯑꯃꯨꯛ ꯑꯩꯈꯣꯏꯅ ꯑꯃꯨꯛ ꯍꯟꯅꯤ, ꯑꯗꯨꯒꯨꯝꯕ ꯏꯁꯨꯁꯨ ꯈꯔ ꯂꯩꯈꯤꯕ꯫ ꯑꯗꯨꯅꯦ꯫ ꯑꯗꯨ ꯅꯠꯇꯕꯗꯗꯤ, ꯍꯣꯏ, ꯐꯦꯁꯟ ꯋꯤꯛꯀꯨꯝꯕ ꯌꯥꯎꯔꯒꯨꯝꯕ, ꯑꯗꯒꯤ ꯑꯩꯈꯣꯏꯅ ꯁꯣ ꯌꯥꯎꯔꯨꯏ, ꯒꯥꯟꯙꯤꯅꯒꯔꯒꯤ ꯁꯣ ꯌꯥꯎꯔꯨꯏ ꯍꯥꯏꯕ, ꯑꯗꯨꯁꯨ ꯌꯥꯝ ꯍꯦꯜꯞ ꯇꯧꯋꯦ꯫ ꯔꯤꯇꯦꯂꯔ ꯃꯌꯥꯝꯁꯦ, ꯃꯣꯏꯗꯗꯤ ꯊꯥꯎꯖꯟꯁ ꯑꯣꯐ ꯄꯤꯄꯜ ꯃꯣꯏꯗ ꯑꯦꯄ꯭ꯔꯣꯆ ꯇꯧꯔꯛꯇꯣꯏꯁꯦ, ꯅꯦꯜ ꯇꯧꯕ, ꯑꯗ ꯇꯥꯏ ꯑꯞ ꯇꯧꯁꯦ, I'm a new designer ꯍꯥꯏꯕ ꯀꯥꯟꯁꯤꯗ, ꯅ꯭ꯌꯨ ꯗꯤꯖꯥꯏꯅꯔꯁꯤꯒꯤ ꯃꯥꯏ ꯐꯤꯅꯤꯁꯤꯡ ꯀꯃꯥꯏꯅ ꯇꯧꯗꯣꯏꯅꯣ, ꯃꯥ ꯗꯤꯂꯤꯚꯔ ꯇꯧ ꯉꯝꯒꯗ꯭ꯔꯥ, ꯀꯁꯇꯃꯔꯅ ꯄꯣꯠꯁꯦ ꯄꯤꯔꯛꯑꯣ ꯍꯥꯏꯕ ꯀꯥꯟꯗ ꯄꯤꯕ ꯉꯝꯒꯗ꯭ꯔꯥ, ꯊꯥꯞꯁꯨ ꯊꯥꯞꯄꯦ ꯃꯐꯝ ꯍꯥꯏꯕꯒꯤ ꯄꯣꯠꯁꯦ ꯑꯗꯨꯝ ꯏꯁꯨꯁꯦ ꯂꯩꯕꯁꯦ꯫ ꯁꯤꯄꯤꯡ ꯏꯁꯨꯁꯀꯨꯝꯕꯁꯨ ꯂꯩꯕꯗꯣ꯫ ꯍꯣꯏ, ꯁꯤꯄꯤꯡ ꯏꯁꯨꯁ ꯂꯩꯕ, ꯑꯗꯒꯤ ꯑꯗꯨꯒꯨꯝꯕ ꯈꯔ ꯂꯩꯈꯤ, ꯍꯥꯏꯕꯗꯤ ꯅ꯭ꯌꯨ ꯀꯃꯔ ꯑꯣꯏꯕꯒꯤ ꯏꯟꯗꯁꯇ꯭ꯔꯤꯗ ꯁꯤꯔꯤꯌꯁꯂꯤ ꯂꯧꯗꯕꯗꯣ꯫ ꯑꯗꯣ I think after 2017 it got smoother. ꯍꯥꯏꯗꯤ struggle is always there. ꯍꯥꯏꯕꯗꯤ ꯐꯅꯌꯥꯝ ꯆꯥꯎꯔꯛꯑꯁꯨ ꯑꯗꯨꯝ ꯂꯩꯅꯤꯕ ꯁ꯭ꯇ꯭ꯔꯒꯜꯗꯤ, no matter how many people I have in my team, and the struggle makes it worth it. ꯍꯥꯏꯕꯗꯤ ꯏꯟꯇꯔꯦꯁꯇꯤꯡ, ꯑꯦꯛꯁꯥꯏꯇꯤꯡ ꯑꯗꯨꯝ ꯑꯣꯏꯍꯟꯕꯗꯣ ꯖꯔꯅꯤꯁꯦ, and that's what entrepreneurship is about. You are there to face a struggle. ꯌꯥꯝ ꯅꯨꯡꯉꯥꯏ ꯇꯥꯖꯕ ꯃꯇꯝꯗ ꯁꯤꯅꯁꯨ ꯍꯥꯏꯕ ꯇꯥꯔꯦ, spark of interest to youth ꯍꯥꯏꯕ ꯇꯥꯔꯦ, ꯁꯤ ꯑꯃꯈꯛꯁꯨ ꯆꯦꯅ ꯄꯤꯕꯤꯔꯦ꯫ Thank you so much for that, ꯆꯦ꯫ ꯑꯗꯨꯒ ꯆꯦ, ꯃꯈꯥ ꯇꯥꯔꯛꯄ ꯑꯣꯏꯅ back in 2014, 15, 16, before 17ꯗ ꯁ꯭ꯃꯨꯊ ꯑꯣꯏꯗ꯭ꯔꯤꯉꯩꯒꯤ ꯃꯔꯛꯁꯤꯗ ꯍꯥꯏꯕ ꯇꯥꯔꯦ, ꯍꯥꯏꯗꯤ ꯆꯦꯁꯦ ꯄꯨꯔꯥ ꯂꯣꯟ ꯑꯥꯔꯃꯤꯒꯤ ꯇꯥꯏꯞꯇ ꯂꯩꯔꯝꯗꯣꯏꯅꯦ, ꯃꯥꯔꯀꯦꯇꯤꯡ, ꯃꯦꯅꯦꯖꯃꯦꯟꯠ, ꯑꯗꯒꯤ ꯗꯤꯖꯥꯏꯅꯤꯡꯁꯨ, ꯏꯚꯟ ꯗ꯭ꯔꯦꯄꯤꯡ ꯐꯥꯎꯕ ꯆꯦꯅ ꯇꯧꯕꯤ ꯍꯥꯏ꯫ ꯁꯤꯒꯤ ꯃꯇꯥꯡꯗ ꯆꯦ, ꯑꯩꯈꯣꯏꯅ ꯈꯪꯖꯅꯤꯡꯕꯁꯦ importance of marketing and management in entrepreneurshipꯁꯦ, ꯁꯤꯒꯤ ꯃꯇꯥꯡꯗꯁꯨ ꯍꯥꯏꯕꯤꯌꯨ꯫ ꯑꯣꯟꯇꯔꯄ꯭ꯔꯤꯅꯔꯁꯤꯞꯇꯁꯨ ꯂꯩꯔꯦ, ꯑꯗꯨꯒ it depends on the industry you are in also. ꯑꯩꯒꯤ ꯏꯟꯗꯁꯇ꯭ꯔꯤꯗꯗꯤ ꯅꯦꯠꯋꯥꯔꯀꯤꯡꯁꯦ ꯌꯥꯝ ꯊꯤꯅ ꯗꯔꯀꯥꯔ ꯇꯥꯏꯌꯦꯕ꯫ ꯑꯗꯨꯅ, so networking is, I think, 60% of the work, 40%ꯅ designing. And ꯑꯩꯅ ꯄꯥꯝꯖꯩꯁꯤꯗꯤ ꯀꯩꯅꯣꯗ ꯐꯝꯃꯒ ꯁ꯭ꯇꯨꯗꯤꯑꯣꯗ ꯂꯩꯔꯒ ꯗꯤꯖꯥꯏꯅꯤꯡ ꯇꯧꯖꯕꯅꯦ꯫ ꯅꯦꯠꯋꯥꯔꯀꯤꯡꯒꯤ ꯑꯦꯔꯤꯌꯥꯁꯤꯃ, some people are naturally gifted, ꯑꯗꯨꯁꯨ ꯇꯦꯂꯦꯟ ꯃꯈꯜ ꯑꯃꯅꯦ꯫ ꯅꯦꯠꯋꯥꯔꯀꯤꯡ ꯍꯩꯕ, ꯁꯣꯁꯤꯌꯦꯜ ꯃꯤꯗꯤꯌꯥ, ꯍꯧꯖꯤꯛꯀꯥꯟꯗꯤ Instagram is very big. ꯏꯟꯁꯇꯥꯒ꯭ꯔꯥꯝꯗ ꯑꯗꯨꯝ ꯔꯦꯒꯨꯂꯔꯂꯤ ꯑꯞꯗꯦꯠ ꯇꯧꯕ, ꯄꯣꯁ ꯇꯧꯕ reel, this is very important. So this is an area ꯑꯩꯅ ꯀꯩꯅꯣ ꯇꯧꯕ ꯀꯥꯟꯗ ꯍꯧꯔꯛꯄꯗꯁꯨ, ꯑꯗ ꯍꯧꯖꯤꯛꯁꯨ ꯑꯗꯨꯝ ꯇꯧꯗꯤ ꯇꯧꯋꯦ, ꯑꯗꯨꯏꯁꯨ it's an area I need to improve. ꯑꯗꯨꯅ ꯁꯤꯁꯨ ꯏꯝꯄꯣꯔꯇꯦꯟ, ꯅꯦꯠꯋꯥꯔꯀꯤꯡꯗꯤ ꯌꯥꯝ ꯏꯝꯄꯣꯔꯇꯦꯟ ꯑꯣꯏ ꯍꯥꯏꯇꯥꯔꯦ, specially in the fashion industry. ꯑꯇꯩ ꯏꯟꯗꯁꯇ꯭ꯔꯤꯗꯁꯨ ꯇꯧꯋꯦ, but for example, if you are a doctor, if you are planning to start up, I don't think ꯌꯥꯝꯅ marketing, if you are a good doctor, if you are giving good service, ꯃꯥꯔꯀꯦꯇꯤꯡꯒꯤ ꯌꯥꯝ ꯀꯥ ꯍꯦꯟꯅ ꯀꯩꯅꯣ ꯇꯧꯗꯕ꯭ꯔꯥ ꯍꯥꯏꯅꯗꯤ ꯈꯟꯖꯩ꯫ ꯑꯗꯣ again, that's my opinion. ꯌꯥꯝ ꯅꯨꯡꯉꯥꯏ ꯆꯦ, ꯇꯥꯖꯕ ꯃꯇꯝꯗ꯫ ꯑꯗꯨꯝ ꯁꯤꯒꯤ ꯆꯦꯒꯤ ꯑꯣꯄꯤꯅꯤꯌꯟꯁꯦ ꯍꯥꯏꯕ ꯇꯥꯔꯦ, ꯑꯩꯈꯣꯏꯅ ꯃꯌꯥꯝ ꯇꯝꯁꯤꯟꯖꯕ ꯌꯥꯏ ꯍꯥꯏꯕ ꯇꯥꯔꯦ꯫ ꯑꯦꯟ ꯆꯦꯒꯤ ꯋꯥꯔꯛ ꯃꯌꯥꯝꯗ ꯑꯩꯈꯣꯏꯅ ꯁꯨꯝ ꯌꯦꯡꯖꯕ ꯃꯇꯝꯗ ꯍꯥꯏꯕ ꯇꯥꯔꯦ, photography plays a very important role in fashion industry. ꯆꯦꯒꯤ ꯋꯥꯔꯛꯁꯤꯡꯗꯁꯨ ꯑꯩꯈꯣꯏꯅ ꯌꯦꯡꯖꯕ ꯃꯇꯝꯗ, ꯏꯚꯟ ꯆꯦꯁꯨ ꯑꯩꯈꯣꯏꯅ, ꯍꯥꯏꯕꯗꯤ ꯗ꯭ꯔꯦꯁ ꯑꯃꯒꯤ ꯔꯨꯠ ꯑꯣꯏꯔꯤꯕ, even different villages around Manipur ꯍꯥꯏꯕ ꯇꯥꯔꯦ, ꯁꯤꯒꯤꯁꯦ ꯆꯠꯂ ꯆꯠꯂꯀꯥꯟꯗ ꯆꯦꯒꯤ ꯐꯣꯇꯣ ꯁꯨꯠ ꯇꯧꯕ, ꯃꯣꯏꯒꯤ ꯔꯦꯍꯟ ꯁꯦꯍꯟ ꯍꯥꯏꯕ ꯇꯥꯔꯦꯀꯣ, ꯃꯣꯏꯒꯤ ꯑꯦꯔꯤꯌꯥꯗꯨꯒꯤ, ꯑꯗꯨꯒ ꯏꯟꯀꯣꯔꯄꯣꯔꯦꯠ ꯇꯧꯔꯀꯥꯟꯗ ꯐꯣꯇꯣ ꯁꯨꯠꯁ ꯃꯌꯥꯝ ꯇꯧꯕ ꯃꯌꯥꯝ ꯑꯃ ꯑꯩꯈꯣꯏꯅ ꯊꯦꯡꯅꯖꯩꯕꯀꯣ꯫ ꯁꯤꯒꯤ ꯃꯇꯥꯡꯁꯤꯁꯨ ꯍꯥꯏꯕꯤꯌꯨ, importance of photography in fashion industry. ꯌꯥꯝ ꯌꯥꯝꯅ ꯏꯝꯄꯣꯔꯇꯦꯟ ꯑꯣꯏ ꯐꯦꯁꯟ ꯏꯟꯗꯁꯇ꯭ꯔꯤꯗꯗꯤ, because specially ꯑꯩꯈꯣꯏꯅ ꯁ꯭ꯋꯥꯏꯗ ꯁꯤꯗ ꯂꯩꯔꯒ ꯀꯩꯅꯣꯝꯃ ꯗꯤꯖꯥꯏꯟ ꯇꯧꯕ ꯀꯥꯟꯗ, ꯑꯩꯈꯣꯏꯅ ꯁꯤꯇꯤ ꯑꯃꯗ, ꯀꯟꯇ꯭ꯔꯤ ꯑꯃꯗ ꯂꯩꯕ ꯃꯤꯗꯨꯗ ꯎꯠꯇꯣꯏꯅꯦꯕ꯫ ꯀꯃꯥꯏꯅ ꯇꯧꯔ ꯎꯠꯀꯅꯤ ꯍꯥꯏꯕꯁꯦ, it's through the photographs, it's through the videos. And then if you are trying to tell a story, ꯑꯩꯅ ꯄꯦꯔꯥꯒ꯭ꯔꯥꯐ ꯑꯣꯏꯅ ꯍꯥꯏꯈꯤꯕ ꯅꯠꯇꯕ, ꯅꯝꯃꯒ, ꯚꯤꯂꯦꯖꯇ ꯆꯪꯉꯒ ꯅꯝꯃꯒ, ꯀꯅꯥꯅ ꯀ꯭ꯔꯤꯌꯦꯠ ꯇꯧꯔꯛꯏꯅꯣ, ꯀꯩꯅꯣꯗꯣ, ꯑꯗꯨꯒꯤꯗꯣ ꯍ꯭ꯌꯨꯃꯦꯟ ꯃꯥꯏꯟꯒꯤ ꯑꯣꯏꯅꯁꯨ ꯐꯣꯇꯣꯗ ꯎꯈꯤꯕ ꯄꯣꯠꯁꯦ ꯁꯤꯅ ꯍꯦꯟꯅ ꯁ꯭ꯇꯤꯛ ꯇꯧꯕꯅꯦꯕ꯫ ꯑꯗꯨꯅ if we are trying to tell a story, we are not a brand that just sells clothes. So ꯑꯩꯈꯣꯏꯗꯗꯤ ꯑꯃꯨꯛ ꯍꯦꯟꯅ ꯐꯣꯇꯣꯒ꯭ꯔꯥꯐꯤꯒꯤ ꯑꯗꯒꯤ ꯚꯤꯗꯤꯑꯣꯒ꯭ꯔꯥꯐꯤꯒꯤ ꯏꯝꯄꯣꯔꯇꯦꯟꯁꯁꯦ ꯌꯥꯝ ꯀꯥ ꯍꯦꯟꯅ ꯂꯩ ꯍꯥꯏꯇꯥꯔꯦ꯫ ꯑꯗꯒꯤ ꯇꯦꯛꯁꯆꯔ, ꯑꯩꯈꯣꯏꯒꯤ ꯐꯤꯁꯦ ꯀ꯭ꯂꯣꯖ ꯑꯞꯇ ꯅꯝꯃꯀꯥꯟꯗ ꯀꯃꯥꯏꯅ ꯇꯧꯔꯒ ꯐꯤꯗ ꯑꯗꯨꯝ ꯊꯥꯅꯔꯒ ꯂꯩꯕꯗꯤ ꯌꯥꯗꯕꯅꯤꯅ, ꯀꯁꯇꯃꯔꯁꯦ ꯍꯦꯛ ꯌꯦꯡꯕ ꯀꯥꯟꯗ, "ꯑꯣ, ꯁꯤ ꯐꯤꯁꯦ ꯁꯨꯃꯥꯏꯅ ꯐꯤꯜ ꯇꯧꯔꯝꯒꯅꯤ" ꯍꯥꯏꯕ ꯄꯣꯠꯁꯦ ꯐꯣꯇꯣꯒ꯭ꯔꯥꯐꯔ ꯌꯥꯝ ꯍꯩ ꯇꯥꯔꯗꯤ ꯐꯥꯎꯍꯟꯕ ꯉꯝꯃꯦꯕ꯫ ꯑꯗꯨ ꯌꯥꯝ ꯌꯥꯝꯅ ꯏꯝꯄꯣꯔꯇꯦꯟ ꯑꯣꯏ꯫ Even single strands of thread also matters. ꯃꯥꯅꯦ꯫ ꯌꯥꯝ ꯅꯨꯡꯉꯥꯏꯌꯦ ꯆꯦ, ꯇꯥꯖꯕ ꯃꯇꯝꯗ꯫ ꯑꯗꯣ ꯆꯦ, ꯈꯨꯃꯟꯊꯦꯝꯁꯦ ꯑꯩꯈꯣꯏꯅ ꯉꯁꯥꯏꯗꯒꯤꯗꯤ ꯑꯦꯛꯁꯄ꯭ꯂꯣꯔ ꯇꯧꯖꯔꯤ ꯍꯥꯏꯕ ꯇꯥꯔꯦꯀꯣ꯫ ꯈꯨꯃꯟꯊꯦꯝꯒꯤ ꯌꯨꯅꯤꯛꯅꯦꯁ ꯃꯌꯥꯝꯁꯤꯁꯨ ꯆꯦ ꯔꯤꯆꯅꯥꯗꯒꯤ ꯇꯥꯔ ꯇꯥꯔꯀꯥꯟꯗ ꯑꯩꯈꯣꯏꯅ ꯁꯤ ꯉꯁꯥꯏꯗꯒꯤ ꯑꯦꯕꯖꯣꯔꯕ ꯇꯧꯖꯔꯤ꯫ ꯑꯗꯣ ꯑꯩꯈꯣꯏꯒꯤ ꯁꯣꯁꯤ ꯌꯦꯡꯕꯤꯔꯤꯕ ꯃꯤ ꯃꯌꯥꯝ, ꯑꯗꯩ ꯃꯅꯤꯄꯨꯔꯒꯤ ꯃꯤ ꯃꯌꯥꯝꯁꯤꯅꯁꯨ ꯈꯨꯃꯟꯊꯦꯝꯒꯤ ꯄ꯭ꯔꯗꯛ ꯃꯌꯥꯝꯁꯦ ꯂꯩꯗꯤ ꯂꯩꯅꯤꯡꯉꯕ ꯃꯌꯥꯝꯁꯨ ꯂꯩꯗꯣꯏꯅꯦꯕ, ꯂꯩꯐꯝ ꯈꯪꯗꯕ ꯃꯌꯥꯝꯁꯨ ꯂꯩꯔꯝꯒꯗꯣꯏꯅꯤ꯫ ꯁꯤꯒꯤ ꯃꯇꯥꯡꯗ ꯀꯗꯥꯏꯗꯒꯤ ꯄꯔꯆꯦꯁ ꯇꯧꯕ ꯌꯥꯒꯦ ꯍꯥꯏꯕꯗꯣ ꯑꯝꯇ ꯍꯥꯏꯕꯤꯌꯨ꯫ ꯄꯔꯆꯦꯁ ꯇꯧꯕꯁꯦ ꯗꯥꯏꯔꯦꯛ ꯑꯩꯈꯣꯏꯅ ꯑꯩꯈꯣꯏꯒꯤ ꯏꯟꯁꯇꯥꯒ꯭ꯔꯥꯝꯒꯤ ꯍꯦꯟꯗꯜꯁꯦ khumanthem_ne ꯍꯥꯏꯀꯣ, ꯅꯣꯔꯠ ꯏꯁꯀꯤ NEꯗꯣ, ꯑꯗꯨꯗ ꯑꯗꯨꯝ DM ꯇꯧꯕꯤꯔꯛꯑꯒ ꯀꯝꯃ꯭ꯌꯨꯅꯤꯀꯦꯠ ꯇꯧꯕꯁꯨ ꯌꯥꯅꯤ꯫ ꯑꯗꯒꯤ ꯋꯦꯕꯁꯥꯏꯠꯇꯁꯨ ꯑꯩꯒꯤ ꯀꯩꯅꯣ ꯇꯧꯕꯒꯤ ꯑꯩꯈꯣꯏꯒꯤ ꯅꯝꯕꯔꯗꯣ ꯑꯗꯨꯝ ꯀꯩꯅꯣ ꯇꯧꯕꯅꯦ, ꯋꯥꯠꯁꯑꯦꯞꯇ ꯊꯥꯔꯛꯅꯕ ꯗꯥꯏꯔꯦꯛꯂꯤ ꯆꯪꯕ ꯌꯥꯕꯒꯤ ꯄꯣꯠꯇ ꯂꯩꯕꯅꯦ꯫ ꯑꯗꯣ ꯋꯦꯕꯁꯥꯏꯠꯇꯒꯤꯁꯨ ꯂꯩꯕꯤꯕ ꯌꯥꯔꯦ꯫ ꯑꯗꯣ ꯀꯩꯒꯨꯝꯕ ꯃꯇꯝꯗ ꯋꯦꯕꯁꯥꯏꯠꯇꯒꯤ ꯂꯩꯕꯗ ꯈꯤꯇꯪ ꯍꯦꯁꯤꯇꯦꯟꯠ ꯑꯣꯏꯕ ꯀꯁꯇꯃꯔꯁꯨ ꯌꯥꯎꯋꯦ꯫ ꯑꯗꯨꯅ ꯗꯥꯏꯔꯦꯛ ꯀꯩꯅꯣꯗ ꯋꯥꯠꯁꯑꯦꯞꯇ ꯃꯦꯁꯦꯖ ꯇꯧꯕꯤꯔꯛꯑꯁꯨ ꯌꯥꯅꯤ꯫ ꯑꯗꯨꯒ ꯇ꯭ꯔꯥꯌꯦꯜ ꯇꯧꯕꯤꯅꯤꯡꯉꯁꯨ ꯑꯗꯨꯝ ꯀꯣꯟꯇꯦꯛ ꯇꯧꯔꯒ ꯑꯔꯦꯟꯖ ꯇꯧꯕ ꯌꯥꯅꯤ ꯑꯗꯨꯒꯤ ꯇ꯭ꯔꯥꯌꯦꯜꯗꯣ꯫ ꯄ꯭ꯂꯁ ꯀꯁꯇꯃꯥꯏꯖꯦꯁꯟꯁꯨ ꯌꯥꯒꯗꯣꯏꯅꯤ꯫ ꯀꯁꯇꯃꯥꯏꯖꯦꯁꯟꯁꯨ ꯌꯥꯏ꯫ ꯌꯦꯁ, ꯌꯥꯝ ꯅꯨꯡꯉꯥꯏꯖꯩ ꯆꯦ ꯇꯥꯖꯕꯗ꯫ ꯑꯗꯣ ꯆꯦ, ꯑꯩꯈꯣꯏꯒꯤ ꯃꯅꯤꯄꯨꯔꯒꯤ ꯃꯤꯌꯥꯝꯁꯦ ꯍꯥꯏꯕ ꯇꯥꯔꯦꯀꯣ, ꯁꯤꯁꯤꯗ ꯑꯩꯈꯣꯏꯒꯤ ꯀꯣꯄꯤꯔꯥꯏꯠꯀꯤ ꯏꯁꯨꯁꯤꯡꯁꯦ ꯈꯤꯇꯪ ꯃꯥꯒꯤ ꯑꯥꯏꯗꯤꯌꯥꯁꯦ ꯈꯤꯇꯪ ꯋꯥꯠꯄ ꯃꯥꯜꯂꯦ꯫ ꯍꯥꯏꯕꯗꯤ ꯑꯃꯅ ꯇꯧꯕ ꯄꯣꯠꯇꯣ ꯑꯦ ꯐꯖꯩꯅꯦ ꯍꯥꯏꯔꯒ ꯑꯗꯨꯝ ꯋꯥꯈꯜ ꯏꯈꯟ ꯈꯟꯊꯗꯕꯤꯗ ꯍꯥꯏꯕ ꯇꯥꯔꯦ, ꯑꯗꯨꯝ ꯁꯦꯝꯖꯤꯟꯈꯤꯕ ꯁꯥꯖꯤꯟꯈꯤꯕ ꯃꯌꯥꯝ ꯑꯃ ꯂꯩꯀꯣ꯫ As an artist, as a designer ꯑꯃ ꯑꯣꯏꯅ, how do you want to educate people in terms of copyright? ꯀꯣꯄꯤꯔꯥꯏꯠꯀꯤ ꯏꯁꯨꯁꯦ it's Manipur ꯈꯤꯇꯪꯒꯤ ꯅꯠꯇꯕꯗ it's a worldwide phenomenon. First copy, second copyꯒ ꯊꯣꯛꯂꯛꯏꯁꯦ ꯑꯌꯥꯝꯕꯅꯁꯨ ꯑꯗꯨꯅ ꯍꯦꯟꯅ ꯂꯩꯅꯕꯒꯤ ꯄꯣꯠꯇ ꯂꯩ ꯁ꯭ꯋꯥꯏꯗꯗꯤ꯫ ꯑꯗꯨꯅ ꯁꯤꯒꯤꯁꯦ ꯏꯟꯗꯁꯇ꯭ꯔꯤꯒꯤ ꯑꯣꯏꯅ ꯂꯩꯕ ꯏꯁꯨꯅꯦ, ꯑꯩꯈꯣꯏꯒꯤ ꯐꯦꯁꯟ ꯏꯟꯗꯁꯇ꯭ꯔꯤꯗ ꯁ꯭ꯄꯦꯁꯦꯜꯂꯤ꯫ ꯑꯗꯨꯅ ꯑꯩꯈꯣꯏꯗ ꯈꯤꯇꯪ ꯊꯣꯛꯄ ꯅꯠꯇꯦꯕ꯫ ꯑꯌꯥꯝꯕꯅ ꯂꯧꯊꯣꯛꯑꯒ ꯑꯥꯔꯇꯤꯁ ꯑꯃꯅ ꯌꯦꯛꯑꯝꯕ ꯄꯣꯠꯁꯦ ꯂꯧꯊꯣꯛꯑꯒ, ꯌꯥꯝꯅ ꯊꯣꯛꯈꯤꯕꯅꯦ ꯏꯁꯨꯁꯦ꯫ ꯃꯃꯥꯡ 2 ꯌꯔꯁ ꯕꯦꯛ ꯖꯥꯔꯥꯅ ꯑꯥꯔꯇꯤꯁꯅ ꯌꯦꯛꯄ ꯃꯥꯒꯤ ꯁ꯭ꯇꯤꯀꯔꯁꯦ ꯁꯤꯒꯤ ꯁꯦꯝ ꯊꯤꯡꯗꯣ ꯀꯣꯄꯤ ꯇꯧꯔꯒ ꯑꯃꯨꯛ ꯀꯩꯅꯣ ꯇꯧꯔꯝꯕ, ꯃꯈꯣꯏꯒꯤ ꯀꯂꯦꯛꯁꯟꯗ ꯌꯨꯁ ꯇꯧꯔꯛꯄ꯫ ꯑꯗꯨꯅ ꯈꯤꯇꯪꯗꯤ ꯏꯁꯨꯁꯦ ꯃꯣꯔꯦꯜꯗ ꯆꯠꯂꯦ ꯍꯥꯏꯇꯥꯔꯦ꯫ ꯍꯥꯏꯕꯗꯤ there is not much we can do, ꯍꯥꯏꯕꯗꯤ you have to know it's wrong. ꯍꯥꯏꯗꯤ ꯃꯤꯅ ꯀꯩꯅꯣꯝꯃ ꯀ꯭ꯔꯤꯌꯦꯠ ꯇꯧꯔꯛꯄꯁꯦ, it's after months of thoughts. ꯍꯥꯏꯕꯗꯤ ꯗꯤꯖꯥꯏꯟ ꯑꯃ ꯇꯧꯅꯕ ꯍꯣꯠꯅꯕꯗ ꯋꯥꯈꯜ ꯊꯥꯗꯗꯣꯏꯅꯦ, ꯁꯨꯃꯥꯏꯅ ꯁꯤꯗ ꯍꯥꯞꯄꯕ, ꯇ꯭ꯔꯥꯌꯦꯜ ꯇꯧꯗꯣꯏꯅꯦ, ꯑꯗꯒꯤ ꯑꯦꯔꯔ ꯃꯌꯥꯝꯁꯨ ꯂꯩ꯫ ꯑꯦꯔꯔꯁ ꯃꯌꯥꯝ ꯊꯦꯡꯅꯗꯣꯏꯅꯦ꯫ ꯑꯗꯣ ꯗꯤꯖꯥꯏꯟ ꯑꯃ ꯁꯥꯅ ꯍꯣꯠꯅꯔꯛꯄꯗ ꯊꯥꯗꯔꯤꯕ ꯑꯦꯐꯔꯠ, ꯆꯪꯉꯤꯕ ꯔꯤꯁꯣꯔꯁꯦꯁ ꯃꯌꯥꯝꯗꯣ, ꯑꯗꯨ ꯑꯄ꯭ꯔꯤꯁꯤꯌꯦꯠ ꯇꯧꯕꯤꯕ, ꯑꯗꯨ ꯈꯪꯕꯤꯕ꯫ ꯑꯗ ꯁꯤꯗꯤ ꯑꯌꯥꯝꯕꯅꯁꯨ ꯍꯥꯏꯅꯩ, ꯃꯣꯏꯒꯤ ꯑꯗꯨꯒꯤ ꯀꯩꯅꯣꯗꯗꯤ 3000 ꯄꯤꯔꯗꯤ ꯑꯩꯅ ꯁꯤ ꯑꯩꯈꯣꯏ ꯇꯦꯂꯔꯗ ꯆꯞ ꯃꯥꯟꯅꯕ ꯄꯣꯠꯇꯣ ꯂꯨꯄꯥ 500ꯗ ꯇꯨꯍꯟꯕ ꯉꯝꯅꯤ ꯀꯥꯏꯅ ꯍꯥꯏꯕꯒꯁꯨ ꯑꯗꯨꯝ ꯊꯦꯡꯅꯩ꯫ ꯍꯥꯏꯕꯗꯤ ꯑꯗꯨꯒꯤ ꯄꯣꯠꯇꯣ, it's note about ꯄꯣꯠꯇꯨꯒꯤ ꯚꯦꯂ꯭ꯌꯨꯗꯣ, ꯐꯤ ꯃꯃꯜꯗꯨꯒ ꯇꯨꯕꯒꯤ ꯃꯃꯜꯗꯨꯒ ꯅꯠꯇꯦꯕ꯫ ꯑꯗꯨ ꯗꯤꯖꯥꯏꯟꯗꯣ ꯀ꯭ꯔꯤꯌꯦꯠ ꯇꯧꯔꯛꯅꯕ ꯍꯣꯠꯅꯕꯗ ꯊꯥꯗꯈꯤꯕ ꯑꯦꯐꯔꯠ, ꯊꯥꯗꯈꯤꯕ ꯇꯥꯏꯝ, ꯊꯥꯗꯈꯤꯕ ꯔꯤꯁꯣꯔꯁꯦꯁꯇꯣ ꯑꯗꯨꯁꯨ ꯌꯦꯡꯕꯤꯕ, ꯈꯪꯕꯤꯕ, ꯁꯤꯃ ꯃꯊꯧ ꯇꯥꯕ꯭ꯔꯥ ꯍꯥꯏꯅ ꯈꯜꯂꯦ꯫ ꯌꯥꯝ ꯅꯨꯡꯉꯥꯏꯖꯩ꯫ ꯀꯩꯒꯨꯝꯕ ꯑꯗꯨꯒꯤ ꯊꯣꯠꯁ ꯃꯌꯥꯝꯗꯣ ꯂꯣꯏꯅꯃꯛ ꯂꯩꯕ ꯇꯥꯔꯒꯗꯤ ꯍꯥꯏꯇꯥꯔꯦ, ꯃꯥꯒꯤ ꯑꯦꯁꯊꯦꯇꯤꯛ ꯚꯦꯂ꯭ꯌꯨꯗꯨꯁꯨ ꯌꯥꯎꯔꯛꯑꯣꯏꯗꯣꯏꯅꯦ꯫ ꯍꯥꯏꯕꯗꯤ ꯆꯦꯂꯦꯟꯖ ꯇꯧꯅꯁꯦꯕ, ꯍꯥꯏꯕꯗꯤ ꯑꯥꯔꯇꯤꯁ ꯑꯃꯅ ꯄꯨꯊꯣꯔꯛꯏꯕ ꯄꯣꯠꯇꯨꯒ ꯆꯤꯞ ꯄ꯭ꯔꯗꯛꯇꯨꯒ ꯑꯗꯨꯝ ꯄꯨꯊꯣꯔꯛꯄ ꯃꯇꯝꯗꯁꯨ ꯑꯗꯨꯝ ꯍꯣꯏ, ꯈꯦꯠꯅꯁꯨ ꯑꯗꯨꯝ ꯈꯦꯠꯅꯒꯅꯤ꯫ ꯌꯥꯝꯅꯁꯨ ꯈꯦꯠꯅꯗꯕ ꯃꯥꯜꯂꯦ, ꯆꯦ, ꯌꯦꯡꯕ ꯃꯇꯝꯗ꯫ ꯌꯥꯝ ꯅꯨꯡꯉꯥꯏꯔꯦ, ꯆꯦ꯫ ꯆꯦ, ꯃꯈꯥ ꯇꯥꯔꯛꯄ ꯑꯣꯏꯅ ꯑꯩꯈꯣꯏꯅ ꯆꯦꯗꯒꯤ ꯑꯃꯨꯛ ꯈꯪꯖꯅꯤꯡꯕꯁꯦ, ꯃꯅꯤꯄꯨꯔꯒꯤ ꯀꯣꯟꯇꯦꯛꯁꯇ ꯌꯦꯡꯕ ꯃꯇꯝꯗ, ꯆꯦ, ꯐꯦꯁꯟ ꯗꯤꯖꯥꯏꯅꯤꯡꯁꯦ, ꯁꯤꯒꯤꯁꯦ ꯑꯩꯈꯣꯏꯅ ꯃꯥꯁꯦ ꯀꯔꯤꯌꯔ ꯑꯣꯏꯅ ꯑꯗꯨꯝ ꯆꯪꯁꯤꯟꯕꯗ ꯌꯥꯝ ꯁꯛꯁꯦꯁꯐꯨꯜ ꯑꯣꯏꯅ ꯆꯦꯒꯤ ꯃꯣꯠ ꯑꯣꯏꯅ ꯂꯩꯕꯤꯕ꯭ꯔꯥ? ꯀꯃꯥꯏꯅ ꯇꯧꯋꯤ? What are the scope of fashion designing in Manipur? Fashion ꯗꯤꯖꯥꯏꯅꯤꯡꯁꯦ ꯇꯁꯦꯡꯅ ꯄꯥꯝꯖꯅ ꯆꯪꯉꯛ ꯇꯥꯔꯗꯤ ꯌꯥꯝ ꯅꯨꯡꯉꯥꯏꯕ ꯀꯩꯅꯣꯗꯤ ꯑꯣꯏꯕ, ꯏꯟꯗꯁꯇ꯭ꯔꯤꯗꯤ ꯑꯣꯏꯕ꯫ ꯑꯗꯨꯒ ꯌꯥꯝꯁꯨ ꯁ꯭ꯇ꯭ꯔꯒꯜ ꯇꯧꯕ ꯏꯟꯗꯁꯇ꯭ꯔꯤꯗꯤ ꯑꯣꯏ꯫ Specially if you are planning to start in Manipur and then reach out ꯇꯧꯒꯦ ꯍꯥꯏꯕ ꯑꯣꯏꯇꯥꯔꯗꯤ, ꯉꯁꯥꯏ ꯑꯩꯅꯁꯨ ꯄꯟꯖꯈ꯭ꯔꯦ, ꯑꯩꯈꯣꯏ ꯃꯦꯇ꯭ꯔꯣꯄꯣꯂꯤꯇꯟ ꯁꯤꯇꯤꯗ ꯁꯦꯠ ꯑꯞ ꯇꯧꯕꯒ ꯁꯤꯗ ꯁꯦꯠ ꯑꯞ ꯇꯧꯕꯒ ꯈꯦꯠꯅꯩꯌꯦꯅ꯫ ꯑꯗꯨꯅ ꯂꯣꯖꯤꯁꯇꯤꯛ ꯏꯁꯨ ꯑꯃꯗꯤ ꯂꯥꯛꯀꯅꯤ, ꯂꯣꯖꯤꯁꯇꯤꯛ ꯂꯥꯛꯀꯅꯤ, ꯑꯦꯟ ꯅꯪꯒꯤ ꯀꯁꯇꯃꯔ ꯔꯤꯆ ꯇꯧꯔꯛꯄꯗ꯫ ꯑꯗꯨꯒ what kind of work do you want to do? ꯍꯥꯏꯕꯗꯤ ꯀꯨꯇ꯭ꯌꯣꯔꯒꯨꯝꯕ ꯇꯧꯅꯤꯡꯕ ꯑꯣꯏꯇꯥꯔꯗꯤ ꯃꯅꯤꯄꯨꯔꯗꯒꯤ ꯍꯧꯕꯁꯦ ꯈꯔ ꯋꯥꯒꯅꯤ꯫ ꯍꯥꯏꯕꯗꯤ ꯑꯩꯈꯣꯏꯒꯤ ꯗꯤꯖꯥꯏꯅꯔ ꯒꯥꯎꯟ ꯀꯨꯇ꯭ꯌꯣꯔ ꯍꯥꯏ ꯇꯥꯔꯗꯤ, designer gown any kind of event ꯇꯧꯕ ꯀꯥꯟꯗ ꯑꯩꯈꯣꯏꯒꯤ ꯑꯦ ꯂꯤꯁꯇꯔꯁ ꯃꯌꯥꯝꯅ ꯁꯦꯠꯂꯤ ꯃꯌꯥꯝꯁꯦ, ꯁꯤꯒꯨꯝꯕ ꯇꯧꯒꯦ ꯍꯥꯏꯕ ꯑꯣꯏꯇꯥꯔꯗꯤ ꯃꯅꯤꯄꯨꯔꯗ ꯂꯩꯕꯗꯤ ꯌꯥꯝ ꯋꯥꯅ ꯊꯣꯛꯀꯅꯤ꯫ ꯑꯦꯟ ꯕꯠ ꯍꯣꯏ, ꯉꯁꯥꯏ ꯄꯟꯕꯤꯈꯤꯕ ꯏꯅꯐꯤꯒꯨꯝꯕ ꯀꯩꯒꯨꯝꯕꯗ ꯏꯅꯣꯚꯦꯁꯟ ꯇꯧꯒꯦ ꯍꯥꯏꯕ ꯇꯥꯔꯦ, ꯁꯥꯏꯀꯣꯟꯅꯒ ꯇꯧꯔꯤꯁꯦ, ꯁꯤ ꯌꯥꯝꯅ ꯏꯅꯣꯚꯦꯇꯤꯞ ꯑꯣꯏꯕ ꯋꯔꯛꯅꯦꯀꯣ꯫ ꯁꯤꯒꯨꯝꯕ, ꯑꯗꯨꯒ ꯑꯩꯅ ꯇꯧꯖꯔꯤꯕ ꯍꯦꯟꯂꯨꯝ ꯕꯦꯁ ꯑꯣꯏꯔꯒ ꯇꯧꯔꯤꯕꯁꯦ, ꯁꯤꯒꯨꯝꯕ ꯑꯦꯔꯤꯌꯥꯁꯤꯗ ꯐꯣꯀꯁ ꯇꯧꯒꯦ, ꯁꯤꯒꯤ this type of design ꯇꯧꯒꯦ ꯍꯥꯏ ꯇꯥꯔꯗꯤ, ꯁꯤꯗ ꯕꯦꯁ ꯇꯧꯔꯒ ꯇꯧꯕꯁꯦ ꯑꯗꯨꯝ ꯁꯛꯁꯦꯁꯐꯨꯜ ꯑꯣꯏꯒꯗ꯭ꯔꯥꯅ ꯈꯜꯂꯦ, if you are persistent, consistent with your work. ꯑꯗꯨ ꯅꯠꯇꯕꯗ ꯐꯦꯁꯟ ꯗꯤꯖꯥꯏꯟꯗꯁꯨ ꯃꯈꯜ ꯃꯈꯜ ꯂꯩꯌꯦꯕ꯫ ꯍꯥꯏꯕꯗꯤ ꯃꯅꯤꯁ ꯃꯜꯍꯣꯇ꯭ꯔꯥꯅꯒ ꯇꯧꯔꯤꯕ ꯗꯤꯖꯥꯏꯟ ꯑꯗꯨꯒꯨꯝꯕ ꯇꯧꯅꯤꯡꯉꯤ ꯍꯥꯏ ꯇꯥꯔꯗꯤ, ꯁꯤꯗꯗꯤ ꯈꯤꯇꯪ ꯋꯥꯅ ꯊꯣꯛꯀꯅꯤ꯫ ꯃꯣꯏ ꯑꯗꯨꯅ ꯑꯇꯥꯡꯕ ꯂꯦꯍꯦꯡꯒꯥꯒꯨꯝꯕ ꯍꯣꯏ, ꯂꯦꯍꯦꯡꯒꯥꯒꯨꯝꯕ ꯀꯁꯇꯃꯔꯁꯨ ꯂꯩꯇꯦꯀꯣ, ꯀ꯭ꯂꯥꯏꯟꯠ ꯂꯩꯇꯦ, ꯄ꯭ꯂꯁ ꯅꯪ ꯃꯇꯤꯔꯤꯌꯦꯜ ꯁꯣꯔꯁ ꯇꯧꯕ, ꯑꯗꯨꯒꯤ ꯀꯥꯔꯤꯒꯔ ꯀꯥꯏ ꯂꯩꯔꯤꯁꯦ, ꯂꯈꯅꯧꯗꯒ ꯇꯧꯔꯤꯕ ꯋꯔꯛ, ꯍꯦꯚꯤ ꯋꯔꯛꯁꯦ, ꯁꯤꯒꯨꯝꯕꯁꯤꯁꯨ ꯂꯩꯇꯦꯕ ꯁꯤꯗ꯫ ꯑꯗꯨꯅ ꯇꯧꯒꯦ ꯍꯥꯏꯔꯒ ꯍꯥꯟꯅ ꯂꯣꯏꯅ ꯌꯥꯊꯣꯛꯄꯤꯕ ꯂꯝꯕꯤꯁꯦ꯫ ꯐꯦꯁꯟ ꯗꯤꯖꯥꯏꯅꯤꯡ ꯑꯩ ꯇꯝꯅꯤꯡꯉꯦ, ꯑꯩ ꯀ꯭ꯂꯥꯁ 12 ꯂꯣꯏꯔꯦ, ꯐꯦꯁꯟ ꯗꯤꯖꯥꯏꯅꯤꯡ ꯇꯝꯅꯤꯡꯉꯦ ꯍꯥꯏ ꯇꯥꯔꯗꯤ, you have to see 10 years down the line. 10 years down the line ꯑꯩ ꯀꯩꯀꯩ ꯁ꯭ꯇ꯭ꯔꯒꯜ ꯊꯦꯡꯅꯔꯛꯀꯅꯤ, ꯑꯩꯅ ꯆꯠꯅꯤꯡꯉꯤꯕ ꯑꯩꯒꯤ ꯄꯥꯟꯗꯝꯁꯦ ꯀꯩꯅꯣꯁꯦ, ꯁꯤ ꯍꯥꯟꯅ ꯌꯥꯊꯣꯛꯄꯤꯕ꯫ ꯑꯗꯨꯒꯤ ꯃꯇꯨꯡ ꯏꯟꯅ you take your steps. ꯑꯗꯨ ꯍꯥꯏꯖꯅꯤꯡꯉꯤ꯫ ꯌꯥꯝ ꯅꯨꯡꯉꯥꯏꯖꯩ ꯇꯥꯖꯕ ꯃꯇꯝꯗꯁꯨ, ꯍꯥꯏꯕꯗꯤ ꯒ꯭ꯔꯥꯎꯟ ꯔꯤꯌꯦꯂꯤꯇꯤꯗꯁꯨ ꯑꯗꯨꯝ ꯆꯦꯅ ꯍꯥꯏꯕꯤꯔꯝꯕꯗꯣ꯫ ꯍꯣꯏ꯫ ꯀꯩꯒꯤꯅꯣꯗ ꯑꯜꯇꯤꯃꯦꯠꯂꯤ ꯕꯤꯖꯤꯅꯦꯁ ꯇꯧꯔꯛꯇꯣꯏꯅꯦ꯫ ꯍꯥꯏꯗꯤ ꯐꯦꯁꯟ ꯗꯤꯖꯥꯏꯅꯤꯡ ꯍꯥꯏꯔꯒ, if you're working under someone, if you're working under a designer or a fashion brand like Chanelꯒꯨꯝꯕ, ꯑꯗꯨꯒꯤ ꯃꯈꯥ ꯇꯧꯈꯤꯕ ꯑꯣꯏꯇꯥꯔꯗꯤ, you can do whatever you want. But then if you're running your own show, if you're running your own business, then you have to look at all the realities. ꯌꯥꯝ ꯅꯨꯡꯉꯥꯏꯔꯦ ꯆꯦ꯫ ꯑꯗꯣ ꯆꯦ, ꯈꯨꯃꯟꯊꯦꯝꯒꯤ ꯍꯥꯏꯕ ꯇꯥꯔꯦꯀꯣ, ꯃꯥꯒꯤ ꯐ꯭ꯌꯨꯆꯔ ꯄ꯭ꯂꯥꯟꯁꯤꯗꯤ ꯍꯧꯖꯤꯛ ꯐꯥꯎꯕꯗꯤ ꯆꯦꯅ ꯀꯃꯥꯏꯅ ꯇꯧꯔꯒ ꯄ꯭ꯂꯥꯟ ꯇꯧꯕꯤꯒꯦ ꯍꯥꯏꯕꯤꯌꯨ꯫ ꯈꯨꯃꯟꯊꯦꯝꯒꯤ ꯐ꯭ꯌꯨꯆꯔ ꯄ꯭ꯂꯥꯟꯁꯦ ꯍꯧꯖꯤꯛ ꯍꯧꯖꯤꯛꯀꯤ ꯋꯥꯔꯤꯒꯤ ꯌꯥꯝ ꯀꯟꯅ ꯀꯩꯅꯣ ꯇꯧꯔꯤ꯫ ꯈꯨꯃꯟꯊꯦꯝꯒꯤꯁꯨ ꯂꯩꯔꯤꯀꯣ, ꯈꯨꯃꯟꯊꯦꯝꯒꯤꯁꯨ ꯂꯩꯔꯤ꯫ ꯑꯗꯣ ꯃꯥꯁꯨ ꯍꯧꯖꯤꯛ ꯀꯣꯚꯤꯗꯇ ꯈꯤꯇꯪ ꯁꯣꯛꯈꯤ ꯈꯨꯃꯟꯊꯦꯝꯁꯦ꯫ ꯑꯗꯨꯅ ꯀꯣꯚꯤꯗꯀꯤ 1 ꯌꯔ ꯐꯥꯎꯗꯤ ꯑꯩꯈꯣꯏ ꯀꯂꯦꯛꯁꯟ ꯁꯥꯈꯤꯗꯦ, and then the full 100% focus was on ꯋꯥꯔꯤ꯫ ꯑꯗꯣ ꯍꯧꯖꯤꯛ ꯍꯧꯖꯤꯛ ꯁ꯭ꯂꯣꯂꯤ ꯈꯨꯃꯟꯊꯦꯝꯒꯤ ꯀꯂꯦꯛꯁꯟ ꯑꯅꯤ ꯁꯨꯔꯦ ꯍꯟꯗꯛꯀ, and then we have been getting really positive response. So ꯑꯗꯨꯝ ꯀꯟꯇꯤꯅ꯭ꯌꯨ ꯇꯧꯈꯤꯅꯤ꯫ ꯑꯗꯣ ꯉꯁꯥꯏ ꯄꯟꯕꯤꯈꯤꯕ ꯃꯗ ꯗꯥꯏ, ꯑꯗꯒꯤ ꯅꯦꯆꯔꯦꯜ ꯗꯥꯏꯒꯤ ꯀꯂꯦꯛꯁꯟꯁꯨ ꯃꯊꯪ ꯃꯊꯪ ꯁ꯭ꯃꯣꯜ ꯀꯂꯦꯛꯁꯟ, ꯀꯦꯞꯁꯨꯜ ꯀꯂꯦꯛꯁꯟ ꯑꯣꯏꯇꯥꯔꯁꯨ ꯄꯨꯊꯣꯛꯅꯕ ꯑꯗꯨꯒꯤ ꯍꯣꯔꯥꯏꯖꯟꯗꯤ ꯂꯩ꯫ ꯑꯗꯨꯒ ꯋꯥꯔꯤꯁꯨ ꯍꯧꯖꯤꯛ ꯍꯧꯖꯤꯛꯀꯤ ꯑꯣꯏꯅꯗꯤ ꯋꯥꯔꯤꯗꯁꯨ ꯐꯣꯀꯁ ꯑꯌꯥꯝꯕ ꯇꯧꯔꯤ꯫ ꯁ꯭ꯀꯨꯜ ꯃꯌꯥꯝꯁꯨ ꯇꯥꯏ, ꯌꯨꯅꯥꯀꯣ, ꯑꯗꯨꯝ ꯑꯩꯈꯣꯏꯒꯤ ꯑꯗꯨꯝ ꯃꯤꯡ ꯆꯠꯂꯕ ꯁ꯭ꯀꯨꯜꯅꯦ꯫ ꯑꯗꯒꯤ ꯃꯗꯔꯁ ꯀꯦꯌꯔ ꯍꯣꯁꯄꯤꯇꯥꯜ, ꯏꯝꯐꯥꯜ ꯍꯣꯁꯄꯤꯇꯥꯜ, ꯏꯝꯐꯥꯜ ꯍꯥꯔꯠ ꯏꯟꯁꯇꯤꯇ꯭ꯌꯨꯠ, ꯑꯗꯒꯤ ꯑꯦꯗꯚꯥꯟꯁ ꯍꯣꯁꯄꯤꯇꯥꯜ, ꯂꯣꯏꯅꯃꯛ ꯇꯥꯏ ꯑꯞ ꯇꯧꯔ ꯂꯩꯌꯦꯕ꯫ ꯑꯗꯒꯤ ꯍꯟꯗꯛ ꯑꯥꯏ ꯍꯣꯁꯄꯤꯇꯥꯜ ꯑꯅꯧꯕ ꯑꯃꯁꯨ ꯍꯥꯡꯈꯤꯕꯅꯦ꯫ ꯑꯗꯨꯅ ꯑꯗꯨꯗ ꯑꯩꯈꯣꯏꯅ ꯀ꯭ꯋꯥꯂꯤꯇꯤ ꯄ꯭ꯔꯗꯛ ꯄꯤꯕ ꯉꯝꯕꯒꯤ ꯄ꯭ꯔꯣꯁꯦꯁꯇ ꯂꯩꯔꯤꯕ꯫ ꯃꯄꯥꯟꯗ ꯑꯣꯏꯅ ꯀꯩꯅꯣ ꯇꯧꯈꯤꯗꯕ꯫ ꯈꯨꯃꯟꯊꯦꯝꯒꯤꯁꯨ ꯗ ꯍꯣꯜ ꯄꯣꯏꯟꯠ ꯋꯥꯁ ꯑꯩꯈꯣꯏꯅ ꯂꯣꯀꯦꯜ ꯑꯩꯈꯣꯏꯒꯤ ꯏꯀꯣꯁꯤꯁꯇꯦꯝ ꯀꯩꯅꯣ ꯍꯥꯏꯇꯥꯔꯦ, ꯑꯩꯈꯣꯏꯒꯤ ꯀꯩꯅꯣꯁꯦ ꯃꯄꯥꯟꯗ ꯆꯠꯈꯤꯕ ꯅꯠꯇꯕ, ꯑꯩꯈꯣꯏꯒꯤ ꯄꯩꯁꯥꯁꯦ ꯑꯩꯈꯣꯏ ꯂꯣꯏꯅꯃꯛ ꯆꯠꯈ꯭ꯔꯒ ꯄꯣꯠꯁꯦ ꯆꯦꯟꯁꯤꯜꯂꯛ ꯇꯥꯔꯗꯤ, we are just buyers. ꯑꯗꯨꯅ ꯍꯧꯖꯤꯛ ꯇꯧꯔꯤꯁꯤꯅ, ꯍꯣꯠꯅꯔꯤꯁꯤꯅ ꯋꯥꯔꯤꯁꯨ ꯈꯨꯃꯟꯊꯦꯝꯁꯨ ꯑꯗꯨꯝ ꯁꯤꯗ ꯁꯔꯀꯜ ꯇꯧꯕ꯫ ꯑꯩꯈꯣꯏꯒꯤ ꯃꯤꯗꯁꯨ ꯄꯩꯁꯥ ꯐꯪꯖꯕ, ꯑꯦꯛꯁꯄꯣꯔꯠ ꯇꯧꯔꯒ, ꯄꯣꯠꯅ ꯑꯦꯛꯁꯄꯣꯔꯠ ꯇꯧꯔꯒ ꯑꯩꯈꯣꯏꯒꯤ ꯏꯟꯀꯝꯅ ꯑꯩꯈꯣꯏꯗ ꯂꯥꯛꯄ꯫ ꯑꯗꯨꯅ ꯋꯥꯔꯤꯒꯤꯁꯨ ꯉꯝꯃꯛꯀꯅꯤꯅ ꯊꯥꯖꯩ꯫ ꯍꯥꯏꯗꯤ ꯑꯩꯈꯣꯏꯅ ꯁ꯭ꯂꯣꯂꯤ ꯁ꯭ꯂꯣꯂꯤ ꯐꯦꯛꯇ꯭ꯔꯤ ꯇꯥꯏ ꯑꯞ ꯃꯄꯥꯟꯗꯁꯨ ꯇꯧꯋꯤꯀꯣ꯫ ꯑꯗꯨꯒ 40% ꯑꯩꯈꯣꯏ ꯁꯤꯗ ꯃꯦꯅꯨꯐꯦꯛꯆꯔ ꯇꯧꯔꯒ 60% ꯃꯄꯥꯟꯗ ꯇꯧꯕ꯫ ꯑꯗꯣ ꯁ꯭ꯂꯣꯂꯤ ꯁ꯭ꯂꯣꯂꯤ 100%, 100ꯃꯛ ꯅꯠꯇ꯭ꯔꯁꯨ 70%ꯗꯤ ꯑꯩꯈꯣꯏ ꯁꯤꯗ ꯁꯤꯐ ꯇꯧꯔꯛꯄ ꯉꯝꯅꯕꯒꯤ, ꯉꯝꯅꯤꯁꯨ ꯊꯥꯖꯩ ꯏꯟ ꯗ ꯅꯦꯛꯁ 2 ꯌꯔꯁ꯫ ꯑꯗꯨꯅ ꯄ꯭ꯂꯥꯟꯗꯤ ꯌꯥꯝ ꯂꯩ꯫ ꯉꯝꯕꯁꯨ ꯑꯣꯏꯕꯤꯌꯨ ꯍꯥꯏꯖꯒꯦ ꯆꯦ꯫ ꯑꯩꯈꯣꯏꯒꯤ ꯋꯥꯔꯤꯒ ꯑꯗꯩ ꯈꯨꯃꯟꯊꯦꯝꯒꯁꯦ ꯇꯨꯅ ꯆꯠꯃꯤꯟꯅꯔꯀꯥꯟꯗ ꯍꯥꯏꯕ ꯇꯥꯔꯦ, ꯆꯦꯒꯤꯁꯨ ꯌꯥꯝꯅ ꯁꯛꯁꯦꯁꯐꯨꯜ ꯑꯣꯏꯕꯤꯌꯨꯁꯨ ꯍꯥꯏꯖꯒꯦ꯫ ꯆꯦ, ꯋꯥꯔꯤ ꯁꯥꯟꯅꯅꯤꯡꯕꯗꯤ ꯃꯌꯥꯝ ꯑꯃꯈꯛ ꯂꯩꯔꯦ ꯍꯥꯏꯕ ꯇꯥꯔꯦ꯫ ꯑꯗꯨ ꯈꯪꯃꯤꯟꯅꯁꯤ ꯃꯅꯤꯄꯨꯔꯒꯤ ꯊꯧꯔꯝꯁꯤꯅ ꯑꯀꯛꯅꯕ ꯃꯇꯝ ꯑꯣꯏꯕꯅꯤꯅ ꯆꯦ ꯔꯦꯆꯅꯥꯒ ꯋꯥꯔꯤ ꯁꯥꯟꯅꯕꯁꯦ ꯀꯨꯏꯅ ꯐꯪꯉꯣꯏꯗꯧꯔꯦ꯫ ꯆꯦ, ꯂꯣꯏꯁꯤꯜꯂꯛꯄꯁꯤꯗ ꯍꯥꯏꯕꯗꯤ there are many young boys, there are many young girls who wants to go towards ꯅꯪꯒꯤ ꯆꯦꯒꯤ ꯄꯥꯊꯇꯨꯗ ꯆꯠꯅꯤꯡꯕ ꯃꯤ ꯃꯌꯥꯝ ꯑꯃꯈꯛ ꯂꯩꯔꯤꯕ ꯆꯦ꯫ ꯁꯤꯒꯤ ꯑꯗꯨꯕꯨ ꯀꯗꯥꯏꯗ ꯀꯃꯥꯏꯅ ꯇꯧꯔꯒ ꯆꯠꯀꯗꯣꯏꯅꯣ, ꯑꯗꯒꯤ ꯀꯔꯦꯖꯁꯨ ꯂꯩꯇꯕ ꯍꯥꯏꯕ ꯇꯥꯔꯦ꯫ ꯑꯩꯈꯣꯏꯒꯤ ꯃꯅꯤꯄꯨꯔꯒꯤ ꯗꯣꯛꯇꯔ, ꯏꯟꯖꯤꯅꯤꯌꯔ ꯑꯗꯨꯝ ꯇꯧꯔꯒ ꯂꯩꯕ ꯑꯗꯨꯒꯨꯝꯕ ꯃꯌꯥꯝ ꯑꯃꯈꯛ ꯂꯩ꯫ ꯁꯤꯒꯨꯝꯕ ꯑꯉꯥꯡ ꯃꯌꯥꯝꯁꯤꯗ ꯍꯥꯏꯕ ꯇꯥꯔꯦ, ꯑꯩꯈꯣꯏꯒꯤ ꯃꯥꯒꯤ ꯀ꯭ꯔꯤꯌꯦꯇꯤꯕꯤꯇꯤꯁꯦ ꯑꯦꯛꯁꯄ꯭ꯂꯣꯔ ꯇꯧꯅꯕ, ꯃꯥꯒꯤ ꯇꯦꯂꯦꯟꯁꯦ ꯑꯦꯛꯁꯄ꯭ꯂꯣꯔ ꯇꯧꯅꯕ, as a designer, as a successful creative director of ꯈꯨꯃꯟꯊꯦꯝ ꯀꯣ, ꯆꯦ, ꯑꯩꯈꯣꯏꯒꯤ ꯑꯥꯏꯗꯤꯌꯥ ꯈꯤꯇꯪ ꯍꯥꯏꯕ ꯇꯥꯔꯦ, ꯃꯈꯣꯏꯗ ꯄꯤꯕꯤꯔꯝꯃꯨ, ꯐ꯭ꯂꯦꯝ ꯑꯃꯇꯪ ꯆꯨꯈꯠꯄꯤꯔꯝꯃꯨ ꯍꯥꯏꯖꯒꯦ ꯆꯦ꯫ ꯑꯩ ꯍꯥꯏꯖꯅꯤꯡꯕꯗꯤ, ꯌꯥꯝꯅ ꯀ꯭ꯔꯤꯌꯦꯇꯤꯞ ꯑꯣꯏꯇꯥꯔꯁꯨꯀꯣ, we have to always balance our left and right brain. ꯑꯗꯨꯅ ꯑꯩ ꯌꯦꯛꯄ ꯌꯥꯝ ꯍꯩꯔꯦ, ꯑꯩ ꯗꯤꯖꯥꯏꯅꯤꯡ ꯌꯥꯝ ꯄꯥꯝꯃꯦ ꯍꯥꯏꯔꯒ ꯉꯁꯥꯏ ꯑꯩꯅ ꯍꯥꯏꯖꯈꯤꯕꯗꯣ, ꯍꯥꯟꯅ ꯈꯟꯊꯕꯤꯕ, 10 years down the line ꯀꯃꯥꯏꯅ ꯇꯧꯔꯒ ꯇꯧꯔꯛꯀꯅꯤ꯫ ꯀꯩꯅꯣꯗ, ꯐꯥꯏꯅꯥꯟꯁꯤꯌꯦꯜ ꯑꯦꯁꯤꯁꯇꯦꯟꯁꯀꯤꯗꯤ ꯍꯧꯖꯤꯛꯇꯤ ꯌꯥꯝ ꯂꯩꯔꯦꯀꯣ, ꯒꯚꯔꯟꯃꯦꯟꯠꯀꯤ ꯁ꯭ꯇꯥꯔꯠꯑꯞꯀꯤ ꯂꯩꯔꯤ, ꯑꯗꯒꯤ ꯑꯦꯚꯦꯅ꯭ꯌꯨꯁꯦ ꯊꯤꯕꯨ ꯊꯤꯔꯗꯤ ꯊꯣꯛꯄꯅꯦꯕ ꯌꯥꯝꯅ꯫ ꯑꯗꯨꯅ ꯑꯗꯨꯁꯨ ꯊꯤꯕ ꯍꯨꯝꯕ ꯈꯔ ꯀꯟꯕꯤꯌꯨꯅ ꯍꯥꯏꯖꯅꯤꯡꯉꯤꯀꯣ꯫ ꯃꯣꯏꯅ if they are passionate about it, if they are very clear about their journey, ꯑꯗꯨꯗꯤ there will always be a way. ꯑꯗꯨꯅ ꯍꯧꯖꯤꯛꯇꯤ ꯌꯥꯝ ꯐꯔꯤꯁꯦ ꯏꯟꯇꯔꯅꯦꯠꯀꯤ ꯀꯩꯅꯣꯁꯤꯁꯨ, all the informations are on our fingertips. ꯑꯗꯨꯅ ꯑꯦꯅꯤꯊꯤꯡ ꯄꯥꯝꯕ ꯀꯥꯟꯗ ꯒꯨꯒꯜ ꯇꯧꯕ, ꯑꯗꯨꯒ ꯀꯩꯀꯩ ꯏꯟꯐꯣꯔꯃꯦꯁꯟ ꯊꯣꯛꯂꯛꯀꯦ ꯌꯦꯡꯕ, ꯑꯗꯨꯒ ꯑꯩꯈꯣꯏꯒꯤ ꯍꯦꯜꯞ ꯁꯤꯛ ꯇꯧꯕꯁꯦ ꯈꯔ ꯋꯥꯠꯂꯦ꯫ ꯑꯩꯈꯣꯏꯒꯤ ꯃꯅꯤꯄꯨꯔ ꯃꯩꯇꯩꯒꯤ ꯑꯣꯏꯅꯀꯣ꯫ ꯑꯅꯗꯔ ꯏꯀꯥꯏꯗꯕ ꯍꯦꯜꯞ ꯁꯤꯛ ꯇꯧꯕ ꯀꯥꯟꯗ, ꯍꯥꯏꯕꯗꯤ ꯐꯣꯟ ꯇꯧꯔꯒ ꯁꯤꯁꯤ ꯀꯃꯥꯏꯅ ꯇꯧꯕꯅꯣ ꯐꯥꯏꯟ ꯑꯥꯎꯠ ꯇꯧꯕ, ꯃꯦꯜ ꯊꯥꯕ, ꯑꯗꯨꯒꯨꯝꯕ ꯈꯔ ꯀꯟꯁꯤꯁꯇꯦꯟꯠꯂꯤ ꯇꯧꯕ ꯑꯃ ꯆꯪꯉꯦ꯫ ꯑꯗꯨꯒ ꯃꯥ ꯄꯦꯁꯅꯦꯠ ꯑꯣꯏꯇꯥꯔꯗꯤ, there's very less things in this world that can stop you. So you have to keep your passion alive. You have to be consistent. ꯀꯟꯁꯤꯁꯇꯦꯟꯁꯤꯁꯦ ꯀꯤꯅꯦꯕ꯫ ꯑꯩꯅ 2014ꯗꯒꯤ ꯍꯧꯖꯤꯛꯐꯥꯎ ꯇꯧꯔꯛꯄꯁꯦ ꯑꯣꯜꯃꯣꯁ 10 ꯌꯔꯁ ꯐꯥꯔꯕꯅꯦ꯫ ꯑꯗꯨꯝ ꯁꯤ ꯅꯠꯇꯦꯕ, ꯁꯤ ꯔꯣꯂꯔ ꯀꯣꯁꯇꯔ ꯔꯥꯏꯗꯅꯦꯕ꯫ ꯁꯣ ꯁꯦꯌꯤꯡ ꯑꯃ ꯂꯩꯕꯅꯦ, life is like a lift, your professional life. ꯂꯤꯐꯁꯦ ꯃꯈꯥ ꯀꯨꯝꯈꯤꯑꯅ ꯐ꯭ꯂꯣꯔꯗ ꯀꯨꯝꯊꯍꯧꯕ ꯅꯠꯇꯕ, you have to wait for it to come up. ꯑꯗꯨꯅ ꯑꯈꯥꯡ ꯀꯟꯕ ꯑꯃꯁꯨ ꯆꯪꯉꯦꯅ ꯍꯥꯏꯇꯥꯔꯦ꯫ ꯑꯗꯨꯅ ꯁꯛꯁꯦꯁꯐꯨꯜꯗꯤ ꯑꯣꯏꯅꯤ, whatever, if you have set your mind to it, you can succeed, but consistency is the key. And ꯍꯨꯝꯕ ꯊꯤꯕ ꯑꯃꯁꯨ ꯌꯥꯝ ꯀꯟꯕ ꯑꯃ ꯆꯪꯉꯦ꯫ ꯏꯟꯐꯣꯔꯃꯦꯁꯟꯁꯦ, it's all out there. ꯅꯪꯅ ꯍꯪꯕ, you have to reach out, and that's the beauty of the world today. That's the, ꯀꯩ ꯍꯥꯏꯅꯤ, ꯏꯖꯤ ꯑꯣꯏꯔꯦꯕ ꯍꯧꯖꯤꯛꯇꯤ, ꯑꯩꯈꯣꯏ ꯍꯧꯔꯛꯄꯗꯒꯤꯗꯤ꯫ ꯌꯥꯝ ꯅꯨꯡꯉꯥꯏꯖꯩ꯫ ꯆꯦꯒꯤ ꯁꯤꯒꯤ ꯏꯟꯐꯣꯔꯃꯦꯁꯟꯁꯤꯁꯨ ꯑꯩꯈꯣꯏꯒꯤ ꯁꯣꯁꯤꯒꯤ ꯊ꯭ꯔꯨꯗꯒꯤ ꯍꯥꯏꯕ ꯇꯥꯔꯦ, ꯃꯤꯌꯥꯝꯁꯨ ꯂꯣꯏꯅꯃꯛ ꯌꯧꯍꯟꯕ ꯉꯝꯖꯒꯦ꯫ ꯑꯃꯁꯨꯡ ꯆꯦ, ꯑꯩꯈꯣꯏꯒꯤ ꯏꯝꯄꯦꯛ ꯇꯤꯚꯤꯒꯤ ꯃꯥꯏꯀꯩꯗꯒꯤꯁꯨ ꯍꯥꯏꯕ ꯇꯥꯔꯦ, ꯆꯦ ꯔꯤꯆꯥꯅꯥ ꯑꯗꯒꯤ ꯈꯨꯃꯟꯊꯦꯝ ꯋꯥꯔꯤ ꯄꯨꯟꯅ ꯁꯨꯞꯆꯟꯖꯔꯀꯥꯟꯗ ꯍꯥꯏꯕ ꯇꯥꯔꯦ, ꯆꯦ ꯔꯤꯆꯥꯅꯥꯕꯨ ꯏꯃꯦꯟꯁ ꯁꯛꯁꯦꯁ ꯑꯣꯏꯕꯤꯔꯛꯑꯣ, ꯃꯅꯤꯄꯨꯔ ꯐꯖꯅ ꯁꯔꯚ ꯇꯧꯕꯤꯔꯛꯑꯣ ꯍꯥꯏꯕꯁꯦ ꯏꯝꯄꯦꯛ ꯇꯤꯚꯤꯒꯤ ꯃꯥꯏꯀꯩꯗꯒꯤ ꯊꯝꯖꯔꯤ꯫ Thank you. Thank you for your time. Thank you, ꯆꯦ ꯔꯤꯆꯥꯅꯥ꯫ ꯃꯁꯤꯅꯤ ꯉꯁꯤꯒꯤ ꯈꯪꯃꯤꯟꯅꯁꯤ ꯃꯅꯤꯄꯨꯔꯒꯤ ꯊꯧꯔꯝ꯫ ꯃꯊꯪꯒꯤ ꯑꯦꯄꯤꯁꯣꯗꯇ ꯑꯅꯧꯕ ꯄꯔꯁꯅꯦꯂꯤꯇꯤ ꯑꯃ ꯄꯨꯖꯗꯨꯅ ꯃꯤꯌꯥꯝꯒꯤꯗꯃꯛꯇ ꯍꯟꯖꯔꯛꯀꯦ꯫ ꯏꯝꯄꯦꯛ ꯇꯤꯚꯤꯕꯨ ꯃꯤꯠꯌꯦꯡ ꯇꯥꯗꯨꯅ ꯂꯩꯕꯤꯌꯨ꯫